ꯇꯥꯔꯤꯕ꯭ꯔꯣ, ꯎꯔꯤꯕ꯭ꯔꯣ? ꯇꯥꯏ꯫ ꯕ꯭ꯂꯨꯇꯨꯠꯁꯨ ꯁꯝꯅ꯫ ꯑꯣꯖꯥ ꯏꯁꯥꯛꯀꯤꯁꯤ ꯐꯩꯗꯣꯛꯈ꯭ꯔꯦ ꯑꯃꯨꯛꯀ꯫ ꯑꯁ, ꯃꯣꯏ ꯐꯣꯟ ꯑꯃ ꯂꯥꯛꯑꯝꯃꯦ, ꯑꯗꯩ ꯑꯃꯨꯛ ꯇꯧꯔꯁꯤ ꯇꯧꯔꯁꯤ꯫ ꯆꯦꯠꯇ ꯃꯌꯥꯝ ꯑꯝꯇ ꯉꯥꯏꯈꯣ ꯍꯥꯏꯕꯤꯌꯨ꯫ ꯑꯣꯖꯥꯒꯤ ꯐꯣꯟꯗꯒꯤ ꯁꯦꯝꯕꯤꯌꯣ, ꯐꯣꯟꯗ꯫ ꯏꯁꯥꯛꯀꯤꯗꯣ ꯐꯣꯟꯗꯒꯤ ꯁꯦꯝꯕꯤꯌꯣꯕ, ꯌꯥꯕꯅꯦꯕ꯫ ꯐꯣꯟꯗ ꯍꯜꯂ ꯁꯦꯝꯃꯣꯕ꯫ ꯕꯦꯔꯥꯅꯤꯗ ꯇꯧꯔꯤꯁꯦ꯫ ꯐꯣꯟꯗꯒꯤ ꯁꯦꯝꯕꯤꯌꯣ꯫ ꯐꯣꯟꯗꯒꯤ ꯁꯦꯝꯕ ꯌꯥꯕꯅꯦꯕ ꯑꯗꯨꯝ꯫ ꯌꯥꯕ ꯃꯥꯜꯂꯦ ꯑꯩꯗꯤ꯫ ꯐꯣꯟꯗꯒꯤ ꯁꯦꯝꯕꯤꯌꯣ꯫ ꯁ꯭ꯀ꯭ꯔꯤꯟ ꯔꯣꯇꯦꯠꯇ꯫ ꯑꯣ, ꯁꯦꯝꯒꯦ, ꯁꯦꯝꯒꯦ꯫ ꯔꯣꯇꯦꯠꯇ꯫ ꯌꯥꯔꯦ, ꯌꯥꯔꯦ꯫ ꯇꯥꯔꯦ, ꯐꯖꯅ ꯇꯥꯔꯦ꯫ ꯔꯣꯇꯦꯠ꯫ ꯌꯥꯔꯦ, ꯆꯨꯝꯃꯦ, ꯌꯥꯔꯦ꯫ ꯑꯗꯨꯗꯤ ꯃꯦꯁꯦꯖꯇ ꯃꯌꯥꯝ ꯆꯦꯠꯇ ꯍꯧꯔꯁꯤ ꯍꯥꯏꯕ ꯑꯃ ꯍꯥꯏꯐꯦꯠ, ꯑꯇꯩꯅ ꯍꯥꯏꯔꯦ꯫ ꯑꯪꯀꯜ ꯔꯦꯗꯤ ꯂꯩꯕꯤꯔꯣ꯫ ꯈꯣꯟꯖꯦꯜꯁꯤ ꯇꯥꯗꯕ, ꯑꯩꯒꯤꯁꯤ ꯇꯥꯕ꯭ꯔꯣ? ꯇꯥꯏ, ꯇꯥꯏ꯫ ꯃꯌꯥꯝ ꯀꯟꯅ ꯇꯥꯏ, ꯑꯪꯀꯜꯒꯤꯗꯣ ꯌꯥꯝ ꯀꯟꯅ ꯇꯥꯔꯦ꯫ ꯂꯥꯏꯚ ꯍꯧꯈ꯭ꯔꯦ꯫ ꯃꯤꯅꯤꯠ 2ꯃꯨꯛ ꯁꯨꯖꯜꯂꯛꯑꯦ, ꯃꯤꯅꯤꯠ 2ꯃꯨꯛ ꯁꯨꯖꯜꯂꯛꯑꯦ꯫ ꯃꯔꯛꯇ ꯑꯗꯨꯝ ꯇꯥꯔꯅꯤ꯫ Let's start, let's continue. ꯃꯔꯛꯇ ꯑꯗꯨꯝ ꯇꯥꯅꯦꯕ꯫ ꯌꯥꯝ ꯅꯨꯡꯉꯥꯏꯖꯩ꯫ ꯑꯩꯈꯣꯏ ꯉꯁꯤ ꯏꯁꯂꯥꯃꯤꯛ ꯔꯤꯁꯔꯁ ꯏꯟꯁꯇꯤꯇ꯭ꯌꯨꯠ ꯃꯅꯤꯄꯨꯔ, IRI ꯃꯅꯤꯄꯨꯔꯅ ꯄꯨꯗꯨꯅ ꯂꯥꯛꯆꯔꯤꯕ ꯑꯁꯩꯕꯒꯤ ꯈꯣꯟꯖꯦꯜ ꯍꯥꯏꯗꯨꯅ ꯃꯤꯡꯊꯣꯟꯖꯕ ꯄꯔꯤꯡ ꯅꯥꯏꯅ ꯆꯠꯊꯖꯒꯗꯕ ꯁꯩꯔꯦꯡ ꯄꯥꯊꯣꯛꯄ ꯑꯃꯗꯤ ꯅꯩꯅꯕꯒꯤ ꯊꯧꯔꯝ ꯄꯔꯦꯡ ꯍꯥꯏꯖꯕ ꯇꯥꯏ꯫ ꯃꯁꯤ ꯑꯩꯈꯣꯏ ꯑꯍꯥꯟꯕ ꯑꯣꯏꯅ ꯄꯨꯗꯨꯅ ꯃꯌꯥꯝꯒꯤ ꯃꯐꯝꯗ ꯂꯥꯛꯆꯔꯤ꯫ ꯑꯍꯥꯟꯕꯗ ꯑꯩꯈꯣꯏ ꯃꯤꯠꯌꯦꯡ ꯇꯥꯕꯤꯔꯤꯕ ꯄꯨꯝꯅꯃꯛ, ꯑꯩꯈꯣꯏꯒꯤ IRI ꯃꯅꯤꯄꯨꯔꯕꯨ ꯂꯥꯏꯚꯇ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯁꯂꯥꯝ ꯇꯧꯖꯔꯤ, ꯂꯣꯏꯅꯅ ꯇꯔꯥꯝꯅ ꯑꯣꯛꯆꯔꯤ꯫ ꯉꯁꯤ ꯑꯍꯥꯟꯕꯗ ꯑꯩꯈꯣꯏꯅ ꯃꯤꯠꯌꯦꯡ ꯇꯥꯕꯤꯔꯤꯕ ꯄꯨꯝꯅꯃꯛꯄꯨ ꯑꯃꯗꯤ ꯂꯦꯡꯁꯤꯟꯕꯤꯔꯤꯕ ꯀꯕꯤꯁꯤꯡ ꯄꯨꯝꯅꯃꯛꯄꯨ ꯑꯩꯈꯣꯏ ꯇꯔꯥꯝꯅ ꯑꯣꯛꯆꯕꯒ ꯂꯣꯏꯅꯅ ꯑꯩ ꯏꯟꯇ꯭ꯔꯣꯗꯛꯁꯟ ꯇꯧꯖꯗ꯭ꯔꯤꯉꯩꯗ ꯑꯍꯥꯟꯕꯗ ꯑꯩꯈꯣꯏ ꯑꯁꯤꯒꯨꯝꯕ ꯉꯁꯤꯒꯤ ꯑꯁꯩꯕꯒꯤ ꯈꯣꯟꯖꯦꯜ ꯍꯥꯏꯅ ꯃꯃꯤꯡ ꯊꯣꯟꯕ ꯊꯧꯔꯝ ꯄꯔꯦꯡ ꯑꯁꯤ ꯀꯔꯤꯒꯤꯗꯃꯛꯇ IRIꯅ ꯆꯠꯊꯖꯅꯕ ꯑꯩꯈꯣꯏ ꯐꯤꯔꯦꯞ ꯂꯧꯖꯗꯨꯅ ꯆꯠꯊꯕ ꯍꯧꯔꯛꯂꯤꯕꯅꯣ ꯍꯥꯏꯕꯒꯤ ꯃꯇꯥꯡꯗ ꯈꯖꯤꯛꯇꯪ ꯑꯍꯥꯟꯕ ꯑꯣꯏꯕꯅꯤꯅ ꯊꯝꯖꯒꯦ꯫ ꯑꯩꯈꯣꯏꯅ ꯄꯨꯗꯨꯅ ꯂꯥꯛꯆꯔꯤꯕꯁꯤ ꯁꯩꯔꯦꯡ ꯄꯥꯊꯣꯛꯄ ꯑꯃꯗꯤ ꯅꯩꯅꯕ ꯍꯥꯏꯕꯅꯤ꯫ ꯑꯩꯈꯣꯏ ꯆꯨꯝꯅ ꯁꯩꯔꯦꯡ ꯄꯥꯊꯣꯛꯑꯒ ꯂꯣꯏꯁꯤꯟꯕ ꯅꯠꯇꯕ꯫ ꯑꯗꯨꯅ ꯃꯁꯤ ꯀꯔꯤꯒꯤꯗꯃꯛꯇ ꯑꯩꯈꯣꯏꯅ ꯄꯨꯗꯨꯅ ꯂꯥꯛꯆꯕꯅꯣ ꯍꯥꯏꯔꯒꯗꯤ, ꯑꯩꯈꯣꯏ ꯄꯨꯝꯅꯃꯛꯅ ꯈꯪꯉꯤ ꯃꯗꯨꯗꯤ ꯁꯩꯔꯦꯡ ꯍꯥꯏꯕꯁꯤ ꯏꯆꯝ ꯆꯝꯕ ꯄꯣꯠꯁꯛ ꯑꯃ ꯅꯠꯇꯦ꯫ ꯃꯁꯤꯅ ꯌꯥꯝꯅ ꯉꯜꯂꯤꯉꯩ ꯃꯇꯝꯗꯒꯤ ꯍꯧꯅ ꯑꯩꯈꯣꯏ ꯃꯤꯑꯣꯏꯕ ꯃꯔꯛꯇ, ꯃꯤꯑꯣꯏꯕꯁꯤꯡꯒꯤ ꯑꯩꯈꯣꯏꯒꯤ ꯏꯍꯨꯜ ꯀꯌꯥ, ꯏꯃꯣꯁꯟ ꯀꯌꯥ ꯑꯃ ꯐꯣꯡꯗꯣꯛꯄꯇ ꯅꯠꯇꯅ, ꯃꯁꯤꯅ ꯋꯥꯍꯩꯒꯤ ꯍꯩꯁꯤꯡꯕ ꯀꯌꯥꯁꯦ ꯁꯤꯖꯤꯟꯅꯔꯦ ꯍꯥꯏꯔꯒ ꯃꯤꯌꯥꯝꯗ ꯀꯞꯍꯟꯕ, ꯅꯣꯛꯍꯟꯕ, ꯑꯗꯒꯤ ꯄꯨꯛꯅꯤꯡ ꯊꯧꯒꯠꯄ, ꯑꯩꯈꯣꯏ ꯏꯁꯥꯁꯦ ꯁꯣꯏꯔ ꯃꯥꯜꯂꯦ ꯈꯜꯍꯟꯕ, ꯁꯃꯥꯖꯗ ꯂꯩꯔꯤꯕ ꯑꯃꯣꯠꯄ ꯀꯌꯥ ꯑꯃ ꯆꯨꯝꯊꯣꯛꯅꯅꯕꯒꯤ ꯑꯗꯨꯒꯨꯝꯕ ꯃꯧꯀꯥ ꯄꯤꯕ ꯃꯤꯌꯥꯝꯗ, ꯁꯨꯃꯥꯏꯅ ꯇꯧꯗꯅ ꯁꯛꯇꯤ ꯂꯩꯕꯁꯤꯡ ꯑꯃꯗꯤ ꯌꯥꯝꯅ ꯑꯉꯝꯕꯁꯤꯡ, ꯃꯈꯣꯏꯗ ꯄꯔꯥ ꯑꯣꯏꯕ ꯌꯥꯕ ꯃꯦꯁꯦꯖ ꯀꯌꯥ ꯑꯃ ꯄꯤꯕ, ꯑꯁꯤꯒꯨꯝꯕ ꯀꯌꯥ ꯑꯁꯦ ꯑꯩꯈꯣꯏ ꯁꯩꯔꯦꯡꯁꯤꯅ ꯃꯇꯝ ꯃꯇꯝꯒꯤ ꯃꯇꯨꯡ ꯏꯟꯅ ꯃꯩꯍꯧꯔꯣꯜꯗꯒꯤ ꯍꯧꯅ ꯑꯗꯨꯃꯛ ꯇꯧꯗꯨꯅ ꯂꯥꯛꯄꯅꯤ꯫ ꯑꯗꯨꯅ ꯃꯁꯤꯒꯤ ꯁꯩꯔꯦꯡꯅ ꯁꯃꯥꯖꯗ ꯄꯤꯔꯤꯕ ꯃꯥꯒꯤ ꯂꯤꯇꯔꯦꯆꯔꯒꯤ ꯑꯣꯏꯕ ꯏꯝꯄꯣꯔꯇꯦꯟꯁ, ꯃꯔꯨ ꯑꯣꯏꯕꯗꯨ ꯈꯛꯇ ꯅꯠꯇꯅ, ꯁꯩꯔꯦꯡꯅ ꯃꯌꯥꯝꯗ ꯄꯤꯔꯤꯕ, ꯁꯣꯁꯥꯏꯇꯤꯗ ꯄꯤꯔꯤꯕ ꯌꯥꯝꯅ ꯀꯥꯟꯅꯈ꯭ꯔꯕ ꯁꯔꯨꯛ ꯀꯌꯥ ꯑꯁꯦ, ꯃꯁꯤ ꯑꯩꯈꯣꯏꯅ ꯌꯥꯝꯅ ꯃꯔꯨ ꯑꯣꯏꯅ ꯂꯨꯝꯅ ꯂꯧꯖꯕꯒ ꯂꯣꯏꯅꯅ, ꯃꯁꯤ ꯍꯤꯡꯒꯠꯍꯟꯗꯕ ꯌꯥꯗꯦ꯫ ꯃꯁꯤꯒꯤ ꯁꯩꯔꯦꯡꯁꯤꯡꯁꯦ ꯅꯩꯅꯔꯒ ꯃꯌꯥꯝꯗ ꯃꯦꯁꯦꯖꯁꯤ ꯍꯧꯖꯤꯛꯀꯤ ꯃꯇꯝꯁꯤꯗꯅ ꯑꯃꯨꯛꯀ ꯍꯦꯟꯅ ꯍꯥꯟꯅꯗꯒꯤꯗꯤ ꯄꯤꯕꯒꯤ ꯇꯉꯥꯏꯐꯗꯕꯗꯨ ꯂꯩ ꯍꯥꯏꯕꯅꯆꯤꯡꯕ ꯋꯥꯈꯜꯂꯣꯟꯁꯤꯡ ꯑꯁꯤꯗ ꯂꯥꯛꯆꯔꯒ ꯑꯩꯈꯣꯏꯅ ꯄꯨꯗꯨꯅ ꯂꯥꯛꯆꯕꯅꯤ꯫ ꯑꯗꯨꯕꯨ ꯂꯨꯔꯤꯕꯗꯤ ꯍꯧꯖꯤꯛꯀꯤ ꯃꯇꯝꯁꯤꯗ ꯑꯩꯈꯣꯏꯅ ꯁꯩꯔꯦꯡ ꯅꯩꯅꯖꯒꯗꯧꯔꯤꯕ, ꯍꯥꯏꯕꯗꯤ ꯁꯩꯔꯦꯡ ꯄꯥꯗꯧꯔꯤꯕ ꯑꯃꯗꯤ ꯅꯩꯅꯖꯒꯗꯧꯔꯤꯕ ꯃꯤꯔꯣꯜ ꯍꯥꯏꯕ ꯇꯥꯏ, ꯃꯇꯝ ꯍꯥꯏꯕ ꯇꯥꯏ, ꯃꯁꯤꯒꯤ ꯃꯇꯝ ꯑꯁꯤꯗꯗꯤ ꯑꯩꯈꯣꯏꯅ ꯎꯕ ꯐꯪꯉꯤꯕꯗꯤ ꯀꯔꯤꯅꯣ ꯍꯥꯏꯕ ꯃꯇꯝꯗ, ꯏꯕ ꯄꯥꯕꯒꯤ ꯂꯝꯁꯦ, ꯏꯕ ꯅꯠꯇ꯭ꯔꯒ ꯄꯥꯕ ꯅꯠꯇ꯭ꯔꯒ ꯂꯤꯇꯔꯦꯆꯔꯒꯤ ꯑꯣꯏꯕ ꯋꯥꯔꯛꯁꯤꯡ ꯑꯁꯤ ꯅꯩꯅꯕꯁꯤꯗ ꯌꯥꯝꯅ ꯈꯝ ꯊꯦꯡꯅ ꯁꯣꯠꯊꯈꯤꯕ ꯇꯥꯟꯖꯥ ꯑꯃ, ꯅꯍꯥꯔꯣꯜ ꯏꯟꯈꯠꯂꯛꯂꯤꯕ ꯃꯇꯝꯁꯤꯒꯤ ꯃꯣꯗꯔꯟ ꯌꯨꯠꯁꯤꯡ ꯍꯥꯏꯖꯕ ꯇꯥꯏ, ꯃꯁꯤꯗ ꯁꯩꯔꯦꯡ ꯑꯃꯗꯤ ꯋꯥꯔꯦꯡ ꯅꯩꯅꯕꯒꯤ ꯆꯥꯡꯁꯤ ꯌꯥꯝ ꯍꯟꯊꯈꯤꯕ, ꯄꯥꯕ, ꯁꯝꯅ ꯍꯥꯏꯔꯕꯗ ꯔꯤꯗꯤꯡ ꯍꯦꯕꯤꯠꯁꯤ ꯌꯥꯝ ꯍꯟꯊꯈꯤꯕ꯫ ꯑꯗꯨꯅ ꯂꯥꯏꯔꯤꯛ ꯄꯥꯕꯁꯤ ꯁꯩꯔꯦꯡ ꯈꯛꯇꯪ ꯅꯠꯇ꯭ꯔꯒꯁꯨ ꯆꯨꯝꯅ ꯂꯥꯏꯔꯤꯛ ꯄꯥꯕ ꯈꯣꯠꯄꯒꯤ ꯍꯩꯅꯕꯤꯁꯤꯗ ꯌꯥꯝꯅ ꯍꯟꯊꯈꯤꯕꯁꯤꯅ ꯃꯔꯝ ꯑꯣꯏꯔꯒ ꯃꯁꯤꯅ ꯏꯃꯥ ꯂꯣꯟꯒꯤ ꯐꯖꯕ ꯁꯤ ꯑꯩꯈꯣꯏ ꯈꯪꯂꯛꯇꯕ, ꯃꯥꯡꯁꯤꯜꯂꯛꯄ꯫ ꯃꯁꯤꯗ ꯅꯠꯇꯅ ꯑꯩꯈꯣꯏ ꯋꯥꯍꯩ ꯋꯥꯇꯥ ꯕꯦꯕꯥꯔꯗ, ꯊꯛꯁꯤ ꯈꯥꯁꯤꯗ, ꯂꯝꯆꯠ ꯁꯥꯖꯠ ꯐꯥꯎꯕꯗ ꯃꯥꯡꯊꯔꯛꯄ ꯀꯌꯥ ꯑꯃ ꯑꯩꯈꯣꯏ ꯉꯁꯤ ꯑꯩꯈꯣꯏꯒꯤ ꯃꯅꯤꯄꯨꯔ, ꯃꯔꯨꯑꯣꯏꯅ ꯃꯅꯤꯄꯨꯔꯒꯤ ꯀꯣꯟꯇꯦꯛꯁꯇ ꯍꯥꯏꯖꯕ ꯇꯥꯏ, ꯑꯁꯤꯗ ꯑꯩꯈꯣꯏꯅ ꯎꯕ ꯐꯪꯉꯦ꯫ ꯍꯥꯏꯕꯗꯤ ꯑꯩꯈꯣꯏꯒꯤ ꯁꯩꯔꯦꯡ ꯋꯥꯔꯦꯡ ꯈꯛꯀꯤ ꯋꯥ ꯅꯠꯇꯅ ꯋꯥꯍꯩ ꯋꯥꯇꯥꯁꯤ ꯌꯥꯝ ꯐꯖꯕꯁꯤꯡꯁꯦ ꯑꯩꯈꯣꯏ ꯈꯪꯗꯕ, ꯍꯩꯇꯕ ꯅꯠꯇ꯭ꯔꯒ ꯅꯩꯅꯔꯨꯗꯕ, ꯃꯁꯤꯅ ꯃꯔꯝ ꯑꯣꯏꯔꯒ ꯀꯔꯝꯕ ꯃꯇꯝꯗ ꯀꯔꯝꯕ ꯃꯐꯝꯗ ꯐꯖꯕ ꯋꯥꯍꯩꯁꯤꯡ ꯁꯤꯖꯤꯟꯅꯒꯗꯒꯦ, ꯀꯃꯥꯏꯅ ꯇꯧꯅ ꯑꯩꯈꯣꯏꯁꯤ ꯕꯦꯕꯥꯔꯁꯤ ꯇꯧꯒꯗꯒꯦ ꯍꯥꯏꯕꯅꯆꯤꯡꯕ ꯃꯌꯥꯝ ꯑꯃ ꯑꯩꯈꯣꯏ ꯈꯪꯂꯛꯇꯕꯁꯨ ꯌꯥꯝꯅ ꯌꯥꯎꯏ꯫ ꯃꯁꯤꯁꯨ ꯌꯥꯝꯅ ꯅꯨꯡꯉꯥꯏꯖꯗꯕ ꯑꯃꯗꯤ ꯃꯁꯤ ꯑꯩꯈꯣꯏꯒꯤ ꯑꯦꯗ꯭ꯔꯦꯁ ꯇꯧꯗꯕ ꯌꯥꯗꯕ ꯏꯁꯨ ꯑꯃꯅꯤ ꯍꯥꯏꯅ ꯑꯩꯈꯣꯏꯅ ꯈꯟꯖꯩ꯫ ꯑꯁꯨꯝꯅ ꯂꯣꯜ ꯑꯃꯁꯦ ꯅꯩꯅꯕ ꯃꯇꯝꯗ ꯅꯩꯅꯕꯁꯤ ꯁꯨꯝ ꯍꯟꯊꯈ꯭ꯔꯒꯗꯤ ꯃꯥꯒꯤ ꯏꯝꯄꯣꯔꯇꯦꯟꯁ ꯃꯥꯡꯂꯛꯇꯅ ꯂꯣꯜꯗꯣ ꯃꯨꯠꯈꯤꯕ ꯐꯥꯎꯕ ꯌꯥꯎꯏ, ꯅꯠꯇ꯭ꯔꯒ ꯑꯩꯈꯣꯏꯒꯤ ꯍꯥꯟꯅꯗꯒꯤ ꯃꯊꯛ ꯊꯣꯡꯉꯒ ꯂꯩꯔꯤꯕ ꯏꯟꯇꯔꯅꯦꯁꯅꯦꯜ ꯑꯣꯏꯔꯕ ꯂꯣꯜꯁꯤꯡ ꯅꯠꯇ꯭ꯔꯒ ꯅꯦꯁꯅꯦꯜ ꯑꯣꯏꯔꯕ ꯂꯣꯜꯁꯤꯡꯁꯤꯅ ꯔꯤꯖꯅꯦꯜ ꯂꯦꯡꯒ꯭ꯋꯦꯖ ꯃꯌꯥꯝꯁꯤ ꯃꯁꯤ ꯅꯝꯁꯤꯟꯈꯤꯕ, ꯑꯗꯨꯒ ꯑꯩꯈꯣꯏꯒꯤ ꯃꯨꯠꯍꯟꯈꯤꯕꯁꯨ ꯑꯗꯨꯃꯛ ꯌꯥꯎꯗꯕ ꯅꯠꯇꯦ꯫ ꯑꯁꯤꯅ ꯑꯩꯈꯣꯏꯅ ꯁꯩꯔꯦꯡ ꯋꯥꯔꯦꯡꯁꯤ ꯆꯨꯝꯅ ꯄꯥꯕ, ꯑꯩ ꯁꯩꯔꯦꯡ ꯑꯃ ꯄꯥꯔꯦ, ꯋꯥꯔꯦꯡ ꯑꯃ ꯏꯔꯦ, ꯄꯥꯔꯦ ꯍꯥꯏꯗꯅ ꯐꯣꯡꯈꯤꯕꯗꯨ ꯅꯠꯇꯅ, ꯊꯑꯣꯏꯈꯩ ꯅꯩꯅꯕ ꯑꯃ ꯇꯉꯥꯏ ꯐꯗ꯭ꯔꯦ ꯍꯥꯏꯕ ꯋꯥꯐꯝꯁꯤ ꯑꯩꯈꯣꯏꯅ ꯐꯤꯜ ꯇꯧꯕ ꯍꯧꯖꯔꯛꯄꯗꯨꯅꯤ꯫ IRI ꯃꯅꯤꯄꯨꯔꯅ ꯉꯁꯤ ꯑꯍꯥꯟꯕ ꯑꯣꯏꯅ ꯑꯩꯈꯣꯏꯅ ꯆꯠꯊꯔꯛꯏꯕ ꯑꯁꯩꯕꯒꯤ ꯈꯣꯟꯖꯦꯜ ꯍꯥꯏꯅ ꯊꯑꯣꯏꯅ ꯄꯨꯊꯣꯔꯛꯏꯕꯁꯦ, ꯃꯁꯤꯗ ꯑꯩꯈꯣꯏꯅ ꯀꯔꯝ ꯀꯔꯝꯕ ꯋꯥꯈꯜꯂꯣꯟꯁꯤꯡꯗ ꯑꯩꯈꯣꯏꯅ ꯃꯁꯤ ꯇꯧꯗꯕ ꯌꯥꯗꯦ ꯍꯥꯏꯅ ꯈꯟꯖꯔꯛꯄꯅꯣ ꯍꯥꯏꯕꯗꯨꯅꯤ ꯃꯌꯥꯝꯗ ꯑꯩꯅ ꯑꯍꯥꯟꯕꯗ ꯁꯝꯂꯞꯅ ꯊꯝꯖꯕꯁꯤ꯫ ꯑꯗꯣ ꯌꯥꯝꯅ ꯅꯨꯡꯉꯥꯏꯖꯩ ꯉꯁꯤꯒꯤ ꯑꯍꯧꯕ ꯑꯃꯗꯤ ꯏꯍꯥꯟ ꯍꯥꯟꯕ ꯂꯥꯏꯚ ꯁꯦꯁꯟ ꯍꯥꯏꯖꯕ ꯇꯥꯏ꯫ ꯉꯁꯤꯒꯤ ꯑꯁꯩꯕꯒꯤ ꯈꯣꯟꯖꯦꯜꯁꯤꯗꯩꯗ ꯂꯦꯡꯁꯤꯟꯕꯤꯅꯅꯕꯒꯤꯗꯃꯛꯇ ꯑꯩꯈꯣꯏꯅ ꯍꯥꯏꯖꯔꯨꯕꯗ ꯌꯥꯕꯤꯔꯛꯇꯅ, ꯍꯔꯥꯎ ꯍꯔꯥꯎ ꯌꯥꯕꯤꯔꯛꯇꯅ ꯃꯥꯡꯗ ꯂꯦꯡꯁꯤꯟꯕꯤꯔꯤꯕ ꯏꯀꯥꯏ ꯈꯨꯝꯅꯖꯔꯤꯕꯁꯤꯡ, ꯑꯩ ꯀꯕꯤꯁꯤꯡꯁꯤ ꯑꯍꯥꯟꯕꯃꯛꯇꯗ ꯑꯩ ꯃꯌꯥꯝꯗ ꯁꯛ ꯇꯥꯛꯆꯒꯦ꯫ ꯑꯍꯥꯟꯕꯗ ꯑꯩꯈꯣꯏ ꯂꯦꯡꯁꯤꯟꯕꯤꯔꯤꯕ ꯑꯁꯤ ꯑꯩꯒꯤ ꯑꯪꯀꯜ ꯍꯥꯏꯖꯕ ꯇꯥꯏ, ꯑꯕꯗꯨꯜ ꯔꯖꯥꯛ MM, ꯑꯩꯈꯣꯏ ꯊꯧꯕꯥꯜ ꯃꯣꯏꯖꯤꯡꯗꯒꯤꯅꯤ꯫ ꯇꯁꯦꯡꯕꯗꯤ ꯑꯩꯈꯣꯏ ꯏꯁꯥ ꯏꯁꯥꯗ ꯑꯗꯨꯃꯛ ꯏꯟꯇ꯭ꯔꯣꯗꯛꯁꯟꯁꯤ ꯇꯧꯍꯟꯕ ꯌꯥꯕꯅꯤ, ꯑꯗꯨꯕꯨ ꯑꯍꯥꯟꯕꯅꯤꯅ ꯑꯩꯈꯣꯏꯅ ꯑꯩꯈꯣꯏꯒꯤ ꯀꯕꯤꯁꯤꯡ ꯍꯥꯏꯖꯕ ꯇꯥꯏ, ꯏꯀꯥꯏ ꯈꯨꯝꯅꯖꯔꯕꯁꯤꯡꯁꯤ ꯑꯩ ꯃꯌꯥꯝꯗ ꯁꯛ ꯇꯥꯛꯆꯕꯅꯤ꯫ ꯑꯩꯈꯣꯏꯒꯤ ꯑꯣꯖꯥ ꯑꯕꯗꯨꯜ ꯔꯖꯥꯛ MM, ꯊꯧꯕꯥꯜ ꯃꯣꯏꯖꯤꯡꯗꯒꯤ, ꯑꯩꯈꯣꯏꯒꯤ United Manipuri Muslim Cultural and Literary Committeeꯒꯤ ꯑꯩꯈꯣꯏꯒꯤ ꯐꯥꯎꯟꯗꯔ ꯑꯣꯏꯕ ꯑꯃꯗꯤ ꯃꯁꯤꯒꯤꯗꯃꯛꯇ ꯌꯥꯝ ꯋꯥꯕꯤꯕ ꯑꯦꯛꯖꯤꯀ꯭ꯌꯨꯇꯤꯚ ꯃꯦꯝꯕꯔ ꯑꯃꯁꯨ ꯑꯣꯏꯕꯤꯕ, ꯂꯣꯏꯅꯅ ꯑꯩꯈꯣꯏꯒꯤ ꯇꯣꯉꯥꯟ ꯇꯣꯉꯥꯟꯕ ꯀꯜꯆꯔꯒꯤ ꯊꯧꯔꯝ ꯀꯌꯥꯗ ꯑꯩꯈꯣꯏꯒꯤ ꯏꯁꯥꯒꯤ ꯑꯣꯏꯖꯕ ꯀꯌꯥ ꯑꯃ ꯊꯥꯗꯣꯛꯄꯤꯗꯅ ꯑꯩꯈꯣꯏꯒꯤ ꯃꯔꯨꯑꯣꯏꯕ ꯑꯁꯤꯒꯨꯝꯕ ꯀꯜꯆꯔꯦꯜ ꯊꯧꯔꯝ ꯀꯌꯥ ꯑꯃ, ꯑꯩꯈꯣꯏꯒꯤ ꯀꯜꯆꯔꯒ ꯃꯔꯤ ꯂꯩꯅꯕ ꯑꯃꯗꯤ ꯑꯥꯔꯠꯀ ꯃꯔꯤ ꯂꯩꯅꯕꯁꯤꯡꯁꯤꯗ, ꯂꯤꯇꯔꯦꯆꯔꯒ ꯃꯔꯤ ꯂꯩꯅꯕꯁꯤꯡꯁꯤꯗ ꯌꯥꯝ ꯊꯋꯥꯏ ꯌꯥꯎꯖꯕ ꯑꯗꯨꯒꯨꯝꯕ ꯄꯥꯏꯑꯣꯅꯤꯌꯔ ꯑꯣꯏꯕ ꯑꯗꯨꯒꯨꯝꯕ ꯑꯩꯈꯣꯏꯒꯤ ꯑꯪꯀꯜ ꯑꯃꯈꯛꯅꯤ ꯉꯁꯤ ꯂꯦꯡꯁꯤꯟꯕꯤꯔꯤꯕꯁꯤ꯫ ꯑꯪꯀꯜꯅ ꯑꯆꯤꯟꯕ ꯃꯇꯝ ꯀꯌꯥ ꯑꯃ ꯀꯥꯏꯊꯣꯛꯄꯤꯗꯨꯅ ꯑꯩꯈꯣꯏ ꯁꯩꯔꯦꯡ ꯄꯥꯕꯒꯤ ꯁꯔꯨꯛ ꯑꯁꯤꯗ ꯑꯩꯈꯣꯏꯒꯤ ꯑꯪꯀꯜꯒꯤ ꯁꯤꯌꯔ ꯑꯃ, ꯍꯥꯏꯗꯤ ꯃꯇꯝ ꯑꯃ ꯀꯥꯏꯊꯣꯛꯄꯤꯗꯨꯅ ꯂꯦꯡꯁꯤꯟꯕꯤꯕꯁꯤꯒꯤꯗꯃꯛꯇ ꯌꯥꯝꯅ ꯊꯥꯒꯠꯄ ꯑꯃꯗꯤ ꯅꯨꯡꯉꯥꯏꯖꯕ ꯐꯣꯡꯗꯣꯛꯆꯩ꯫ ꯂꯣꯏꯅꯅ ꯑꯅꯤꯁꯨꯕꯗ ꯂꯦꯡꯁꯤꯟꯕꯤꯔꯤꯕ ꯑꯣꯖꯥ ꯍꯁꯟ ꯁꯅꯥ MM, ꯑꯩꯈꯣꯏ ꯊꯧꯕꯥꯜ ꯃꯣꯏꯖꯤꯡ ꯑꯋꯥꯡ ꯂꯩꯀꯥꯏꯗꯒꯤ꯫ ꯑꯣꯖꯥꯁꯤ ꯔꯥꯏꯇꯔꯁ ꯌꯨꯅꯤꯌꯟ ꯃꯅꯤꯄꯨꯔ ꯏꯝꯐꯥꯜꯒꯤ ꯑꯦꯛꯖꯤꯀ꯭ꯌꯨꯇꯤꯚ ꯃꯦꯝꯕꯔ ꯑꯃ ꯑꯣꯏꯕꯇ ꯅꯠꯇꯅ ꯑꯩꯈꯣꯏꯒꯤ ꯏ-ꯄꯥꯎꯒꯤ ꯑꯦꯅꯥꯂꯥꯏꯁꯤꯁ ꯇꯧꯕ ꯑꯗꯨꯒꯨꯝꯕ ꯃꯤꯁꯛ ꯑꯃꯁꯨ ꯑꯣꯏ꯫ ꯂꯣꯏꯅꯅ ꯔꯦꯗꯤꯑꯣ ꯂꯣꯛꯇꯥꯛꯇ ꯑꯩꯈꯣꯏ ꯑꯣꯖꯥꯁꯤ ꯅ꯭ꯌꯨꯁ ꯔꯤꯚ꯭ꯌꯨ ꯄ꯭ꯔꯣꯒ꯭ꯔꯥꯝꯗꯁꯨ ꯑꯗꯨꯝ ꯑꯩꯈꯣꯏꯅ ꯏꯇꯠ ꯇꯠꯇꯅ ꯎꯕꯤꯔꯕ, ꯂꯣꯏꯅꯅ ꯅ꯭ꯌꯨ ꯂꯥꯏꯠ ꯄꯕ꯭ꯂꯤꯛ ꯁ꯭ꯀꯨꯜꯒꯤꯁꯨ ꯄ꯭ꯔꯤꯟꯁꯤꯄꯥꯜ ꯑꯃ ꯑꯣꯏꯕꯤꯔꯤꯕꯅꯤ꯫ ꯂꯣꯏꯅꯅ ꯃꯅꯤꯄꯨꯔꯤ ꯃꯨꯁꯂꯤꯝ ꯑꯈꯤꯒꯤꯁꯨ ꯐꯥꯎꯟꯗꯔ ꯃꯦꯝꯕꯔ ꯑꯃ ꯑꯣꯏꯕꯤꯕ ꯑꯗꯨꯒꯨꯝꯕ ꯑꯩꯈꯣꯏꯒꯤ ꯑꯏꯕ ꯀꯕꯤ ꯑꯃꯈꯛꯅꯤ꯫ ꯂꯣꯏꯅꯅ ꯑꯍꯨꯝꯁꯨꯕꯗ ꯇꯔꯥꯝꯅ ꯑꯣꯛꯆꯔꯤꯕꯁꯤ ꯑꯩꯒꯤ ꯁꯤꯁꯇꯔ ꯍꯥꯏꯖꯕ ꯇꯥꯏ, ꯔꯦꯁꯃꯥ ꯑꯔꯤꯕꯝ꯫ ꯔꯦꯁꯃꯥ ꯑꯔꯤꯕꯝꯁꯤ ꯉꯁꯤ ꯃꯅꯤꯄꯨꯔ ꯃꯨꯁꯂꯤꯝ ꯂꯛꯇꯒꯤ ꯑꯩꯈꯣꯏꯒꯤ ꯏꯆꯜꯁꯤꯡ ꯍꯥꯏꯕ ꯇꯥꯏ, ꯅꯠꯇ꯭ꯔꯒ ꯏꯆꯦꯁꯤꯡ ꯍꯥꯏꯕ ꯇꯥꯏ, ꯁꯤꯁꯇꯔꯁꯤꯡꯒꯤ ꯃꯔꯛꯇ, ꯄꯥꯉꯜ ꯆꯅꯨꯔꯥꯁꯤꯡꯒꯤ ꯃꯔꯛꯇ ꯈꯨꯠꯃꯥꯕ ꯌꯥꯝꯅ ꯑꯩꯈꯣꯏꯒꯤ ꯇꯥꯡꯅ ꯊꯣꯛꯄ ꯍꯥꯏꯕ ꯇꯥꯏ, ꯑꯩꯈꯣꯏꯅ ꯈꯨꯠ ꯊꯦꯛꯑꯒ ꯄꯥꯕ ꯌꯥꯕ ꯑꯗꯨꯒꯨꯝꯕ ꯈꯨꯠꯃꯥꯕ ꯀꯕꯤꯁꯤꯡꯒꯤ ꯃꯅꯨꯡꯗ ꯅꯧꯅ ꯃꯌꯥꯝꯅ ꯃꯁꯛ ꯈꯪꯕꯤꯔꯕ, ꯈꯪꯂꯛꯂꯕ ꯑꯗꯨꯒꯨꯝꯕ ꯃꯆꯤꯟ ꯇꯨꯝꯈꯠꯂꯛꯂꯤꯕ ꯑꯏꯕꯤ ꯑꯃꯈꯛꯅꯤ꯫ ꯑꯩ ꯔꯦꯁꯃꯥ ꯑꯔꯤꯕꯝꯕꯨꯁꯨ ꯇꯔꯥꯝꯅ ꯑꯣꯛꯆꯔꯤ꯫ ꯑꯍꯥꯟꯕꯗ ꯑꯩ ꯁꯩꯔꯦꯡ ꯄꯥꯊꯣꯛꯄꯒꯤ ꯔꯥꯎꯟꯁꯤ ꯍꯦꯛꯇꯃꯛ ꯍꯧꯖꯔꯒꯦ꯫ ꯑꯍꯥꯟꯕꯗ ꯑꯩꯅ ꯑꯣꯖꯥ ꯑꯕꯗꯨꯜ ꯔꯖꯥꯛ MMꯗ ꯑꯍꯥꯟꯕꯒꯤ ꯁꯩꯔꯦꯡ ꯑꯃꯈꯛꯇꯪ ꯄꯥꯕꯤꯅꯕ ꯑꯩꯈꯣꯏ ꯑꯍꯥꯟꯕꯗ ꯑꯩ ꯑꯣꯖꯥꯗ ꯁꯤꯟꯅꯖꯔꯤ꯫ ꯌꯥꯝꯅ ꯅꯨꯡꯉꯥꯏꯖꯩ꯫ ꯉꯁꯤ ꯌꯥꯝꯅ ꯃꯔꯨ ꯑꯣꯏꯕ ꯚꯥꯔꯠꯀꯤ ꯁꯪꯕꯤꯙꯥꯟꯕꯨ ꯃꯄꯨꯡ ꯃꯔꯩ ꯐꯥꯅ ꯆꯂꯥꯏꯕ ꯍꯧꯈꯤꯕ ꯁꯤꯒꯨꯝꯕ ꯅꯨꯃꯤꯠ ꯑꯁꯤꯗ ꯏꯁꯂꯥꯃꯤꯛ ꯔꯤꯁꯔꯁ ꯏꯟꯁꯇꯤꯇ꯭ꯌꯨꯁꯟꯅ ꯁꯤꯟꯕꯤ ꯂꯥꯡꯕꯤꯗꯅ ꯑꯁꯩꯕꯁꯤꯡꯒꯤ ꯈꯣꯟꯖꯦꯜ ꯍꯥꯏꯗꯅ ꯄ꯭ꯔꯣꯒ꯭ꯔꯥꯝ ꯑꯃ ꯊꯝꯕꯤꯕ, ꯄ꯭ꯔꯣꯒ꯭ꯔꯥꯝ ꯑꯁꯤꯗ ꯑꯩꯈꯣꯏꯁꯨ ꯑꯩꯈꯣꯏꯒꯤ ꯑꯅꯤꯡꯕ ꯑꯄꯥꯝꯕ ꯐꯣꯡꯗꯣꯛꯄꯒꯤ ꯄ꯭ꯂꯦꯠꯐꯣꯔꯝ ꯑꯃ ꯂꯩꯇꯅ ꯈꯣꯏꯔꯥꯡꯅ ꯂꯩꯕꯗꯨ, ꯃꯗꯨꯒꯤ ꯈꯧꯔꯥꯡꯕꯗꯨ, ꯃꯗꯨꯁꯨ ꯀꯣꯛꯍꯟꯕ ꯑꯃꯗꯤ ꯚ꯭ꯌꯨꯋꯔꯁꯤꯡꯗ ꯐꯣꯡꯗꯣꯛꯅꯤꯡꯂꯤꯕ ꯃꯣꯠꯁꯤꯡ ꯑꯗꯨ ꯃꯗꯨꯕꯨ ꯇꯥꯕ ꯐꯪꯍꯟꯕꯤꯅꯕꯒꯤ IRI Islamic research ꯏꯟꯁꯇꯤꯇ꯭ꯌꯨꯠꯅ ꯁꯤꯟꯕꯤꯗꯅ ꯁꯤꯒꯨꯝꯕ ꯊꯧꯔꯝ ꯑꯃ ꯉꯁꯤꯒꯤ ꯆꯤꯡ ꯃꯦꯝꯂꯕ ꯅꯨꯃꯤꯠ ꯑꯁꯤꯗ ꯄꯥꯡꯊꯣꯛꯄꯤꯕꯁꯦ, ꯑꯁꯤ ꯑꯍꯥꯟꯕꯃꯛꯇꯗ ꯑꯩꯅ ꯇꯧꯕꯤꯃꯟ ꯈꯪꯕ ꯎꯠꯆꯔꯤ꯫ ꯂꯣꯏꯅꯅ ꯉꯁꯤꯒꯤ ꯑꯦꯡꯀꯔꯁꯤꯡ, ꯑꯗꯨꯒ ꯄꯦꯅꯦꯂꯤꯁꯁꯤꯡ, ꯑꯗꯨꯒ ꯂꯣꯏꯅꯅ ꯚ꯭ꯌꯨꯋꯔ ꯈꯨꯗꯤꯡꯃꯛꯇ ꯑꯩ ꯑꯁꯂꯥꯃꯨ ꯑꯂꯩꯀꯨꯝ꯫ ꯑꯗꯨꯒ ꯉꯁꯤ 26 ꯖꯅꯋꯥꯔꯤ ꯑꯣꯏꯕꯅꯤꯅ ꯑꯩꯅ ꯑꯩꯒꯤ ꯁꯩꯔꯦꯡ ꯑꯁꯤ 26 ꯖꯅꯋꯥꯔꯤꯒ ꯃꯔꯤ ꯂꯩꯅꯕ ꯁꯩꯔꯦꯡ ꯑꯣꯏꯅ ꯑꯩ ꯊꯝꯖꯒꯦ꯫ ꯃꯌꯥꯝ ꯇꯥꯃꯤꯟꯅꯁꯤ꯫ ꯁꯩꯔꯦꯡꯒꯤ ꯃꯃꯤꯡ 26 ꯖꯅꯋꯥꯔꯤ꯫ 26ꯁꯨꯕ ꯅꯨꯃꯤꯠ, ꯑꯍꯥꯟꯕ ꯊꯥꯒꯤ 26 ꯖꯅꯋꯥꯔꯤ, ꯇꯥꯡ ꯀꯌꯥꯗꯅꯣ? ꯍꯪꯅꯕ ꯌꯥꯎꯔꯛꯈꯤ ꯀꯅꯥ ꯀꯅꯥꯒꯨꯝꯕꯅ ꯑꯍꯥꯟꯕ ꯄꯥꯂꯟ ꯃꯇꯨꯡꯗ 1950ꯒꯤ꯫ ꯏꯗ, ꯌꯥꯎꯁꯪ, ꯅꯤꯉꯣꯜ ꯆꯥꯛꯀꯧꯕ ꯃꯍꯧꯁꯥꯅ ꯍꯥꯡꯅꯩ ꯇꯥꯡ ꯀꯌꯥꯗꯅꯣ? ꯀꯨꯝꯍꯩ ꯑꯃ ꯑꯣꯏꯔꯨꯕꯅ ꯏꯔꯝꯗꯝꯁꯤꯒꯤ ꯑꯗꯨꯝꯅ ꯑꯣꯏꯔꯛꯈꯤ 26 ꯖꯅꯋꯥꯔꯤ꯫ ꯑꯃꯨꯛ ꯍꯜꯂꯛꯄ ꯄ꯭ꯔꯖꯥꯒꯤ ꯁꯥꯁꯣꯟ, celebration of the Republic Day, ꯒꯅꯇꯟꯇ꯭ꯔ ꯗꯤꯋꯁ ꯍꯥꯏꯅꯁꯨ ꯀꯧꯔꯤꯕ, ꯊꯨꯞꯆꯟꯈ꯭ꯔꯕ ꯇꯨꯡꯗ ꯕ꯭ꯔꯤꯇꯤꯁꯀꯤ ꯁꯥꯁꯣꯟ ꯆꯠꯅꯕ ꯍꯧꯈꯤꯕ 1950ꯗꯒꯤ ꯆꯦꯛꯁꯤꯟꯅ ꯂꯦꯡꯂꯕ ꯄꯔꯤꯡ ꯆꯨꯝꯅ ꯁꯪꯕꯤꯙꯥꯟꯅꯤ ꯚꯥꯔꯠꯀꯤ ꯌꯥꯏꯐꯔꯕ ꯄ꯭ꯔꯖꯥꯒꯤ, ꯀꯟꯁꯇꯤꯇ꯭ꯌꯨꯁꯟ ꯑꯣꯐ ꯏꯟꯗꯤꯌꯥ ꯍꯥꯏꯅ ꯀꯧꯔꯤꯕ꯫ ꯕꯕꯥ ꯀꯩꯅꯨꯡꯗ ꯂꯩꯇꯦ ꯍꯥꯏꯕꯒꯨꯝ ꯎꯠꯂꯤ ꯉꯁꯤ ꯄꯨꯊꯣꯛꯇꯨꯅ ꯈꯨꯠꯁꯨ ꯈꯨꯠꯂꯥꯏ ꯑꯉꯛꯄ꯫ ꯀꯔꯤ ꯂꯩ ꯍꯥꯏꯕꯗꯣ ꯑꯩꯈꯣꯏꯒꯤ ꯂꯩꯕꯥꯛꯇ ꯇꯧꯈꯤꯅꯕ ꯍꯦꯟꯅ ꯌꯨꯝꯂꯣꯟꯅꯕꯅ ꯊꯧꯔꯥꯡ꯫ ꯁ꯭ꯀꯨꯜ ꯀꯣꯂꯦꯖꯗ ꯁꯩꯊꯥꯅꯤ ꯁꯩꯔꯦꯡꯒꯤ ꯃꯐꯝꯁꯤꯡꯗ ꯑꯆꯧꯕ ꯚꯥꯁꯟꯅꯤ ꯂꯨꯆꯤꯡꯕꯒꯤ꯫ ꯃꯌꯦꯛ ꯀꯌꯥ ꯀꯌꯥ ꯃꯨꯛ ꯍꯥꯔꯕ ꯃꯤꯅ ꯊꯥꯒꯠꯀꯗꯕꯗꯣ ꯃꯁꯥꯅ ꯊꯥꯒꯠꯂꯤ꯫ ꯆꯤꯟꯗꯅ ꯁꯪꯕꯤꯙꯥꯟꯒꯤ ꯑꯁꯦꯡꯕ ꯆꯣꯔꯣꯟ, ꯊꯃꯣꯏꯗꯅ ꯊꯥꯔꯨꯝꯒꯤ ꯂꯃꯟꯒꯤ ꯏꯊꯤꯜ꯫ ꯏꯊꯛ ꯍꯧꯔꯛꯂꯦ ꯉꯁꯤꯗꯤ ꯚꯥꯔꯠꯇ, ꯇꯣꯔꯕꯥꯟꯅꯤ ꯁꯣꯜꯂꯕ ꯅꯤꯡꯈꯥꯏꯈꯤꯒꯗ꯭ꯔꯥ ꯀꯤꯔꯛꯂꯦ꯫ ꯄꯨꯛꯆꯦꯜ ꯁꯦꯡꯕꯒꯤ ꯊꯧꯅꯥꯒ ꯂꯩꯀꯣꯜ ꯃꯜꯗ ꯑꯇꯥꯡꯕ ꯆꯦꯠꯍꯧꯗ꯭ꯔꯕ ꯈꯣꯡꯐꯝ ꯀꯦꯟꯈ꯭ꯔꯒꯅꯤ ꯆꯣꯏꯖꯥꯏꯅꯅ, ꯑꯇꯥꯡꯕ ꯂꯩꯔꯥꯡꯗꯣ ꯑꯣꯏꯈ꯭ꯔꯒꯅꯤ ꯑꯍꯥꯝꯕ꯫ ꯚꯥꯔꯠ ꯑꯣꯏꯗ ꯇꯧꯔꯦ ꯁꯥꯁꯟ ꯉꯁꯤꯗꯤ ꯃꯈꯣꯏꯅ, ꯆꯥꯗ 5ꯁꯨ ꯌꯧꯗꯕ ꯀꯥꯡꯂꯨꯞꯅ ꯄꯥꯏꯅꯕ ꯍꯣꯠꯅ ꯂꯩꯕꯥꯛꯀꯤ ꯆꯨꯞꯂꯤ꯫ ꯑꯣꯏꯖꯅꯥꯝꯗ ꯉꯥꯎꯗꯨꯅ ꯃꯔꯝꯗꯝ ꯀꯥꯎꯊꯣꯛꯏ, ꯇꯥꯊꯣꯛꯍꯜꯂꯤ ꯕ꯭ꯔꯤꯇꯤꯁꯀꯤ ꯁꯥꯁꯟ ꯂꯥꯂꯣꯡ ꯚꯥꯔꯠ ꯀꯟꯅꯕ ꯁꯤꯜꯂꯤꯕꯗꯣ ꯑꯁꯦꯡꯕ ꯃꯆꯥ ꯀꯌꯥꯅ꯫ ꯏꯇꯤꯍꯥꯁ ꯁꯦꯝꯅꯕ ꯊꯧꯔꯥꯡꯈꯛ ꯇꯧꯕꯗ ꯈꯥꯝꯕꯤ ꯃꯩꯍꯧꯔꯦ ꯏꯔꯩꯕꯥꯛ ꯚꯥꯔꯠꯇ꯫ ꯊꯣꯛꯍꯩꯗꯕ ꯊꯧꯗꯣꯛꯁꯤꯡ ꯇꯧꯍꯩꯗꯕ ꯂꯤꯆꯠꯀꯤ ꯏꯔꯤꯕꯅꯤ ꯏꯇꯤꯍꯥꯁ ꯂꯤꯆꯠꯀꯤꯁꯨ ꯍꯤꯠꯂꯔꯒꯤ꯫ ꯁꯦꯝꯗꯣꯔꯛꯂꯤ ꯁꯪꯕꯤꯙꯥꯟ ꯉꯁꯤꯗꯤ ꯃꯈꯣꯏꯅ, ꯍꯣꯡꯗꯣꯔꯛꯂꯤ ꯃꯤꯡꯁꯨ ꯃꯐꯝ ꯀꯌꯥꯒꯤ, ꯁꯦꯝꯗꯣꯔꯛꯂꯤ ꯁ꯭ꯂꯣꯒꯥꯟꯁꯨ ꯏꯔꯩꯕꯥꯛ ꯅꯨꯡꯁꯤꯕꯩ ꯍꯣꯠꯅꯔꯤ ꯁꯥꯠꯍꯟꯅꯕ ꯂꯩꯔꯥꯡ ꯑꯃꯈꯛ꯫ ꯂꯩꯕꯔꯅꯦ ꯃꯥꯂꯦꯝꯁꯤꯗ ꯂꯩꯀꯣꯜ ꯑꯃꯒ ꯂꯩꯁꯥꯠ ꯇꯝꯖꯕ ꯂꯩꯔꯥꯡ ꯑꯃꯈꯛꯅ, ꯑꯃꯅ ꯁꯥꯠꯄꯗ ꯂꯤꯁꯤꯡꯗꯨꯅ ꯂꯣꯏꯁꯟꯕ, ꯑꯃꯅ ꯁꯥꯠꯄꯗ ꯂꯤꯁꯤꯡꯕꯨꯅ ꯂꯣꯏꯁꯟꯕ, ꯅꯩꯍꯠꯄꯤꯔꯦ ꯂꯩꯔꯥꯡꯁꯤꯡ ꯚꯥꯔꯠꯀꯤ ꯂꯩꯀꯣꯜꯗ꯫ ꯂꯩꯍꯩꯗꯕꯒꯨꯝ ꯈꯜꯍꯜꯂꯦ ꯅꯨꯡꯁꯤꯕ ꯂꯝꯗꯝꯁꯦ, ꯎꯕꯗ ꯏꯀꯥꯏꯔꯦ ꯄ꯭ꯔꯤꯊꯤꯕꯤꯒꯤ ꯃꯃꯥꯡꯗ, ꯃꯅꯥꯏꯅ ꯅꯤꯡꯊꯧ, ꯅꯤꯡꯊꯧꯅ ꯈꯥꯎꯕꯨꯕ ꯇꯧꯍꯩꯗꯕ ꯂꯤꯆꯠꯅꯤ ꯉꯁꯤꯗ꯫ ꯃꯍꯩꯅꯤ ꯃꯅꯥꯅ ꯍꯩꯃꯥꯡ ꯁꯥꯔꯤꯕ, ꯃꯍꯩꯅꯤ ꯃꯅꯥꯅ ꯍꯩꯃꯥꯡ ꯁꯥꯔꯤꯕ, ꯃꯅꯥꯅꯤ ꯃꯍꯩꯗꯒꯤ ꯑꯣꯜꯍꯜꯂꯤꯕ ꯅꯝꯗꯅ꯫ ꯑꯥꯔꯇꯤꯀꯜ 25, 27, 16, 14, 15 ꯃꯥꯂꯪꯗ ꯇꯧꯔꯛꯂꯦ, ꯂꯩꯃꯥꯏꯗ ꯂꯩꯔꯛꯇ꯭ꯔꯦ꯫ ꯁꯦꯝꯂꯝꯕꯗꯣ ꯆꯦꯛꯁꯤꯟꯅ ꯁꯪꯕꯤꯙꯥꯟꯕꯨ ꯑꯝꯕꯦꯗꯀꯔꯅ ꯂꯣꯏꯁꯤꯟꯈ꯭ꯔꯦ꯫ ꯁꯦꯝ ꯁꯥꯕ, ꯁꯦꯝꯗꯣꯛꯅꯕ ꯁꯪꯕꯤꯙꯥꯟ ꯍꯧꯔꯛꯂꯦ꯫ ꯆꯥꯡꯗꯝꯅꯕ ꯁꯥꯋꯥꯔꯀꯔꯕꯨ ꯒꯥꯟꯙꯤꯖꯤꯒ ꯊꯦꯠꯈ꯭ꯔꯦ ꯄꯥꯔꯂꯤꯌꯥꯃꯦꯟꯗ ꯐꯣꯇꯣꯁꯨ ꯁꯥꯋꯥꯔꯀꯔꯒꯤ꯫ ꯙꯔꯃꯗ, ꯂꯥꯏꯅꯤꯡꯗ, ꯐꯤꯖꯦꯠꯇ, ꯆꯥꯛꯆꯥꯗ ꯍꯧꯔꯛꯂꯦ ꯊꯤꯡꯖꯤꯟꯕ ꯁꯪꯒꯙꯟꯅ ꯈꯨꯠ꯫ ꯉꯥꯛꯂꯤꯕꯁꯤꯡꯕꯨ ꯁꯪꯕꯤꯙꯥꯟ ꯀꯧꯕꯤꯔꯦ ꯑꯦꯟꯇꯤ ꯅꯦꯁꯅꯦꯜ, ꯕ꯭ꯔꯤꯇꯤꯁꯀꯤ ꯁꯥꯁꯟꯗ ꯅꯣꯟꯖꯈꯤꯕ ꯃꯈꯣꯏꯅ꯫ ꯑꯆꯧꯕ ꯍꯤꯟꯗꯨ, ꯑꯄꯤꯛꯄ ꯍꯤꯟꯗꯨ, ꯑꯁꯦꯡꯕ ꯃꯨꯁꯂꯤꯝ, ꯁꯦꯡꯗꯕ ꯃꯨꯁꯂꯤꯝ, ꯀꯗꯥꯏꯗꯒꯤ ꯄꯣꯛꯂꯛꯄ ꯑꯃꯣꯠꯄ ꯋꯥꯈꯜꯅꯣ? ꯅꯔꯒ ꯁꯪꯕꯨ ꯑꯆꯧ ꯄꯤꯁꯛ ꯈꯥꯏꯗꯕ꯫ ꯍꯦ ꯔꯥꯖꯅꯤꯇꯤ, ꯉꯛꯏꯗ ꯅꯪꯒꯤ ꯂꯥꯂꯣꯡ, ꯃꯔꯥꯜꯅ ꯑꯃꯅ, ꯁꯤꯖꯤꯟꯕꯅ ꯑꯃꯗ, ꯄꯨꯖꯥꯔꯤꯒꯤ ꯁꯛꯂꯣꯟꯗꯤ ꯂꯧꯔꯤꯌꯦ ꯂꯨꯆꯤꯡꯕ, ꯊꯝꯖꯤꯜꯂꯒ ꯃꯁꯥꯒꯤ ꯃꯨꯔꯇꯤꯗꯣ ꯃꯟꯗꯤꯔꯗ꯫ ꯊꯨꯝ, ꯊꯥꯎ, ꯆꯤꯅꯤ, ꯌꯦꯇꯨꯝ ꯐꯥꯎꯕꯒꯤ ꯂꯧꯔꯤꯕ ꯇꯦꯛꯁꯅ ꯑꯩꯈꯣꯏ ꯄ꯭ꯔꯖꯥꯗꯒꯤ, ꯄꯥꯏꯁꯤꯜꯂꯤꯕ ꯄꯩꯁꯥꯅ ꯃꯤꯌꯥꯝꯒꯤ ꯃꯤꯍꯨꯠꯅ ꯍꯂꯦꯡꯗꯅ ꯄꯩꯁꯜꯂꯤ ꯃꯁꯥꯒꯤ ꯃꯔꯜꯒꯨꯝ꯫ ꯂꯨꯆꯤꯡꯕꯒꯤ ꯂꯩꯉꯥꯛꯇꯤ ꯂꯤꯁꯤꯡꯒꯤ ꯂꯩꯉꯥꯛꯅꯤ, ꯂꯩꯔꯤꯕ ꯚꯥꯔꯠꯇ ꯀꯔꯣꯔ ꯀꯌꯥꯅꯤ꯫ ꯂꯨꯆꯤꯡꯕꯒꯤ ꯂꯩꯉꯥꯛꯇꯤ ꯂꯤꯁꯤꯡꯒꯤ ꯂꯩꯉꯥꯛꯅꯤ, ꯂꯩꯔꯤꯕꯗꯤ ꯚꯥꯔꯠꯇ ꯀꯔꯣꯔ ꯀꯌꯥꯅꯤ꯫ ꯄ꯭ꯔꯖꯥꯒꯤ ꯇꯟꯇ꯭ꯔꯅ ꯑꯔꯣꯏꯕ ꯈꯨꯠꯂꯥꯏꯅꯤ, ꯇꯝꯕꯤꯔꯁꯤ ꯄꯔꯥ ꯃꯟꯇ꯭ꯔꯗꯨ ꯄꯥꯏꯔꯒ꯫ ꯊꯣꯛꯂꯁꯤ ꯃꯤꯀꯞ ꯇꯨꯝꯂꯤꯕ ꯄ꯭ꯔꯖꯥꯁꯤꯡ, ꯅꯨꯡꯊꯤꯜꯅ ꯅꯨꯃꯤꯗꯥꯡ ꯑꯣꯟꯗ꯭ꯔꯤꯉꯩ ꯇꯥꯡꯂꯧꯗ ꯂꯧꯍꯧꯔꯁꯤ ꯑꯔꯣꯟꯕ ꯚꯣꯠꯀꯤ ꯋꯥꯔꯦꯞ, ꯉꯥꯛꯍꯧꯔꯁꯤ ꯁꯪꯕꯤꯙꯥꯟ, ꯀꯜꯍꯧꯔꯁꯤ ꯏꯔꯝꯗꯝ꯫ ꯅꯨꯃꯤꯠꯁꯤꯗ ꯉꯁꯤꯒꯤ 26 ꯖꯅꯋꯥꯔꯤ, ꯂꯥꯟꯖꯗꯕꯩ ꯁꯛꯂꯣꯟꯅ, ꯅꯝꯊꯥꯛꯀꯤ ꯚꯥꯁꯟꯅ ꯆꯥꯏꯕꯤꯔꯅꯨ ꯎꯠ ꯆꯝꯖꯔꯕ ꯄ꯭ꯔꯖꯥꯗ, ꯉꯥꯛꯄ ꯁꯥꯗꯨꯅ ꯁꯪꯕꯤꯙꯥꯟꯕꯨ ꯅꯪꯅ꯫ ꯑꯩꯒꯤ ꯉꯁꯤꯒꯤ 26 ꯖꯅꯋꯥꯔꯤꯒꯤ ꯁꯩꯔꯦꯡꯁꯤ ꯃꯇꯥꯡꯁꯤꯗ ꯁꯥꯡꯇꯛꯅ ꯂꯣꯏꯁꯤꯜꯂꯦ꯫ ꯑꯗꯨꯒ ꯌꯥꯝ ꯅꯨꯡꯉꯥꯏꯖꯩ꯫ ꯀꯔꯤ ꯀꯔꯤ ꯃꯅꯨꯡꯒꯤ ꯑꯣꯏꯕ ꯄꯣꯠꯇꯣ ꯑꯩ ꯃꯊꯪꯒꯤ ꯔꯥꯎꯟꯗ ꯑꯃꯨꯛ ꯑꯦꯡꯀꯔꯅ ꯌꯥꯝꯅ ꯅꯨꯡꯉꯥꯏꯖꯔꯦ꯫ ꯑꯩꯈꯣꯏꯒꯤ ꯑꯪꯀꯜ ꯑꯕꯗꯨꯜ ꯔꯖꯥꯛ MMꯅ ꯌꯥꯝꯅ ꯐꯖꯈ꯭ꯔꯕ, ꯃꯇꯝꯒ ꯌꯥꯝꯅ ꯆꯥꯟꯅ ꯆꯨꯅꯔꯕ ꯍꯥꯏꯖꯕ ꯇꯥꯏ, 26 ꯖꯅꯋꯥꯔꯤꯒ ꯃꯔꯤ ꯂꯩꯅꯕ, ꯔꯤꯄꯕ꯭ꯂꯤꯛ ꯗꯦꯒ ꯃꯔꯤ ꯂꯩꯅꯕ ꯑꯩꯈꯣꯏꯒꯤ ꯐꯖꯈ꯭ꯔꯕ ꯁꯩꯔꯦꯡ ꯑꯃꯈꯛ ꯈꯨꯗꯣꯜ ꯇꯝꯕꯤꯕꯒꯤꯗꯃꯛꯇ꯫ ꯑꯩꯈꯣꯏ ꯃꯊꯪꯁꯤ ꯑꯩꯒꯤ ꯁꯤꯁꯇꯔ ꯔꯦꯁꯃꯥ ꯑꯔꯤꯕꯝꯗ ꯁꯩꯔꯦꯡ ꯑꯃꯈꯛꯇꯪ ꯄꯥꯊꯣꯛꯄꯤꯅꯕ ꯔꯦꯁꯃꯥꯗ ꯁꯤꯟꯅꯖꯔꯤ꯫ ꯉꯁꯤ ꯑꯍꯥꯟꯕꯗ ꯉꯁꯤꯒꯤ ꯑꯦꯡꯀꯔ ꯑꯣꯏꯕꯤꯔꯤꯕ ꯃꯔꯨꯞ ꯍꯥꯏꯖꯕ ꯇꯥꯔꯦ, ꯑꯃꯁꯨꯡ ꯑꯩꯒ ꯁꯩꯔꯦꯡ ꯄꯥꯃꯤꯟꯅꯒꯗꯧꯔꯤꯕ ꯑꯣꯖꯥꯁꯤꯡꯕꯨꯁꯨ ꯏꯀꯥꯏ ꯈꯨꯝꯅꯕ ꯎꯠꯆꯔꯤ꯫ ꯉꯁꯤꯒꯤ ꯊꯧꯔꯝ ꯑꯁꯤꯕꯨ ꯃꯤꯠꯌꯦꯡ ꯇꯥꯕꯤꯔꯤꯕ ꯃꯌꯥꯝ ꯄꯨꯝꯅꯃꯛꯄꯨꯁꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯉꯁꯥꯏꯁꯨ ꯁꯛꯇꯥꯛꯄꯤꯈ꯭ꯔꯦ꯫ ꯑꯩ ꯍꯥꯏꯐꯦꯠ ꯑꯩꯒꯤ ꯏꯁꯥꯒꯤ ꯁꯛꯇꯥꯛꯆꯔꯝꯒꯦ꯫ ꯑꯩꯒꯤ ꯃꯤꯡ ꯑꯔꯤꯕꯝ ꯔꯦꯁꯃꯥ, ꯂꯩꯐꯝꯅ ꯂꯤꯂꯣꯡ ꯍꯩꯅꯧ ꯃꯈꯣꯡꯗꯒꯤꯅꯤ꯫ ꯑꯩꯅ ꯑꯍꯥꯟꯕꯗ ꯄꯥꯊꯣꯛꯆꯒꯗꯧꯔꯤꯕ ꯁꯩꯔꯦꯡ ꯑꯁꯤꯒꯤ ꯃꯃꯤꯡ ꯊꯃꯣꯏꯅꯨꯡꯗ ꯁꯤꯟꯊꯔꯤꯕ ꯄꯤꯔꯥꯡꯒꯤ ꯌꯥꯋꯥ꯫ ꯇꯥꯃꯤꯟꯅꯔꯁꯤ꯫ ꯀꯩꯊꯦꯜꯒꯤ ꯃꯆꯤ ꯃꯌꯥꯗ ꯃꯜꯂ ꯃꯣꯠꯂꯕ ꯐꯤꯖꯦꯠ ꯐꯤꯒꯥꯏ ꯁꯦꯠꯇꯨꯅ, ꯅꯣꯡꯖꯨ ꯅꯨꯡꯁꯥ ꯈꯥꯡꯗꯨꯅ ꯅꯤꯔꯤꯕ ꯆꯠꯅꯤꯕ ꯑꯩꯅꯤ, ꯆꯠꯅꯤꯕ ꯑꯩꯅꯤ꯫ ꯄꯩꯁꯥ ꯑꯆꯣꯏꯕ ꯅꯠꯇ꯭ꯔꯕꯗꯤ ꯂꯧꯗꯕꯔꯥ ꯑꯩꯍꯥꯛꯄꯨ? ꯇꯣꯜꯂꯕ ꯑꯩꯕꯨ ꯎꯕꯗ ꯃꯤꯅꯨꯡꯁꯤ ꯄꯣꯛꯇꯨꯅ ꯄꯩꯁꯥ ꯑꯆꯣꯏꯕ ꯌꯥꯎꯕ꯭ꯔꯥ ꯌꯦꯡꯅꯔꯤꯕ ꯅꯈꯣꯏꯅ? ꯄꯩꯁꯥ ꯀꯌꯥ ꯆꯪꯅ ꯁꯉꯥꯏ ꯐꯦꯁꯇꯤꯚꯦꯜꯒꯤ ꯂꯝꯕꯤ ꯁꯣꯔꯣꯛ ꯁꯦꯝꯕꯗ ꯁꯤꯠꯇꯣꯛꯄꯤꯒꯅꯨ ꯆꯠꯅꯤꯕ ꯑꯩꯈꯣꯏꯕꯨ, ꯁꯤꯠꯇꯣꯛꯄꯤꯒꯅꯨ꯫ ꯂꯝꯕꯤꯒꯤ ꯃꯄꯥꯟꯗ ꯇꯥꯕ ꯐꯠꯇ ꯍꯥꯎꯗꯤꯒꯨꯝ ꯈꯟꯕꯤꯗꯨꯅ꯫ ꯍꯛꯆꯥꯡꯒꯤ ꯀꯌꯥꯠꯇ, ꯊꯃꯣꯏꯒꯤ ꯂꯥꯏꯌꯨꯝꯗ ꯅꯣꯛꯄ ꯍꯔꯥꯎꯕꯒꯤ ꯑꯄꯥꯝꯕ ꯈꯧꯔꯥꯡꯅ ꯂꯣꯏꯅꯔꯛꯂꯕ ꯃꯄꯣꯛ ꯊꯤꯔꯕ ꯃꯄꯣꯛꯁꯤꯅ ꯏꯐꯝꯗꯒꯤ ꯄꯨꯝꯅꯃꯛ ꯃꯥꯏꯊꯤꯈꯤꯕꯅꯤ꯫ ꯇꯥꯡꯂꯕ ꯄꯨꯟꯁꯤꯁꯤꯗ ꯃꯨꯁꯤ ꯃꯨꯁꯤ ꯉꯥꯜꯂꯤꯕ ꯊꯋꯥꯏ ꯑꯃ ꯌꯥꯎꯔꯤꯕꯅ ꯐꯥꯎꯖꯩ ꯅꯨꯡꯉꯥꯏꯇꯕ, ꯏꯀꯥꯏꯕ ꯅꯈꯣꯏꯒꯨꯝ ꯑꯩꯈꯣꯏꯁꯨ꯫ ꯃꯤꯅꯨꯡꯁꯤ ꯆꯥꯎꯔꯕ ꯏꯆꯤꯟ ꯏꯅꯥꯎꯁꯥ, ꯈꯣꯡ ꯅꯥꯝꯃ ꯌꯥꯎꯗ꯭ꯔꯕ ꯂꯝꯕꯤꯒꯤ ꯆꯤꯗꯥꯏꯗ ꯐꯝꯂꯤꯕ, ꯅꯣꯡꯃꯒꯤ ꯆꯔꯥꯒꯤ ꯄꯨꯛꯀꯤ ꯃꯩꯆꯥꯛ ꯈꯥꯡꯂꯤꯕ, ꯁꯔꯀꯥꯔꯒꯤ ꯑꯍꯦꯟꯕ ꯆꯦꯡ ꯍꯋꯥꯏ ꯂꯧꯅꯕ ꯆꯠꯅꯤꯕ ꯑꯩꯒꯤꯗꯤ ꯀꯥꯔꯗꯁꯨ ꯂꯩꯖꯗꯦ꯫ ꯀꯩꯊꯦꯜꯒꯤ ꯃꯆꯤ ꯃꯌꯥꯗ ꯍꯤꯡꯖꯕꯅ ꯚꯣꯠ ꯃꯌꯥꯒꯤ ꯀꯦꯟꯗ꯭ꯔꯒꯤ ꯃꯇꯦꯡꯁꯨ ꯐꯪꯖꯗꯦꯗꯣ꯫ ꯃꯤꯑꯣꯏꯕ ꯃꯔꯛꯇꯒꯤ ꯇꯣꯉꯥꯜꯂꯕ ꯖꯤꯕ ꯑꯃꯒꯨꯝ ꯋꯥꯀꯠꯐꯝꯁꯨ ꯂꯩꯖꯗꯦ ꯑꯩꯈꯣꯏꯒꯤꯗꯤ, ꯇꯥꯕꯤꯅꯕ ꯀꯅꯥꯗ? ꯆꯠꯅꯤꯕ ꯑꯩꯒꯤ ꯊꯃꯣꯏꯅꯨꯡꯗ ꯁꯤꯟꯊꯔꯤꯕ ꯄꯤꯔꯥꯡꯒꯤ ꯌꯥꯋꯥꯅꯤ꯫ ꯃꯇꯥꯡ ꯑꯁꯤꯗ ꯑꯩꯒꯤ ꯑꯍꯥꯟꯕ ꯁꯩꯔꯦꯡ ꯅꯥꯟꯊꯣꯛꯆꯕ ꯂꯣꯏꯖꯔꯦ꯫ ꯌꯥꯝ ꯅꯨꯡꯉꯥꯏꯖꯩ, ꯔꯦꯁꯃꯥ ꯑꯔꯤꯕꯝꯅ ꯌꯥꯝꯅ ꯐꯖꯈ꯭ꯔꯕ ꯁꯩꯔꯦꯡ ꯑꯃ ꯄꯥꯊꯣꯛꯄꯤꯕꯒꯤꯗꯃꯛꯇ꯫ ꯉꯁꯤꯒꯤ ꯑꯁꯩꯕꯒꯤ ꯈꯣꯟꯖꯦꯜ ꯁꯤꯕꯨ ꯃꯄꯨꯡ ꯐꯥꯍꯟꯕꯤꯕ ꯑꯔꯤꯕꯝ ꯔꯦꯁꯃꯥꯕꯨ ꯍꯥꯏꯅꯤꯡꯉꯥꯏ ꯂꯩꯇꯅ ꯊꯥꯒꯠꯆꯩ꯫ ꯃꯊꯪꯗ ꯏꯀꯥꯏ ꯈꯨꯝꯅꯖꯔꯤꯕ ꯀꯕꯤ ꯑꯩꯈꯣꯏꯒꯤ ꯑꯣꯖꯥ ꯍꯁꯟ ꯁꯅꯥ MMꯅ ꯁꯩꯔꯦꯡ ꯑꯃ ꯑꯍꯥꯟꯕ ꯔꯥꯎꯟꯁꯤꯒꯤ ꯄꯥꯊꯣꯛꯄꯤꯅꯕ ꯑꯣꯖꯥ ꯍꯁꯟ ꯁꯅꯥꯗ ꯁꯤꯟꯅꯖꯔꯤ꯫ ꯑꯁꯂꯥꯝ ꯑꯂꯩꯀꯨꯝ꯫ ꯑꯍꯥꯟꯕꯃꯛꯇꯗ ꯑꯩꯈꯣꯏ IRIꯒꯤ ꯊꯧꯃꯤꯁꯤꯡ, ꯑꯗꯨꯒ ꯂꯣꯏꯅ ꯂꯣꯏꯅ ꯉꯁꯤꯒꯤ ꯑꯦꯡꯀꯔ ꯑꯣꯏꯔꯤꯕ ꯑꯩꯈꯣꯏꯒꯤ ꯗꯣꯛꯇꯔ ꯏꯁꯥꯛ ꯑꯂꯤ ꯁꯦꯈ, ꯑꯍꯥꯟꯕꯃꯛꯇꯗ ꯏꯀꯥꯏ ꯈꯨꯝꯅꯖꯔꯤ꯫ ꯂꯣꯏꯅ ꯂꯣꯏꯅꯅ ꯉꯁꯤ ꯑꯩꯅ ꯊꯝꯖꯒꯗꯧꯔꯤꯕ ꯁꯩꯔꯦꯡ ꯑꯁꯤ ꯑꯩꯈꯣꯏ ꯅꯤꯡꯇꯝꯕ ꯐꯪꯉꯕ ꯑꯩꯈꯣꯏꯒꯤ ꯏꯔꯩꯕꯥꯛ ꯑꯁꯤꯅ ꯉꯁꯤ ꯑꯩꯈꯣꯏꯒꯤ ꯏꯔꯛꯇ ꯂꯩꯔꯤꯕ ꯇꯣꯉꯥꯟ ꯇꯣꯉꯥꯟꯕ ꯊꯧꯗꯣꯛ ꯋꯥꯊꯣꯛ, ꯃꯤꯍꯥꯠ ꯃꯤꯄꯨꯜ, ꯑꯗꯨꯒ ꯂꯥꯏꯅꯥ ꯇꯤꯟꯅꯥꯒꯤ ꯑꯣꯏꯕ ꯇꯣꯉꯥꯟ ꯇꯣꯉꯥꯟꯕ ꯄ꯭ꯔꯣꯕ꯭ꯂꯦꯝ ꯃꯌꯥꯝꯁꯤꯅ ꯃꯔꯝ ꯑꯣꯏꯔꯀꯥꯟꯗ ꯑꯩꯈꯣꯏꯅ ꯐꯅ ꯌꯥꯝꯅ ꯅꯤꯡꯇꯝꯃꯒꯁꯨ ꯅꯤꯡꯇꯝꯕꯒꯤ ꯅꯨꯡꯉꯥꯏꯕꯗꯨ ꯂꯧꯖꯕ ꯉꯝꯗꯕ, ꯑꯩꯈꯣꯏꯒꯤ ꯅꯨꯡꯉꯥꯏꯖꯗꯕ ꯈꯨꯗꯣꯡꯆꯥꯗꯕ ꯃꯌꯥꯝꯗꯨ ꯐꯣꯡꯖꯕꯅꯤ꯫ ꯑꯃꯇꯪ ꯇꯥꯃꯤꯟꯅꯁꯤ꯫ ꯑꯩꯒꯤ ꯁꯩꯔꯦꯡꯒꯤ ꯃꯃꯤꯡ ꯄꯤꯔꯥꯡꯂꯛꯇ ꯅꯤꯡꯇꯝꯕ꯫ ꯅꯨꯡꯉꯥꯏꯔꯕ ꯄꯨꯡꯖꯥꯁꯤꯗ ꯅꯣꯛꯆꯕꯗꯤ ꯉꯝꯗ꯭ꯔꯤ, ꯅꯤꯡꯇꯝꯕ ꯐꯪꯂꯕꯁꯨ ꯄꯨꯜꯂꯤ ꯈꯨꯠꯇꯗꯤ ꯊꯧꯔꯤ꯫ ꯅꯨꯡꯉꯥꯏꯔꯕ ꯄꯨꯡꯖꯥꯁꯤꯗ ꯅꯣꯛꯆꯕꯗꯤ ꯉꯝꯗ꯭ꯔꯤ, ꯅꯤꯡꯇꯝꯕ ꯐꯪꯂꯕꯁꯨ ꯄꯨꯜꯂꯤ ꯈꯨꯠꯇꯗꯤ ꯊꯧꯔꯤ꯫ ꯊꯥꯡꯂꯤ ꯈꯣꯡꯗꯗꯤ ꯖꯤꯟꯖꯨꯔ, ꯐꯣꯡꯖꯕ ꯉꯝꯗꯦ ꯐꯣꯡꯅꯤꯡꯕ, ꯂꯥꯎꯖꯕ ꯉꯝꯗꯦ ꯂꯥꯎꯅꯤꯡꯕ꯫ ꯐꯣꯡꯖꯕ ꯉꯝꯗꯦ ꯐꯣꯡꯅꯤꯡꯕ, ꯂꯥꯎꯖꯕ ꯉꯝꯗꯦ ꯂꯥꯎꯅꯤꯡꯕ꯫ ꯄꯥꯏꯔꯤ ꯐꯤꯔꯥꯜ ꯅꯤꯡꯇꯝꯕꯒꯤ, ꯄꯤꯒꯤ ꯅꯣꯡꯂꯛꯇ ꯄꯦꯟꯗꯕꯒꯤ, ꯁꯛꯂꯤ ꯏꯁꯩ ꯅꯤꯡꯇꯝꯕꯒꯤ, ꯀꯥꯏꯅꯕꯒꯤ ꯃꯤꯀꯞ ꯈꯣꯜ ꯃꯔꯛꯇ꯫ ꯄꯥꯏꯔꯤ ꯐꯤꯔꯥꯜ ꯅꯤꯡꯇꯝꯕꯒꯤ, ꯄꯤꯒꯤ ꯅꯣꯡꯂꯛꯇ ꯄꯦꯟꯗꯕꯒꯤ, ꯁꯛꯂꯤ ꯏꯁꯩ ꯅꯤꯡꯇꯝꯕꯒꯤ, ꯀꯥꯏꯅꯕꯒꯤ ꯃꯤꯀꯞ ꯈꯣꯜ ꯃꯔꯛꯇ꯫ ꯅꯣꯛꯂꯤ ꯃꯣꯃꯣꯜ ꯃꯤꯅꯣꯛ, ꯅꯣꯡꯃꯩ ꯆꯤꯡꯗꯣꯜꯗ ꯅꯣꯛꯅꯤꯡꯗ꯭ꯔꯕꯁꯨ, ꯏꯄꯨꯝ ꯊꯤꯠꯅ ꯋꯥꯖꯔꯤ, ꯃꯥꯡꯍꯟꯅꯕ ꯍꯣꯠꯅꯔꯤ, ꯃꯥꯜꯍꯟꯅꯕ ꯍꯣꯠꯅꯔꯤ ꯏꯊꯟꯅꯇ꯫ ꯏꯄꯨꯝ ꯊꯤꯠꯅ ꯋꯥꯖꯔꯤ, ꯃꯥꯜꯍꯟꯅꯕ ꯍꯣꯠꯅꯔꯤ ꯏꯊꯟꯅꯇ꯫ ꯅꯣꯛꯅꯤꯡꯗ꯭ꯔꯕꯁꯨ ꯅꯣꯛ, ꯀꯞꯅꯤꯡꯗ꯭ꯔꯕꯁꯨ ꯀꯞ꯫ ꯂꯥꯏꯔꯕꯒꯤ ꯆꯪꯖꯐꯝ ꯂꯩꯇ꯭ꯔꯕ ꯏꯅꯥꯛ ꯈꯨꯟꯕꯁꯤꯡꯒꯤ ꯐꯝꯄꯥꯛꯁꯤꯗ ꯂꯤꯂꯥ ꯗ꯭ꯔꯃꯥꯒꯤ ꯑꯦꯛꯇꯔꯒꯨꯝ ꯂꯥꯏꯔꯩ ꯍꯥꯏꯕ ꯂꯣꯠꯁꯤꯟꯅꯩ ꯃꯤꯔꯛ ꯇꯤꯟꯕ ꯌꯥꯅꯕ꯫ ꯂꯤꯂꯥ ꯗ꯭ꯔꯃꯥꯒꯤ ꯑꯦꯛꯇꯔꯒꯨꯝ ꯂꯥꯏꯔꯩ ꯍꯥꯏꯕ ꯂꯣꯠꯁꯤꯟꯅꯩ ꯃꯤꯔꯛ ꯇꯤꯟꯕ ꯌꯥꯅꯕ꯫ ꯆꯥꯎꯈꯠꯄꯒꯤ ꯈꯣꯡꯖꯦꯜꯗ ꯅꯞꯂꯒ ꯑꯣꯏꯔꯕꯁꯨ ꯌꯥꯎꯁꯤꯟꯅꯩ꯫ ꯍꯨꯔꯥꯜꯂꯨꯕꯔꯥ ꯂꯥꯛꯂꯨꯕꯔꯥ? ꯆꯥꯎꯈꯠꯄꯒꯤ ꯈꯣꯡꯖꯦꯜꯗ ꯅꯞꯂꯒ ꯑꯣꯏꯔꯁꯨ ꯌꯥꯎꯁꯤꯟꯅꯩ꯫ ꯍꯨꯔꯥꯜꯂꯨꯕꯔꯥ ꯂꯥꯛꯂꯨꯕꯔꯥ ꯃꯤ ꯃꯥꯟꯅꯕ ꯍꯣꯠꯅꯖꯩ ꯁꯥ ꯑꯣꯜꯂꯕ ꯃꯤꯔꯛꯁꯤꯗ꯫ ꯀꯌꯥꯗ ꯇꯣꯜꯂꯕ ꯄꯨꯟꯁꯤꯁꯦ ꯅꯤꯡꯇꯝꯕ ꯏꯔꯩꯄꯥꯛꯁꯤꯗ, ꯅꯤꯡꯇꯝꯕꯒꯤ ꯍꯔꯥꯎ ꯃꯔꯛꯁꯤꯗ ꯑꯩꯗꯤ ꯌꯥꯎꯕ ꯉꯝꯗ꯭ꯔꯦꯗꯣ꯫ ꯀꯌꯥꯗ ꯇꯣꯜꯂꯕ ꯄꯨꯟꯁꯤꯅꯣ ꯅꯤꯡꯇꯝꯂꯕ ꯏꯔꯩꯄꯥꯛꯁꯤꯅ, ꯅꯤꯡꯇꯝꯕꯒꯤ ꯍꯔꯥꯎꯕ ꯃꯔꯛꯁꯤꯗ ꯑꯩꯗꯤ ꯌꯥꯎꯕ ꯉꯝꯗ꯭ꯔꯦꯗꯣ꯫ ꯑꯩꯕꯨꯗꯤ ꯏꯟꯊꯣꯛꯇꯨꯅ ꯊꯝꯕꯤꯔꯝꯂꯦ, ꯑꯣꯏꯔꯝꯗ꯭ꯔꯦ ꯅꯤꯡꯇꯝꯕꯁꯦ ꯂꯥꯏꯔꯕꯩ, ꯑꯣꯏꯔꯝꯗ꯭ꯔꯦ ꯅꯤꯡꯇꯝꯕꯁꯦ ꯂꯥꯏꯔꯕꯩ꯫ ꯃꯇꯥꯡꯁꯤꯗ ꯑꯍꯥꯟꯕ ꯁꯩꯔꯦꯡ ꯂꯣꯏꯁꯤꯟꯖꯔꯦ꯫ ꯑꯣꯖꯥ ꯏꯁꯥꯛꯀꯤꯗꯨ ꯃ꯭ꯌꯨꯠꯇ ꯂꯩꯕ ꯃꯥꯜꯂꯦ꯫ ꯊꯥꯒꯠꯆꯔꯤ ꯑꯣꯖꯥ ꯍꯁꯟ ꯁꯅꯥꯅ ꯌꯥꯝ ꯐꯖꯈ꯭ꯔꯕ ꯁꯩꯔꯦꯡ ꯑꯃ ꯑꯩꯈꯣꯏꯒꯤꯗꯃꯛꯇ ꯊꯝꯕꯤꯈ꯭ꯔꯦ꯫ ꯍꯧꯖꯤꯛ ꯑꯍꯥꯟꯕ ꯔꯥꯎꯟ ꯂꯣꯏꯁꯤꯜꯂꯛꯄꯁꯤꯗ ꯈꯤꯇꯪ ꯁꯩꯔꯦꯡꯁꯤꯡꯁꯤ ꯌꯥꯝꯅ ꯐꯖ ꯐꯖꯕ ꯃꯦꯃꯣꯔꯤ ꯁꯩꯔꯦꯡ ꯉꯥꯛꯇꯁꯨ ꯑꯣꯏꯔꯦ꯫ ꯑꯗꯨꯅ ꯑꯍꯥꯟꯕ ꯔꯥꯎꯟꯗ ꯂꯣꯏꯁꯤꯜꯂꯛꯄꯁꯤꯗ ꯑꯩ ꯑꯪꯀꯜ ꯔꯖꯥꯛꯇ ꯇꯦꯟꯇꯛꯅ, ꯑꯩꯈꯣꯏ ꯃꯇꯝꯁꯨ ꯌꯥꯝꯅ ꯁꯥꯡꯗꯣꯛꯄ ꯌꯥꯗꯕꯅꯤꯅ, ꯑꯦꯛꯁꯄ꯭ꯂꯦꯅꯦꯁꯟ ꯈꯤꯇꯪ ꯑꯩꯈꯣꯏ ꯑꯪꯀꯜꯗ ꯍꯥꯏꯐꯦꯠ ꯑꯩꯅ ꯃꯌꯥꯝꯒꯤ ꯀꯥꯟꯅꯅꯕꯒꯤꯗꯃꯛꯇ ꯑꯪꯀꯜꯅ ꯏꯕꯤꯈ꯭ꯔꯤꯕ ꯁꯩꯔꯦꯡꯁꯤ ꯑꯍꯥꯟꯕꯗ ꯀꯔꯤ ꯋꯥꯈꯜꯗꯒꯤ ꯑꯪꯀꯜꯅ ꯁꯩꯔꯦꯡꯁꯤ ꯏꯕꯤꯈꯤꯕꯅꯣ, ꯂꯣꯏꯅꯅ ꯁꯩꯔꯦꯡꯗ ꯑꯩꯈꯣꯏꯅ ꯍꯥꯏꯐꯦꯠ ꯇꯥꯖꯈꯤꯕꯗ ꯍꯧꯖꯤꯛꯀꯤ ꯃꯇꯝꯁꯤꯗ ꯑꯣꯏꯔꯛꯂꯤꯕ ꯔꯥꯖꯅꯤꯇꯤꯒꯤ ꯍꯥꯏꯒꯗ꯭ꯔꯥ ꯅꯠꯇ꯭ꯔꯒ ꯒꯅꯇꯟꯇ꯭ꯔꯒꯤ ꯋꯥꯍꯟꯊꯣꯛꯁꯤ ꯌꯥꯝ ꯂꯥꯟꯅ ꯍꯟꯅꯔꯛꯄ ꯑꯃꯗꯤ ꯑꯣꯏꯍꯟꯅꯤꯡꯕꯁꯤꯡ ꯑꯣꯏꯔꯛꯇꯕ, ꯑꯗꯨꯒ ꯑꯣꯏꯍꯟꯅꯤꯡꯗꯕꯁꯤꯡ ꯑꯣꯏꯔꯛꯄ, ꯃꯁꯤꯒꯨꯝꯕꯒꯤ ꯑꯩꯈꯣꯏꯒꯤ ꯄꯦꯟꯗꯕ ꯍꯥꯏꯒꯗ꯭ꯔꯥ ꯅꯠꯇ꯭ꯔꯒ ꯁꯤꯒꯤ ꯂꯩꯔꯤꯕ ꯆꯔꯛ ꯆꯍꯤꯡꯅꯕ, ꯑꯩꯈꯣꯏꯅ ꯄꯥꯝꯕ ꯚꯥꯔꯠ ꯅꯠꯇ꯭ꯔꯒ ꯏꯟꯗꯤꯌꯥ ꯅꯠꯇ꯭ꯔꯒ ꯃꯅꯤꯄꯨꯔꯗꯨ ꯑꯣꯏꯔꯛꯇꯕ, ꯃꯁꯤꯗ ꯔꯥꯖꯅꯤꯇꯤ ꯋꯥꯂꯥꯁꯤꯡꯒꯤ ꯑꯩꯈꯣꯏꯒꯤ ꯅꯦꯒꯦꯇꯤꯚ ꯔꯣꯜ ꯃꯌꯥꯝꯁꯤꯅ ꯑꯩꯈꯣꯏꯒꯤ ꯄꯣꯖꯤꯇꯤꯚ ꯑꯣꯏꯕ ꯑꯩꯈꯣꯏꯒꯤ ꯑꯄꯥꯝꯕꯁꯤꯡ ꯑꯃꯗꯤ ꯀꯩꯅꯣ, ꯑꯩꯈꯣꯏꯒꯤ ꯄꯥꯟꯗꯝꯁꯤꯡ ꯑꯗꯨ ꯐꯪꯕ ꯉꯝꯃꯛꯇꯕ꯫ ꯑꯗꯨ ꯃꯁꯤꯒꯤ ꯃꯇꯥꯡꯗ ꯑꯪꯀꯜꯅ ꯌꯥꯝꯅ ꯊꯃꯣꯏ ꯁꯣꯛꯄ ꯃꯑꯣꯡꯗ ꯑꯩꯈꯣꯏ ꯁꯩꯔꯦꯡ ꯑꯃꯈꯛ ꯂꯥꯟꯊꯣꯛꯄꯤꯈꯤ ꯍꯥꯏꯅ ꯂꯧꯖꯩ꯫ ꯃꯗꯨꯒꯤ ꯀꯔꯤ ꯋꯥꯈꯜꯗꯒꯤ ꯑꯩꯈꯣꯏ ꯁꯩꯔꯦꯡꯗꯨ ꯏꯒꯦ ꯍꯥꯏꯅ ꯈꯟꯕꯤꯈꯤꯕꯅꯣ ꯑꯃꯗꯤ ꯏꯕꯤꯔꯛꯏꯕꯅꯣ ꯑꯃꯁꯨꯡ ꯑꯪꯀꯜꯅ ꯄꯤꯕꯤꯅꯤꯡꯉꯤꯕ ꯃꯦꯁꯦꯖꯇꯨ ꯑꯩꯈꯣꯏꯅꯕꯨꯗꯤ ꯆꯥꯎꯔꯥꯛꯄ ꯈꯪꯖꯔꯦ꯫ ꯑꯗꯨꯒꯤ ꯃꯇꯥꯡꯗ ꯈꯖꯤꯛꯇꯪ ꯑꯪꯀꯜꯅ ꯊꯝꯕꯤꯔꯒꯗꯤ ꯅꯨꯡꯉꯥꯏꯖꯒꯅꯤ ꯁꯤꯅꯤ꯫ ꯑꯩꯈꯣꯏ ꯅꯩꯅꯖꯕ ꯍꯥꯏꯕ ꯋꯥꯐꯝ ꯑꯃ, ꯁꯩꯔꯦꯡ ꯅꯩꯅꯕ ꯍꯥꯏꯕꯗꯨꯒꯤ ꯑꯗ ꯂꯥꯛꯆꯔꯒ ꯑꯩꯈꯣꯏ ꯍꯥꯏꯖꯕꯅꯤ, ꯑꯪꯀꯜꯅ ꯊꯝꯕꯤꯒꯅꯤ꯫ ꯑꯁꯦꯡꯕꯃꯛ ꯁꯩꯔꯦꯡ ꯍꯥꯏꯕꯁꯤ ꯄꯔꯤꯡ ꯆꯨꯝꯅ ꯑꯗꯨꯝ ꯄꯥꯈ꯭ꯔꯒ, ꯑꯗꯨꯒ ꯃꯗꯨ ꯂꯣꯏꯔꯒ ꯃꯗꯨꯒꯤ ꯃꯅꯨꯡꯒꯤ ꯄꯨꯔꯖꯥ ꯍꯥꯏꯕ ꯇꯥꯔꯦ, ꯃꯆꯥꯛꯁꯤꯡꯗꯨ ꯃꯗꯨ ꯑꯃꯨꯛ ꯗꯥꯏꯖꯦꯁ ꯇꯧꯗ꯭ꯔꯒꯗꯤ ꯃꯍꯥꯎ ꯋꯥꯠꯄꯒꯨꯝ ꯍꯦꯛ ꯇꯧꯏ꯫ ꯑꯗꯨꯅ ꯗꯥꯛꯇꯔ ꯏꯁꯥꯛꯅ ꯃꯇꯝ ꯈꯤꯇꯪ ꯄꯤꯕꯤꯕꯁꯤ ꯃꯗꯨꯒꯤ ꯈꯤꯇꯪ ꯁꯟꯗꯣꯛꯅ ꯍꯥꯏꯖꯅꯕ ꯃꯗꯨꯒꯤꯗꯃꯛꯇ ꯊꯥꯒꯠꯆꯔꯤ꯫ ꯃꯁꯤ ꯇꯁꯦꯡꯅꯃꯛ ꯑꯩꯈꯣꯏ ꯒꯅꯇꯟꯇ꯭ꯔ ꯍꯥꯏꯕꯗꯤ ꯄꯨꯔꯅ ꯁ꯭ꯋꯔꯥꯖ ꯍꯥꯏꯕ ꯇꯥꯏ, ꯔꯤꯄꯕ꯭ꯂꯤꯛ ꯗꯦ ꯍꯥꯏꯕꯁꯤ ꯑꯁꯤꯒꯨꯝꯕ ꯌꯥꯝꯅ ꯆꯤꯡꯂꯦꯝꯂꯕ ꯊꯧꯔꯝ ꯑꯁꯤ ꯑꯩꯈꯣꯏꯅ ꯌꯥꯝ ꯅꯨꯡꯁꯤꯅ ꯄꯥꯡꯊꯣꯛꯏ, ꯏꯖꯠ ꯂꯩꯅ ꯄꯥꯡꯊꯣꯛꯏ, ꯏꯖꯠ ꯌꯥꯝꯅ ꯇꯧꯏ꯫ ꯑꯗꯨꯕꯨ ꯍꯧꯖꯤꯛꯀꯤ ꯑꯣꯏꯔꯤꯕ ꯁꯣꯁꯥꯏꯇꯤ ꯑꯁꯤꯗ ꯑꯃꯗꯤ ꯄꯣꯂꯤꯇꯤꯀꯦꯜꯒꯤ ꯑꯦꯠꯃꯣꯁꯐꯤꯌꯔꯁꯤꯡꯁꯤ ꯃꯁꯤꯒ ꯆꯥꯡꯗꯝꯅꯔꯒ ꯌꯦꯡꯕ ꯃꯇꯝꯗꯗꯤ ꯊꯃꯣꯏ ꯁꯦꯡ ꯅꯨꯡꯁꯤꯕꯒꯤ ꯃꯃꯤꯗꯨ ꯇꯥꯕ ꯋꯥꯠꯁꯤꯜꯂꯛꯄ꯫ ꯑꯗꯨꯒ ꯆꯤꯟꯗ ꯃꯗꯨꯒꯤ ꯂꯩꯕꯥꯛ ꯅꯨꯡꯁꯤꯕꯒꯤ ꯄꯣꯠ ꯑꯁꯤ, ꯃꯁꯤ ꯑꯩꯅ ꯅꯨꯡꯁꯤꯒꯗꯕ ꯃꯑꯣꯡꯗꯨꯗ ꯂꯩꯕꯥꯛꯁꯤ ꯅꯨꯡꯁꯤꯒꯗꯕꯅꯤ꯫ ꯅꯨꯡꯁꯤꯕꯒꯤ ꯃꯑꯣꯡ ꯃꯈꯜ ꯌꯥꯝꯃꯤ ꯍꯥꯏꯖꯔꯤꯕ, ꯗꯥꯛꯇꯔ꯫ ꯅꯨꯡꯁꯤꯕꯒꯤ ꯃꯈꯜꯁꯤ ꯌꯥꯝꯃꯤ꯫ ꯑꯗꯨꯒ ꯃꯤ ꯑꯃꯅ ꯃꯤ ꯑꯃꯒꯤ ꯊꯃꯣꯏꯒꯤ ꯅꯨꯡꯁꯤꯕꯒꯤ ꯃꯑꯣꯡ ꯑꯁꯤ ꯃꯤ ꯑꯃꯅ ꯂꯦꯞꯄ ꯉꯝꯗꯦ ꯍꯥꯏꯖꯔꯤꯕ꯫ ꯑꯗꯨꯕꯨ ꯍꯧꯖꯤꯛ ꯑꯩꯈꯣꯏꯒꯤ ꯂꯩꯕꯥꯛ ꯑꯁꯤꯗꯗꯤ ꯑꯩꯅ ꯅꯨꯡꯁꯤꯔꯤꯕ ꯁꯨꯃꯥꯏꯅ ꯅꯪ ꯅꯨꯡꯁꯤꯒꯗꯕꯅꯤ, ꯅꯠꯇ꯭ꯔꯕꯗꯤ ꯅꯪꯒꯤ ꯅꯨꯡꯁꯤꯔꯤꯕꯗꯣ ꯃꯉꯣꯟꯗꯒꯤ ꯍꯦꯟꯅ ꯅꯨꯡꯁꯤꯕ ꯑꯣꯏꯔꯁꯨ, ꯃꯥꯒꯤ ꯅꯨꯡꯁꯤꯔꯤꯕ ꯃꯑꯣꯡ ꯑꯗꯨꯒ ꯃꯇꯧ ꯑꯗꯨꯒ ꯃꯥꯟꯅꯗ꯭ꯔꯕꯗꯤ ꯅꯪꯅ ꯂꯩꯕꯥꯛ ꯅꯨꯡꯁꯤꯔꯤꯕꯗꯣ ꯅꯨꯡꯁꯤꯗꯦꯅ ꯂꯧꯕ ꯀꯥꯡꯂꯨꯞ ꯑꯃ ꯊꯣꯛꯂꯛꯄꯒꯨꯝ ꯇꯧꯕ꯫ ꯌꯥꯝ ꯊꯃꯣꯏ ꯁꯣꯛꯅꯤꯡꯉꯥꯏ ꯑꯣꯏ꯫ ꯑꯗꯨꯒ ꯂꯩꯔꯤꯕ ꯀꯔꯣꯔ 150 ꯌꯧꯁꯜꯂꯛꯑꯕ ꯚꯥꯔꯠꯀꯤ ꯃꯤꯌꯥꯝ ꯑꯁꯤꯅ, ꯃꯤꯌꯥꯝ ꯑꯁꯤꯒꯤ ꯅꯨꯡꯁꯤꯕꯒꯤ ꯃꯔꯝꯗ ꯅꯨꯡꯁꯤꯕ ꯆꯥꯡ, ꯅꯨꯡꯁꯤꯕꯒꯤ ꯒꯨꯟ, ꯅꯨꯡꯁꯤꯕꯒꯤ ꯃꯑꯣꯡ, ꯃꯁꯤ ꯃꯈꯜ ꯌꯥꯝꯅ ꯂꯩꯒꯅꯤ꯫ ꯍꯦꯟꯅ ꯅꯨꯡꯁꯤꯕ, ꯑꯗꯨꯒ ꯅꯨꯡꯁꯤ ꯃꯑꯣꯡ ꯑꯗꯨꯗ, ꯑꯗꯨꯒ ꯃꯔꯝꯗꯝ ꯂꯩꯕꯥꯛ ꯑꯗꯣ ꯃꯗꯨ ꯅꯨꯡꯁꯤꯕ ꯍꯥꯏꯕꯗꯨꯗꯤ ꯑꯗꯨꯝ ꯂꯩꯕ꯫ ꯑꯗꯨꯕꯨ ꯍꯥꯏꯔꯤꯕ ꯄꯣꯠ ꯑꯁꯤ ꯉꯁꯤꯒꯤ ꯚꯥꯔꯠꯇ ꯉꯁꯤꯒꯤ ꯑꯗꯨꯒ ꯁꯦꯛꯇꯔꯤꯌꯟ ꯑꯣꯏꯕ ꯍꯥꯏꯕ ꯇꯥꯔꯦ, ꯑꯗꯨꯒ ꯀꯥꯡꯂꯨꯞ ꯈꯔꯗꯒꯤ ꯍꯥꯏꯔꯤꯕ ꯅꯨꯡꯁꯤꯕꯒꯤ ꯑꯣꯏꯕ ꯄꯣꯠ ꯑꯁꯦ ꯃꯁꯤ ꯃꯈꯣꯏꯅ ꯂꯦꯞꯊꯣꯛꯄ, ꯑꯁꯨꯛ ꯅꯨꯡꯁꯤꯒꯗꯕꯅꯤ, ꯑꯁꯨꯛ ꯅꯨꯡꯁꯤꯔꯣꯏꯗꯕꯅꯤ ꯍꯥꯏꯕꯅꯆꯤꯡꯕ ꯌꯥꯝ ꯅꯣꯛꯅꯤꯡꯉꯥꯏ ꯑꯣꯏꯕ, ꯃꯗꯨꯗ ꯑꯩꯒꯤ ꯊꯃꯣꯏꯗ ꯆꯥꯛꯆꯕ ꯑꯃ ꯄꯣꯛꯂꯛꯄ꯫ ꯑꯅꯤꯁꯨꯕꯗ, ꯍꯧꯖꯤꯛ ꯚꯥꯔꯠꯀꯤ ꯄ꯭ꯔꯖꯥꯁꯤꯡꯁꯤꯅ ꯑꯩꯒꯤ ꯃꯤꯍꯨꯠꯅꯤ ꯍꯥꯏꯅ ꯈꯜꯂꯒ ꯊꯥꯒꯠꯂꯤꯕ ꯃꯤꯍꯨꯠꯁꯤꯡ ꯑꯁꯦ, ꯃꯁꯤꯅ ꯑꯩꯈꯣꯏꯒꯤ ꯄ꯭ꯔꯖꯥꯒꯤ ꯑꯣꯏꯕ ꯄꯣꯠꯁꯤꯡ ꯑꯁꯦ ꯇꯧꯕ ꯃꯇꯝꯗ, ꯗꯤꯕ꯭ꯂꯞꯃꯦꯟ ꯇꯧꯕ ꯃꯇꯝꯗ, ꯃꯥꯅ ꯇꯧꯕꯗꯧꯅ ꯆꯠꯈ꯭ꯔꯤꯕꯅ ꯄ꯭ꯔꯖꯥꯒꯤ, ꯂꯩꯔꯤꯕꯅ ꯄ꯭ꯔꯖꯥꯒꯤ, ꯂꯧꯈꯠꯈ꯭ꯔꯤꯕꯅ ꯄ꯭ꯔꯖꯥꯗꯒꯤ, ꯁꯤꯟꯅꯈ꯭ꯔꯤꯕꯁꯨ ꯄ꯭ꯔꯖꯥꯅ, ꯑꯗꯨꯕꯨ ꯃꯗꯨꯒꯤ ꯏꯂꯦꯛꯁꯟꯗꯨ ꯂꯣꯏꯔꯒ ꯃꯥꯅ ꯄꯤꯄꯜꯒꯤ ꯔꯤꯄ꯭ꯔꯖꯦꯟꯇꯦꯇꯤꯞ ꯑꯃ ꯑꯣꯏꯅ ꯂꯩꯈ꯭ꯔꯕ ꯃꯇꯨꯡꯗꯨꯗꯗꯤ ꯄ꯭ꯔꯖꯥꯗ ꯀꯔꯤꯒꯨꯝꯕ ꯔꯤꯇꯔꯟ ꯈꯔ, ꯂꯝꯕꯤ ꯊꯣꯡꯗ, ꯁꯣꯔꯣꯛꯇ, ꯑꯃꯗ ꯑꯃꯗ ꯗꯤꯕꯂꯞꯃꯦꯟꯗ ꯔꯤꯇꯔꯟ ꯈꯔ ꯂꯥꯛꯄꯁꯤ ꯃꯥꯏ ꯄꯣꯀꯦꯠꯇꯒꯤ ꯂꯥꯛꯄꯗꯧꯅ ꯇꯧꯕ ꯑꯃꯗꯤ ꯎꯍꯟꯕ, ꯑꯗꯨꯒ ꯄ꯭ꯔꯖꯥꯗꯁꯨ ꯑꯗꯨꯃꯥꯏꯅ ꯈꯜꯍꯟꯕꯒꯨꯝꯕ, ꯑꯗꯒꯤ ꯄ꯭ꯔꯖꯥꯗꯁꯨ ꯆꯃꯝꯅꯕ ꯑꯃ ꯍꯦꯛ ꯂꯩꯕ꯫ ꯃꯁꯤꯕꯨ ꯀꯩꯗꯤ ꯃꯥꯅ ꯇꯧꯔꯤꯕ꯭ꯔꯅꯦ ꯍꯥꯏꯕ ꯃꯈꯣꯏꯒꯤ ꯃꯑꯣꯡ ꯃꯇꯧꯗꯨꯅ꯫ ꯁꯤꯒꯨꯝꯕ ꯄꯣꯠꯁꯤꯡ ꯑꯁꯦ ꯃꯁꯤ ꯑꯩꯈꯣꯏꯒꯤ ꯂꯩꯕꯥꯛ ꯑꯁꯤꯗ ꯂꯩꯍꯟꯅꯤꯡꯗꯕ, ꯃꯔꯝꯗꯤ ꯑꯩꯈꯣꯏꯒꯤ ꯚꯥꯔꯠ ꯑꯁꯤ ꯌꯥꯝꯅ ꯐꯖꯔꯕ, ꯌꯥꯝꯅ ꯅꯤꯡꯊꯤꯔꯕ, ꯑꯗꯨꯒ ꯖꯥꯠ ꯀꯌꯥꯅ ꯄꯨꯜꯂꯒ ꯂꯩꯕ, ꯀꯝꯃꯨꯅꯤꯇꯤ ꯃꯁꯤꯡ ꯃꯌꯥꯝ ꯑꯃꯅ ꯂꯩꯕ ꯑꯩꯈꯣꯏꯒꯤ ꯂꯝꯗꯝ ꯑꯁꯦ, ꯃꯁꯤꯗ ꯔꯤꯂꯤꯖꯟ ꯀꯌꯥꯅ ꯂꯩꯔꯤꯕ ꯁꯪꯕꯤꯙꯥꯟꯕꯨꯁꯨ ꯉꯁꯤꯒꯤ 26 ꯖꯅꯋꯥꯔꯤ ꯑꯁꯤꯗ ꯁꯪꯕꯤꯙꯥꯟꯕꯨ ꯌꯥꯔꯒ ꯁꯪꯕꯤꯙꯥꯟꯗꯨ ꯁꯦꯂꯤꯕ꯭ꯔꯦꯠ ꯇꯧꯔꯤꯕ, ꯑꯗꯨꯒꯤ ꯁꯪꯕꯤꯙꯥꯟꯗꯨ ꯁꯦꯂꯤꯕ꯭ꯔꯦꯠ ꯇꯧꯔꯤꯕ ꯀꯥꯡꯂꯨꯞ ꯑꯗꯨꯅ ꯃꯁꯤ ꯋꯥꯟ ꯅꯦꯁꯟ, ꯋꯥꯟ ꯔꯤꯂꯤꯖꯟꯒ ꯍꯥꯏꯕ ꯌꯥꯝ ꯊꯃꯣꯏ ꯁꯣꯛꯅꯤꯡꯉꯥꯏ ꯑꯣꯏꯕ, ꯗꯥꯛꯇꯔ꯫ ꯁꯤꯒꯨꯝꯕ ꯄꯣꯠꯁꯤꯡ ꯑꯁꯦ ꯃꯁꯤ ꯑꯩꯈꯣꯏꯅ ꯈꯟꯊꯔꯨꯔꯒ ꯃꯗꯨꯗ ꯍꯥꯏꯔꯤꯕ ꯁꯩꯔꯦꯡꯒꯤ ꯃꯔꯣꯜ ꯈꯔ ꯑꯁꯦ ꯊꯃꯣꯏꯗꯒꯤ ꯊꯣꯛꯂꯛꯏꯅꯤ, ꯍꯦꯛꯇ ꯊꯣꯛꯂꯛꯄ ꯅꯠꯇꯦ꯫ ꯃꯔꯝꯗꯤ ꯀꯔꯤꯒꯨꯝꯕ ꯄꯣꯠ ꯈꯔ ꯂꯩꯕꯅꯅꯦꯕ ꯀꯩꯒꯨꯝꯕ ꯄꯣꯠ ꯈꯔ ꯊꯣꯛꯂꯛꯂꯤꯕꯁꯦ꯫ ꯑꯗꯨꯅ ꯀꯩꯒꯨꯝꯕ ꯊꯕꯛ ꯑꯃ ꯇꯧꯔꯒꯁꯨ ꯏꯇꯤꯍꯥꯁ ꯊꯔꯝꯅ, ꯍꯥꯏꯕꯗꯤ ꯃꯤ ꯍꯥꯠꯄꯇ ꯑꯣꯏꯔꯕꯁꯨ ꯃꯗꯨ ꯃꯍꯧꯁꯥꯒ ꯃꯥꯟꯅꯗꯕ ꯃꯑꯣꯡꯗ ꯍꯥꯠꯄ, ꯍꯥꯏꯕꯗꯤ ꯏꯇꯤꯍꯥꯁ ꯑꯃ, ꯍꯤꯁꯇꯣꯔꯤ ꯑꯃ ꯑꯣꯏꯍꯧꯅꯕ ꯍꯥꯏ꯫ ꯁꯤ ꯌꯥꯝ ꯑꯉꯛꯄ꯫ ꯑꯗꯨꯒ ꯑꯐꯕꯒꯤ ꯍꯤꯠꯂꯔ, ꯀꯩꯅꯣꯗꯤ, ꯏꯇꯤꯍꯥꯁꯇꯤ ꯍꯤꯠꯂꯔꯒꯤꯁꯨ ꯂꯩꯔꯤ꯫ ꯍꯤꯠꯂꯔꯒꯤꯁꯨ ꯏꯇꯤꯍꯥꯁ ꯂꯩꯌꯦꯕ, ꯃꯌꯥꯝ ꯄꯥꯅꯔꯤ ꯍꯤꯠꯂꯔꯒꯤ ꯋꯥꯔꯤ꯫ ꯑꯗꯨꯕꯨ ꯑꯐꯕ, ꯐꯖꯕ, ꯅꯤꯡꯊꯤꯕ, ꯅꯨꯡꯁꯤꯕ ꯏꯇꯤꯍꯥꯁ ꯑꯗꯣ ꯑꯗꯨ ꯅꯠꯇꯕ ꯏꯇꯤꯍꯥꯁ ꯊꯔꯝꯃꯒ ꯂꯣꯏꯔꯦ꯫ ꯑꯩꯒꯤ ꯃꯤ ꯀꯩꯅꯣꯁꯤ, ꯃꯒꯨꯟꯁꯤ, ꯃꯁꯤ ꯐꯅ ꯂꯧꯒꯦꯔꯥ, ꯐꯠꯇꯅ ꯂꯧꯒꯦꯔꯥ, ꯑꯗꯨꯒ ꯏꯇꯤꯍꯥꯁ ꯑꯃ ꯂꯩꯍꯧꯅꯕ ꯍꯣꯠꯅꯕ, ꯑꯐꯕꯔꯣꯝꯗ ꯂꯥꯛꯇꯕ꯫ ꯑꯗꯣ ꯑꯩꯅ ꯊꯝꯖꯅꯤꯡꯉꯤꯕꯗꯤ ꯃꯁꯤ ꯏꯇꯤꯍꯥꯁ ꯁꯦꯝꯁꯤ, ꯚꯥꯔꯠꯀꯤ ꯏꯇꯤꯍꯥꯁ ꯅꯨꯡꯁꯤꯈ꯭ꯔꯕ ꯏꯇꯤꯍꯥꯁꯅꯤ, ꯑꯃꯗꯤ ꯁ꯭ꯋꯔꯥꯖ ꯐꯪꯂꯕꯒꯤ ꯃꯇꯨꯡꯗ ꯂꯥꯛꯂꯤꯕ ꯏꯇꯤꯍꯥꯁꯁꯤꯡꯁꯤꯁꯨ ꯐꯖꯈ꯭ꯔꯕ ꯏꯇꯤꯍꯥꯁꯅꯤ꯫ ꯑꯁꯤꯒꯨꯝꯕ ꯅꯤꯡꯊꯤꯔꯕ ꯐꯖꯔꯕ ꯚꯥꯔꯠꯀꯤ ꯏꯇꯤꯍꯥꯁ, ꯄꯨꯋꯥꯔꯤ, ꯄꯨꯋꯥꯔꯤꯒꯥꯗꯤ ꯍꯥꯏꯔꯒ, ꯄꯨꯋꯥꯔꯤꯗꯨꯕꯨ ꯊꯨꯒꯥꯏ ꯊꯨꯒꯥꯏꯔꯒ, ꯉꯁꯤ ꯉꯁꯤꯃꯛ ꯏꯇꯤꯍꯥꯁ ꯁꯦꯝꯅꯅꯕꯒꯤ ꯊꯧꯔꯥꯡꯁꯤ, ꯍꯥꯏꯕꯗꯤ ꯋꯦꯗꯔꯗ ꯌꯨꯝꯐꯝ ꯑꯣꯏꯔꯒ ꯄꯨꯡ ꯃꯍꯧꯁꯥ ꯄꯥꯡꯊꯣꯛꯄ ꯃꯇꯝꯗꯒꯤ ꯉꯁꯤꯒꯤ ꯏꯟꯗꯤꯄꯦꯟꯗꯦꯟꯁ ꯗꯦꯗꯨ ꯄꯨꯡꯈꯥꯏ ꯑꯃ ꯇꯞꯊꯔꯒ ꯄꯥꯡꯊꯣꯛꯏꯅꯦ꯫ ꯍꯥꯏꯕꯗꯤ ꯁꯦꯝꯗꯣꯛꯄꯒꯤ, ꯏꯇꯤꯍꯥꯁ ꯑꯃ ꯊꯔꯝꯅꯕꯒꯤ꯫ ꯑꯗꯨ ꯇꯤꯚꯤꯗ ꯑꯗꯨꯝ ꯍꯥꯏꯔꯤ, ꯍꯥꯏꯗꯤ ꯏꯇꯤꯍꯥꯁ ꯑꯣꯏꯅ ꯍꯥꯟꯅꯗꯒꯤ ꯉꯁꯤ ꯄꯨꯡꯈꯥꯏ ꯑꯃ ꯊꯦꯡꯊꯔꯒ, ꯇꯞꯊꯔꯒ ꯏꯟꯗꯤꯄꯦꯟꯗꯦꯟꯁ ꯗꯦ ꯄꯥꯡꯊꯣꯛꯏ꯫ ꯁꯨꯃꯥꯏꯅ ꯏꯇꯤꯍꯥꯁ ꯑꯃ, ꯍꯥꯏꯕꯗꯤ ꯄꯨꯋꯥꯔꯤꯗꯒꯤ ꯆꯠꯊꯔꯛꯏꯕ ꯄꯣꯠꯁꯤꯡ ꯐꯖꯕꯁꯤꯡꯗꯣ, ꯑꯗꯨꯗꯤ ꯐꯖꯅ ꯑꯗꯨꯝ ꯑꯩꯈꯣꯏ ꯄ꯭ꯔꯤꯖꯥꯕ ꯇꯧꯔꯒ ꯊꯝꯁꯤ꯫ ꯐꯠꯇꯕ, ꯑꯗꯨꯒ ꯃꯇꯝꯒ ꯆꯥꯟꯅꯗꯕ ꯀꯩꯒꯨꯝꯕ ꯌꯥꯎꯔꯛꯑꯒꯗꯤ ꯁꯦꯝꯗꯣꯛꯁꯦ꯫ ꯑꯦꯃꯦꯟ ꯇꯧꯅꯕ ꯀꯟꯁꯇꯤꯇ꯭ꯌꯨꯁꯟꯗ ꯔꯨꯝ ꯂꯩꯔꯤꯕꯅꯤꯅ꯫ ꯑꯗꯨ ꯅꯠꯇꯕꯗ ꯐꯣꯔꯁ ꯍꯦꯛꯇ ꯇꯧꯔꯒ ꯑꯦꯃꯦꯟꯁꯨ ꯑꯩꯒꯤ ꯑꯄꯥꯝꯕꯗꯨ ꯃꯗꯨ ꯅꯠꯇ꯭ꯔꯕꯗꯤ, ꯑꯩꯒꯤ ꯑꯄꯥꯝꯕꯗꯨ ꯈꯛ ꯊꯨꯡꯅꯅꯕ ꯑꯦꯃꯦꯟꯁꯨ ꯍꯦꯛꯇ ꯃꯥꯒꯤ ꯑꯄꯥꯝꯕꯒꯤ ꯃꯇꯨꯡ ꯏꯟꯅ ꯇꯧꯕ ꯀꯟꯁꯇꯤꯇ꯭ꯌꯨꯁꯟꯕꯨ, ꯁꯤꯒꯨꯝꯕ ꯄꯣꯠꯁꯤꯡ ꯑꯁꯦ ꯃꯁꯤ ꯑꯩꯈꯣꯏꯒꯤ ꯂꯩꯕꯥꯛ ꯑꯁꯤꯗ ꯈꯤꯇꯪ ꯊꯣꯛꯑꯦ, ꯃꯌꯥꯝꯅ ꯈꯪꯕꯤꯔꯝꯃꯅꯤ꯫ ꯃꯔꯝꯗꯤ ꯐꯣꯡꯗꯣꯛꯄꯗꯤ ꯉꯝꯗꯕ, ꯊꯃꯣꯏꯗ ꯈꯝꯕꯤ ꯃꯩ ꯍꯧꯔꯒ ꯆꯥꯛꯑꯒ ꯂꯩꯔꯤꯕ ꯄꯣꯠꯁꯤꯡꯁꯤ, ꯃꯁꯤꯒꯤꯁꯤꯡꯁꯤ ꯑꯩꯈꯣꯏ ꯐꯣꯡꯗꯣꯛꯄ ꯑꯃ ꯗꯔꯀꯥꯔ ꯇꯥꯏ꯫ ꯈꯪꯉꯤ, ꯄ꯭ꯔꯖꯥꯁꯨ ꯎꯔꯤ, ꯇꯥꯔꯤ ꯍꯥꯏꯕꯁꯦ ꯃꯁꯤ ꯃꯈꯣꯏꯒꯤ ꯅꯥꯀꯣꯡꯗ ꯇꯥꯍꯟꯕ ꯇꯥꯏ꯫ ꯑꯗꯨꯒ ꯂꯣꯏꯁꯤꯜꯂꯛꯑꯕꯗ ꯉꯁꯤꯒꯤ ꯑꯩꯈꯣꯏꯅ ꯉꯁꯤ ꯉꯁꯤꯃꯛꯁꯤꯗ ꯌꯥꯝ ꯅꯛꯅ ꯑꯩꯈꯣꯏꯒꯤ ꯄꯤꯛꯂꯕ ꯁ꯭ꯇꯦꯠ ꯃꯅꯤꯄꯨꯔ, ꯏꯃꯥ ꯂꯩꯕꯥꯛ ꯃꯅꯤꯄꯨꯔ, ꯃꯅꯤꯄꯨꯔꯒꯤ ꯂꯥꯛꯀꯗꯣꯔꯦ꯫ ꯑꯩꯈꯣꯏ ꯀꯔꯤꯁꯨ ꯍꯥꯏꯔꯨꯕ ꯉꯝꯗꯦ꯫ ꯃꯇꯨꯡꯗ ꯑꯗꯨꯒꯤ ꯊꯧꯅꯥꯗꯤ ꯄ꯭ꯔꯖꯥꯒꯤ ꯊꯧꯅꯥꯗꯤ ꯏꯂꯦꯛꯁꯟ ꯍꯥꯏꯕ, ꯚꯣꯠ ꯍꯥꯏꯕꯁꯤꯗ ꯂꯩ꯫ ꯃꯔꯝ ꯑꯗꯨꯅ ꯑꯩꯅ ꯄ꯭ꯔꯖꯥꯗ ꯉꯁꯤꯒꯤ ꯈꯨꯗꯣꯡꯆꯥꯕꯁꯤ ꯂꯧꯖꯔꯒ ꯈꯨꯗꯤꯡꯃꯛ ꯑꯃꯗꯤ ꯚꯣꯠ ꯐꯪꯗꯕ ꯑꯗꯨꯒ ꯚꯥꯞꯇꯤ ꯑꯩꯈꯣꯏꯒꯤ ꯌꯨꯠ ꯈꯨꯗꯤꯡꯃꯛꯇ ꯑꯩꯅ ꯇꯧꯖꯅꯤꯡꯉꯤꯕ, ꯄꯤꯅꯤꯡꯉꯤꯕ ꯃꯦꯁꯦꯖꯗꯤ ꯑꯩꯈꯣꯏ ꯈꯟꯊꯕ ꯑꯃ ꯗꯔꯀꯥꯔ ꯇꯥꯔꯦ꯫ ꯑꯩꯈꯣꯏꯒꯤ ꯋꯥꯔꯦꯞ ꯂꯧꯕꯗ, ꯑꯩꯈꯣꯏꯒꯤ ꯗꯤꯁꯤꯖꯟ ꯂꯧꯕꯗ ꯌꯥꯝꯅ ꯊꯃꯣꯏ ꯁꯦꯡꯅ ꯗꯤꯁꯤꯖꯟ ꯂꯧꯕ ꯑꯃ ꯗꯔꯀꯥꯔ ꯇꯥꯔꯦ꯫ ꯑꯗꯨ ꯅꯠꯇ꯭ꯔꯒꯗꯤ ꯑꯩꯈꯣꯏ ꯆꯦꯟꯖ ꯍꯥꯏꯕꯁꯤ ꯄꯨꯔꯛꯇ꯭ꯔꯒꯗꯤ ꯑꯩꯈꯣꯏꯅ ꯄꯥꯝꯂꯤꯕ ꯄꯣꯠꯇꯨ ꯐꯪꯕ ꯉꯝꯃꯔꯣꯏ꯫ ꯂꯤꯗꯔ ꯍꯧꯖꯤꯛ ꯂꯩꯔꯤꯕꯁꯤꯡꯁꯤ ꯂꯣꯏꯅꯃꯛ ꯐꯠꯇꯦ ꯍꯥꯏꯖꯕ ꯅꯠꯇꯦ, ꯑꯗꯨꯕꯨ ꯑꯩꯈꯣꯏꯒꯤ ꯁꯦꯜꯐ ꯁꯦꯟꯇ꯭ꯔꯤꯛ ꯑꯣꯏꯕ ꯂꯤꯗꯔ ꯈꯔꯅ ꯑꯩꯈꯣꯏꯒꯤ ꯏꯔꯝꯗꯝ ꯑꯁꯤꯗ ꯁꯥꯟꯅꯔꯤꯕ ꯂꯤꯂꯥꯁꯦ, ꯎꯠ ꯆꯥꯏꯔꯤꯕꯁꯦ, ꯃꯁꯤ ꯗꯤꯕꯂꯞꯃꯦꯟꯒ ꯃꯔꯤ ꯂꯩꯅꯕ ꯄꯣꯠꯁꯤꯡꯗ ꯉꯥꯎꯕꯒꯤ ꯃꯍꯨꯠꯇ ꯃꯁꯥꯒꯤ ꯀꯩꯅꯣꯗꯨ, ꯄꯥꯔꯇꯤꯒꯤ ꯑꯥꯏꯗꯤꯌꯣꯂꯣꯖꯤ ꯍꯥꯏꯕ ꯇꯥꯔꯦ, ꯃꯥꯒꯤ ꯃꯥꯒꯤ ꯄꯥꯔꯇꯤꯗꯨꯒꯤ ꯑꯥꯏꯗꯤꯌꯣꯂꯣꯖꯤꯗꯨ ꯃꯗꯨ ꯉꯥꯛꯅꯅꯕ ꯍꯣꯠꯅꯕ ꯑꯃꯗꯤ ꯃꯗꯨ ꯀꯟꯅꯅꯕ ꯍꯣꯠꯅꯕ ꯑꯃꯗꯤ ꯃꯥꯒꯤ ꯄꯣꯖꯤꯁꯟ ꯑꯗꯣ ꯀꯟꯅꯅꯕ ꯍꯣꯠꯅꯕꯗ ꯑꯗꯨꯗ ꯑꯣꯏꯅ ꯉꯥꯎꯔꯒ ꯂꯩꯔꯦ꯫ ꯑꯗꯨꯅ ꯃꯁꯤ ꯑꯩꯈꯣꯏꯒꯤ ꯉꯁꯤ ꯂꯥꯛꯂꯤꯕ ꯄ꯭ꯔꯖꯥꯒꯤ ꯑꯙꯤꯀꯥꯔ ꯁꯤꯟꯅꯒꯗꯕ ꯅꯛꯂꯛꯂꯕ ꯃꯇꯝ ꯑꯁꯤꯗꯗꯤ ꯑꯩꯈꯣꯏꯒꯤ ꯀꯦꯟꯗꯤꯗꯦꯠ ꯑꯗꯣ ꯃꯁꯛ ꯈꯪꯅ, ꯑꯗꯨꯒ ꯃꯥꯒꯤ ꯃꯒꯨꯟ ꯈꯪꯅ ꯂꯦꯞꯂꯤꯕ ꯀꯦꯟꯗꯤꯗꯦꯠ ꯃꯌꯥꯝ ꯑꯗꯨꯗꯒꯤ ꯂꯣꯏꯅꯃꯛ ꯑꯐꯕ ꯌꯥꯎꯗ꯭ꯔꯕꯁꯨ, ꯂꯦꯞꯂꯤꯕꯁꯤꯡ ꯑꯗꯨꯗꯒꯤ ꯈꯔ ꯍꯦꯟꯅ ꯐꯕ, ꯑꯩꯅ ꯌꯥꯝꯅ ꯄꯥꯝꯕ, ꯑꯩꯅ ꯍꯦꯛ ꯄꯥꯝꯖꯕꯗꯨ ꯊꯣꯛꯇ꯭ꯔꯕꯁꯨ, ꯃꯈꯣꯏꯒꯤ ꯃꯔꯛꯇꯨꯗꯒꯤ ꯈꯔ ꯐꯕ ꯑꯃꯗ ꯏꯈ꯭ꯂꯥꯁ ꯑꯣꯏꯅ ꯊꯃꯣꯏ ꯁꯦꯡꯅ ꯑꯩꯈꯣꯏꯒꯤ ꯁꯛꯇꯤꯁꯤ ꯁꯤꯟꯅꯍꯧꯁꯤ ꯑꯃꯗꯤ ꯏꯔꯝꯗꯝꯁꯤ ꯀꯟꯕꯗ ꯊꯧꯗꯥꯡ ꯂꯧꯃꯤꯟꯅꯁꯤ ꯍꯥꯏꯕꯁꯤꯅꯦ, ꯗꯥꯛꯇꯔ ꯁꯥꯍꯦꯕ꯫ ꯌꯥꯝꯅ ꯐꯖꯕ ꯋꯥꯈꯜꯂꯣꯟꯁꯤꯡ ꯑꯩꯈꯣꯏ ꯑꯪꯀꯜꯅ ꯊꯝꯕꯤꯔꯦ꯫ ꯑꯩꯈꯣꯏ ꯇꯦꯟꯇꯛꯅ ꯃꯊꯪꯁꯤ ꯑꯩ ꯑꯣꯖꯥ ꯍꯁꯟ ꯁꯅꯥꯗ ꯂꯥꯛꯆꯒꯦ꯫ ꯑꯣꯖꯥꯒꯤ ꯁꯩꯔꯦꯡꯗꯨ ꯑꯩꯈꯣꯏꯅ ꯁꯨꯝ ꯇꯥꯖꯍꯧꯕꯗ, ꯍꯧꯖꯤꯛꯀꯤ ꯃꯇꯝꯁꯤꯗ ꯀꯅꯥ ꯂꯩꯖꯗ꯭ꯔꯕ ꯅꯠꯇ꯭ꯔꯒ ꯁꯛꯇꯤ ꯂꯩꯖꯗ꯭ꯔꯕ, ꯁꯪꯒ ꯂꯩꯖꯗ꯭ꯔꯕꯁꯤꯡꯁꯨ ꯑꯣꯜꯂꯛꯂꯤꯕ ꯃꯇꯝꯒꯤ ꯆꯠꯅꯕꯤ ꯍꯥꯏꯒꯗ꯭ꯔꯥ, ꯃꯇꯝꯒꯤ ꯑꯩꯈꯣꯏꯒꯤ ꯑꯣꯜꯂꯛꯂꯤꯕ ꯁꯤꯆꯨꯋꯦꯁꯟ ꯃꯌꯥꯝꯁꯤꯅ ꯇꯉꯥꯏ ꯐꯗꯅ ꯃꯍꯥꯛꯁꯨ ꯌꯥꯎꯁꯟꯗꯕ ꯌꯥꯔꯛꯇꯕ, ꯃꯗꯨꯅ ꯃꯔꯝ ꯑꯣꯏꯔꯒ ꯑꯋꯥꯕ ꯀꯌꯥ ꯑꯃ ꯊꯦꯡꯅꯕꯗꯨꯗꯤ ꯃꯌꯥꯝꯅ ꯎꯕꯤꯗꯕ, ꯃꯁꯥ ꯃꯊꯟꯇ ꯑꯗꯨꯃꯛ ꯋꯥꯖꯍꯧꯕꯒꯤ ꯑꯗꯨꯒꯨꯝꯕ ꯁꯤꯆꯨꯋꯦꯁꯟ ꯑꯃꯈꯛ ꯑꯣꯖꯥꯅ ꯑꯩꯈꯣꯏ ꯄꯨꯈꯠꯂꯒ ꯁꯩꯔꯦꯡꯗꯨꯗ ꯐꯣꯡꯗꯣꯛꯄꯤꯕꯒꯨꯝ ꯑꯩꯈꯣꯏꯅ ꯎꯖꯕ꯫ ꯑꯗꯣ ꯑꯣꯖꯥꯅ ꯀꯔꯝꯕ ꯋꯥꯈꯜꯗꯒꯤ ꯁꯩꯔꯦꯡꯗꯨ ꯏꯕꯤꯕꯅꯣ ꯑꯃꯗꯤ ꯁꯩꯔꯦꯡꯗꯨꯅ ꯃꯌꯥꯝꯗ ꯀꯔꯤ ꯃꯦꯁꯦꯖ ꯃꯔꯨꯑꯣꯏꯅ ꯑꯣꯖꯥꯅ ꯄꯤꯕꯤꯅꯤꯡꯕꯅꯣ ꯍꯥꯏꯕꯗꯨ ꯇꯦꯟꯇꯛꯅ ꯊꯝꯕꯤꯌꯨ꯫ ꯈꯤꯇꯪ ꯊꯝꯖꯒꯦ꯫ ꯑꯅꯤꯁꯨꯕ ꯇꯥꯟꯖꯥꯁꯤ ꯄꯤꯕꯤꯕꯒꯤꯗꯃꯛꯇ ꯑꯃꯨꯛ ꯍꯟꯅ ꯑꯩꯈꯣꯏꯒꯤ ꯂꯝꯗꯝꯁꯤꯗ ꯂꯩꯔꯤꯕ ꯃꯤꯄꯨꯝ ꯈꯨꯗꯤꯡꯃꯛꯁꯤ ꯉꯁꯤꯗꯤ ꯅꯤꯡꯇꯝꯂꯕ ꯂꯝꯗꯝ ꯑꯃꯒꯤ, ꯅꯤꯡꯇꯝꯂꯕ ꯂꯩꯕꯥꯛ ꯑꯃꯒꯤ ꯄ꯭ꯔꯖꯥ ꯉꯥꯛꯇꯅꯤ꯫ ꯑꯗꯨꯕꯨ ꯉꯁꯤ ꯑꯩꯈꯣꯏꯒꯤ ꯏꯔꯛ ꯄ꯭ꯔꯖꯥꯁꯤꯡ ꯀꯅꯥꯁꯨ ꯍꯥꯏꯕ ꯋꯥꯐꯝꯁꯦ ꯅꯤꯡꯇꯝꯅ ꯀꯔꯤꯒꯨꯝꯕ ꯐꯣꯡꯗꯣꯛꯅꯤꯡꯕ ꯋꯥꯐꯝ ꯐꯣꯡꯗꯣꯛꯆꯕ ꯉꯝꯗꯦ꯫ ꯀꯔꯤꯒꯤꯗꯃꯛꯇ ꯂꯩꯕꯥꯛꯀꯤ ꯑꯩꯈꯣꯏꯒꯤ ꯂꯩꯉꯥꯛ ꯄꯊꯥꯞꯄꯨ ꯁꯦꯟꯅꯕꯤꯔꯤꯕꯁꯤꯡꯕꯨ ꯀꯤꯅ ꯅꯤꯡꯇꯝꯅ ꯑꯆꯨꯝꯕ ꯑꯣꯏꯇꯥꯔꯁꯨ ꯐꯣꯡꯗꯣꯛꯄ ꯉꯝꯖꯗꯦ꯫ ꯑꯗꯨꯒ ꯀꯔꯤꯒꯨꯝꯕ ꯆꯥꯅꯤꯡꯕ ꯄꯣꯠ ꯑꯃꯈꯛꯇꯪ, ꯑꯆꯥꯄꯣꯠ ꯑꯃꯈꯛ ꯂꯩꯔꯒ ꯆꯥꯖꯕ ꯉꯝꯗꯦ꯫ ꯀꯔꯤꯒꯤꯅꯣ? ꯂꯥꯏꯔꯕ ꯑꯣꯏꯕꯒꯤ ꯃꯔꯝ ꯑꯃ꯫ ꯁꯨꯃꯥꯏꯅ ꯇꯧꯗꯅ ꯁꯦꯠꯅꯤꯡꯕ ꯑꯃꯠꯇ ꯁꯦꯠꯄ ꯉꯝꯗꯦ꯫ ꯃꯆꯥ ꯃꯁꯨ, ꯑꯩꯈꯣꯏꯒꯤ ꯃꯆꯥ ꯃꯁꯨꯁꯤꯡꯕꯨ ꯄꯤꯖꯕ ꯉꯝꯗꯦ, ꯁꯦꯠꯍꯟꯕ ꯉꯝꯗꯦ꯫ ꯀꯔꯤꯒꯤꯗꯃꯛꯇ? ꯂꯥꯏꯔꯕ ꯄ꯭ꯔꯖꯥ ꯂꯝꯗꯝ ꯑꯣꯏꯕꯅ꯫ ꯑꯗꯨꯅ ꯀꯔꯤꯒꯨꯝꯕ ꯋꯥꯐꯝ ꯑꯃꯇꯪ ꯍꯥꯏꯒꯦ ꯅꯠꯇ꯭ꯔꯒ ꯀꯔꯤꯒꯨꯝꯕ ꯑꯄꯥꯝꯕ ꯑꯃꯇꯪ ꯇꯧꯒꯦ ꯍꯥꯏꯅ ꯇꯧꯊꯣꯔꯛꯄ ꯃꯇꯝꯗ ꯂꯥꯏꯔꯕꯅ ꯌꯥꯏ ꯄꯤꯔꯒ ꯑꯗꯨꯒ ꯏꯚꯟ ꯉꯁꯤ ꯃꯊꯛꯇ ꯑꯃꯨꯛꯀ ꯂꯥꯏꯅꯥ ꯂꯥꯏꯆꯠꯁꯤꯅ ꯃꯔꯝ ꯑꯣꯏꯔꯀꯥꯟꯗ ꯇꯧꯅꯤꯡꯕ ꯀꯌꯥ ꯂꯩ ꯇꯥꯔꯒꯁꯨ ꯂꯣꯏꯅ ꯕꯟ ꯇꯧꯁꯤꯟꯗꯅ ꯑꯩꯈꯣꯏꯁꯦ ꯅꯤꯡꯕ ꯊꯨꯡꯗꯕ ꯑꯗꯨꯝ ꯁꯤꯆꯨꯋꯦꯁꯟ ꯂꯩ꯫ ꯂꯩꯕꯥꯛ ꯑꯃꯒꯤ ꯄ꯭ꯔꯖꯥ ꯑꯣꯏꯔꯒ ꯏꯔꯥꯡꯅ ꯃꯅꯤꯡ ꯇꯝꯅ ꯋꯥꯡꯅ ꯄꯥꯏꯔꯒꯁꯨ ꯃꯤꯑꯣꯏꯕꯒꯤ ꯋꯥꯈꯜ, ꯃꯤꯑꯣꯏꯕꯒꯤ ꯇꯝꯗꯦ ꯍꯥꯏꯕ ꯋꯥꯐꯝ ꯑꯩꯈꯣꯏ ꯍꯥꯏꯔꯤꯕ ꯁꯩꯔꯦꯡꯁꯤꯅ ꯐꯣꯡꯗꯣꯛꯆꯕꯅꯤ ꯍꯥꯏꯅ ꯑꯩ ꯊꯝꯖꯒꯦ꯫ ꯌꯥꯝ ꯅꯨꯡꯉꯥꯏꯖꯔꯦ꯫ ꯑꯩꯈꯣꯏꯒꯤ ꯑꯣꯖꯥꯅꯁꯨ ꯑꯣꯖꯥꯒꯤ ꯁꯩꯔꯦꯡꯒꯤ ꯃꯔꯝꯗ ꯌꯥꯝꯅ ꯀꯔꯤꯒꯤ ꯃꯔꯝ, ꯀꯔꯤ ꯋꯥꯈꯜꯂꯣꯟꯗ ꯁꯩꯔꯦꯡꯗꯨ ꯏꯕ ꯑꯃꯗꯤ ꯁꯩꯔꯦꯡꯁꯤꯅ ꯄꯤꯅꯤꯡꯕ ꯃꯦꯁꯦꯖꯀꯤ ꯃꯇꯥꯡꯗ ꯑꯩꯈꯣꯏ ꯅꯩꯅꯕꯒꯤ ꯔꯥꯎꯟꯁꯤꯗ ꯑꯣꯖꯥꯅ ꯋꯥꯐꯝ ꯐꯖꯕꯁꯤꯡ ꯊꯝꯕꯤꯈ꯭ꯔꯦ꯫ ꯃꯊꯪꯁꯤ ꯁꯤꯁꯇꯔ ꯔꯦꯁꯃꯥꯗ ꯂꯥꯛꯆꯔꯒ, ꯁꯤꯁꯇꯔ ꯔꯦꯁꯃꯥꯅ ꯐꯣꯡꯗꯣꯛꯄꯤꯈꯤꯕꯁꯤ ꯑꯩꯈꯣꯏꯒꯤ ꯆꯥꯛꯅꯤ ꯐꯤꯅꯤꯕ ꯎꯄꯥꯏ ꯂꯩꯖꯗꯕ ꯃꯤꯑꯣꯏꯁꯤꯡ ꯑꯁꯤ ꯉꯁꯤꯒꯤ ꯁꯃꯥꯖꯁꯤꯗ ꯑꯩꯈꯣꯏꯒꯤ ꯌꯥꯝꯅ ꯍꯟꯊꯅ ꯇꯧꯕꯤꯕ ꯑꯃꯗꯤ ꯃꯈꯣꯏꯒꯤ ꯍꯛ ꯑꯁꯦ ꯀꯔꯤꯝ ꯈꯪꯕꯤꯗꯕ, ꯑꯗꯨꯅ ꯃꯤꯑꯣꯏꯕꯒꯤ, ꯃꯤ ꯑꯃ ꯑꯣꯏꯕꯒꯤ ꯍ꯭ꯌꯨꯃꯦꯅꯤꯇꯤꯒꯤ ꯒ꯭ꯔꯥꯎꯟꯗ ꯐꯥꯎ ꯃꯣꯏꯁꯦ ꯅꯨꯡꯁꯤꯅ ꯌꯦꯡꯕꯤꯗꯕ, ꯑꯗꯨꯃꯥꯏꯅ ꯇꯧꯔꯒ ꯃꯈꯣꯏꯒꯤ ꯍꯛꯁꯤꯡꯁꯤ ꯃꯠꯄꯤꯗꯅ ꯉꯁꯤ ꯃꯊꯛ ꯊꯣꯡꯕꯁꯤꯡ ꯑꯃꯗꯤ ꯑꯩꯈꯣꯏꯒꯤ ꯂꯩꯕꯥꯛꯀꯤ ꯑꯣꯏꯕ ꯊꯧꯗꯣꯛ ꯋꯥꯊꯣꯛꯁꯤꯡ ꯂꯥꯛꯄꯁꯤꯗ ꯃꯈꯣꯏꯒꯁꯦ ꯌꯥꯝ ꯍꯟꯊꯅ ꯇꯧꯕꯤꯕ, ꯃꯁꯤꯒꯤ ꯇ꯭ꯔꯤꯠꯃꯦꯟ ꯃꯌꯥꯝꯁꯤꯗ ꯕꯦꯁ ꯇꯧꯔꯒ ꯑꯩꯈꯣꯏꯒꯤ ꯑꯔꯤꯕꯝ ꯔꯦꯁꯃꯥꯅ ꯏꯕꯤꯕ ꯃꯥꯜꯂꯤ꯫ ꯑꯗꯨꯅ ꯁꯩꯔꯦꯡꯗꯨꯒꯤ ꯀꯔꯤ ꯋꯥꯈꯜꯂꯣꯟꯗ ꯑꯩꯈꯣꯏꯅ ꯁꯩꯔꯦꯡꯗꯨ ꯏꯕꯒꯤ ꯑꯄꯥꯝꯕ, ꯏꯅꯤꯡꯕꯒꯤ ꯑꯄꯥꯝꯕ ꯐꯥꯎꯕꯤꯈꯤꯕ ꯑꯃꯗꯤ ꯁꯩꯔꯦꯡꯗꯨꯅ ꯃꯔꯨꯑꯣꯏꯅ ꯀꯔꯤ ꯃꯦꯁꯦꯖ ꯄꯤꯕꯤꯅꯤꯡꯕ ꯍꯥꯏꯕꯗꯨꯒꯤ ꯃꯇꯥꯡꯗ ꯇꯦꯟꯇꯛ ꯊꯝꯕꯤꯌꯨ꯫ ꯃꯥꯏꯛꯇꯨ ꯁꯦꯝꯕꯤꯌꯨ꯫ ꯑꯩꯈꯣꯏ ꯄꯦꯅꯦꯂꯤꯁꯁꯤꯡꯒꯤ ꯃꯥꯏꯛꯁꯤꯡꯗꯣ ꯑꯣꯐ ꯊꯝꯕꯤꯌꯨ꯫ ꯄꯦꯅꯦꯂꯤꯁ ꯑꯇꯩꯒꯤ ꯃꯥꯏꯛꯁꯤꯡꯗꯣ ꯑꯣꯐ ꯊꯝꯕꯤꯌꯨ꯫ ꯃꯈꯥ ꯇꯥꯕꯤꯌꯨ꯫ ꯑꯩꯅ ꯄꯥꯖꯈ꯭ꯔꯤꯕ ꯁꯩꯔꯦꯡ ꯑꯁꯤꯒꯤ ꯃꯃꯤꯡ ꯁꯥꯎꯟꯁꯦ ꯈꯤꯇꯪ ꯀ꯭ꯂꯤꯌꯥꯔ ꯑꯣꯏꯕ ꯋꯥꯠꯂꯦ꯫ ꯑꯩꯈꯣꯏ ꯑꯃꯨꯛꯇ ꯆꯦꯛ ꯇꯧꯕꯤꯌꯨ꯫ ꯁꯥꯎꯟꯗꯣ ꯈꯤꯇꯪ ꯀ꯭ꯂꯤꯌꯥꯔ ꯑꯣꯏꯕ ꯋꯥꯠꯂꯦ꯫ ꯄꯦꯅꯦꯂꯤꯁ ꯑꯇꯩꯒꯤ ꯁꯥꯎꯟꯁꯤꯡꯗꯣ ꯑꯃꯨꯛꯇ ꯆꯦꯛ ꯇꯧꯕꯤꯌꯨ꯫ ꯑꯗ ꯁꯦꯡꯅ ꯌꯥꯝ ꯅꯣꯏꯁ ꯑꯃ ꯊꯣꯛꯄ꯫ ꯑꯪꯀꯜꯒꯤ ꯃꯥꯏꯛꯇꯣ ꯑꯃꯨꯛꯇ ꯆꯦꯛ ꯇꯧꯕꯤꯌꯨ꯫ ꯅꯣꯏꯁ ꯑꯃ ꯊꯣꯛꯑꯦ꯫ ꯁꯥꯎꯟꯁꯤ ꯌꯥꯝ ꯄꯤꯛꯅ ꯇꯥꯏ꯫ ꯔꯦꯁꯃꯥꯒꯤꯗꯨ ꯇꯥꯔꯤꯕ꯭ꯔꯣ? ꯇꯥꯏꯌꯦ ꯑꯩꯗꯤ꯫ ꯅꯪꯒꯤꯗꯤ ꯌꯥꯔꯦ, ꯍꯥꯏꯕ ꯌꯥꯔꯦ꯫ ꯑꯩ ꯃꯁꯤ ꯏꯁꯥꯛꯀꯤꯗ ꯍꯣꯏ, ꯑꯩ ꯃꯈꯥ ꯇꯥꯖꯔꯛꯀꯦ꯫ ꯑꯗꯨ, ꯑꯩꯅ ꯄꯥꯖꯈ꯭ꯔꯤꯕ ꯁꯩꯔꯦꯡ ꯑꯁꯤꯒꯤ ꯃꯃꯤꯡ ꯊꯃꯣꯏꯅꯨꯡꯗ ꯁꯤꯟꯊꯔꯤꯕ ꯄꯤꯔꯥꯡꯒꯤ ꯌꯥꯋꯥ ꯍꯥꯏꯕꯅꯤ꯫ ꯃꯁꯤꯗ ꯑꯩꯅ ꯇꯣꯜꯂꯕ ꯎꯄꯥꯏ ꯂꯩꯖꯗ꯭ꯔꯕ ꯂꯝꯕꯤ ꯁꯣꯔꯣꯛꯀꯤ ꯅꯥꯀꯟꯗ ꯐꯝꯂꯤꯕ ꯆꯥꯛꯅꯤꯕ, ꯄꯩꯁꯥ ꯅꯤꯕ ꯍꯥꯏꯕ ꯇꯥꯔꯦ, ꯃꯈꯣꯏꯁꯤꯡꯗꯨ ꯎꯔꯨꯕꯗ ꯑꯩꯅ ꯊꯃꯣꯏꯅꯨꯡꯗ ꯐꯥꯎꯔꯛꯄ ꯈꯔ ꯐꯣꯡꯗꯣꯛꯆꯕꯅꯤ ꯁꯩꯔꯦꯡ ꯑꯣꯏꯅ꯫ ꯃꯤꯑꯣꯏꯕ ꯈꯨꯗꯤꯡꯃꯛꯀꯤ ꯍꯛ ꯃꯥꯅꯦ ꯑꯃꯁꯨꯡ ꯑꯗꯨꯒ ꯃꯈꯣꯏ ꯂꯩꯇ ꯂꯥꯏꯔꯕ ꯀꯌꯥꯒꯤ ꯉꯁꯤ ꯒꯚꯔꯟꯃꯦꯟꯠꯅ ꯁ꯭ꯀꯤꯝ ꯀꯌꯥ ꯂꯥꯏꯔꯕꯁꯤꯡꯒꯤ ꯃꯥꯟꯅꯕ ꯊꯥꯛ ꯑꯃꯗ ꯊꯝꯅꯉꯥꯏ ꯁ꯭ꯀꯤꯝ ꯀꯌꯥ ꯄꯤꯕꯤꯔꯤ꯫ ꯑꯗꯨꯕꯨ ꯃꯈꯣꯏꯁꯤꯡꯗꯗꯤ ꯑꯗꯨꯒꯨꯝꯕ ꯈꯨꯗꯣꯡꯆꯥꯕꯁꯤꯡꯗꯨ ꯏꯐꯪ ꯐꯪꯗꯕ ꯎꯖꯕ ꯑꯗꯨꯗ, ꯃꯗꯨꯗ ꯑꯩꯅ ꯈꯔ ꯄꯨꯛꯅꯤꯡꯗ ꯐꯥꯎꯔꯛꯄ ꯑꯗꯨ ꯁꯩꯔꯦꯡ ꯑꯣꯏꯅ ꯏꯊꯣꯛꯆꯕꯅꯤ꯫ ꯌꯥꯝ ꯅꯨꯡꯉꯥꯏꯖꯩ꯫ ꯔꯦꯁꯃꯥꯅ ꯑꯩꯈꯣꯏ ꯁꯩꯔꯦꯡꯒꯤ ꯃꯇꯥꯡꯗ ꯋꯥꯐꯝ ꯈꯔ ꯊꯝꯕꯤꯔꯦ꯫ ꯑꯩꯈꯣꯏ ꯄꯦꯅꯦꯂꯤꯁꯁꯤꯡꯒꯤ ꯃꯅꯨꯡꯗ ꯐꯦꯟ ꯊꯥꯕ ꯌꯥꯎꯔꯒꯗꯤ ꯐꯦꯟ ꯃꯨꯊꯠꯄꯤꯌꯨ꯫ ꯐꯦꯟꯗꯒꯤ ꯂꯥꯛꯄ ꯃꯥꯜꯂꯦ ꯑꯩꯈꯣꯏꯅ ꯁꯥꯎꯟꯁꯦ ꯁꯨꯝ ꯈꯟꯖꯕꯗ꯫ ꯇꯥꯕꯤꯔꯤꯕ꯭ꯔꯥ ꯑꯩꯈꯣꯏ? ꯑꯪꯀꯜ ꯇꯥꯕꯤꯔꯤꯕ꯭ꯔꯥ? ꯍꯧꯖꯤꯛ ꯈꯣꯟꯖꯦꯜ ꯅꯨꯡꯉꯥꯏꯔꯦ꯫ ꯍꯧꯖꯤꯛ ꯈꯛꯇꯪ ꯅꯨꯡꯉꯥꯏꯔꯦ꯫ ꯍꯣꯏ, ꯍꯣꯏ꯫ ꯌꯥꯝ ꯅꯨꯡꯉꯥꯏꯖꯔꯦ꯫ ꯑꯩꯈꯣꯏ ꯄꯦꯅꯦꯂꯤꯁ, ꯀꯕꯤ ꯍꯥꯏꯖꯕ ꯇꯥꯏ, ꯑꯔꯤꯕꯝ ꯔꯦꯁꯃꯥꯅ ꯌꯥꯝꯅ ꯐꯖꯕ ꯊꯤꯝ ꯑꯃ, ꯍꯥꯏꯕꯗꯤ ꯄꯨꯈꯠꯄꯤꯗꯅ ꯁꯩꯔꯦꯡ ꯑꯃ ꯑꯣꯏꯅ ꯏꯕꯤꯗꯅ ꯇꯥꯍꯟꯕꯤꯕ ꯑꯃꯗꯤ ꯃꯗꯨꯒꯤ ꯕ꯭ꯌꯥꯈ꯭ꯌꯥ ꯁꯝꯂꯞꯅ ꯊꯝꯕꯤꯕꯒꯤꯗꯃꯛꯇ ꯍꯔꯥꯎꯕ ꯅꯨꯡꯉꯥꯏꯕ ꯐꯣꯡꯗꯣꯛꯆꯔꯤ꯫ ꯑꯅꯤꯁꯨꯕ ꯔꯥꯎꯟꯒꯤ ꯁꯩꯔꯦꯡ ꯑꯃꯃꯝꯗꯪ ꯑꯩꯈꯣꯏ ꯇꯥꯟꯅꯅꯕ ꯇꯥꯟꯖꯥꯗꯨ ꯂꯧꯖꯒꯦ꯫ ꯑꯪꯀꯜꯅ ꯑꯅꯤꯁꯨꯕꯒꯤ ꯁꯩꯔꯦꯡ ꯑꯃꯈꯛꯇꯪ ꯑꯩꯈꯣꯏ ꯄꯥꯕꯤꯅꯕ ꯑꯪꯀꯜꯗ ꯁꯤꯟꯅꯖꯔꯤ꯫ ꯑꯪꯀꯜꯒꯤ ꯁꯥꯎꯟ ꯑꯣꯟ ꯇꯧꯕꯤꯌꯨ꯫ ꯁꯥꯎꯟ ꯇꯥꯗꯦ ꯑꯩꯈꯣꯏꯗ꯫ ꯑꯪꯀꯜꯒꯤꯁꯤ ꯌꯥꯗ꯭ꯔꯦ꯫ ꯌꯥꯈꯤꯗ꯭ꯔꯦ ꯍꯧꯖꯤꯛ꯫ ꯑꯗꯨꯗꯤ ꯑꯩ ꯑꯣꯖꯥ ꯍꯁꯟ ꯁꯅꯥꯗ ꯂꯥꯛꯆꯒꯦ꯫ ꯑꯣꯖꯥ ꯍꯁꯟ ꯁꯅꯥꯅ ꯁꯩꯔꯦꯡ ꯑꯃ ꯊꯝꯕꯤꯔꯣ ꯃꯌꯥꯝꯒꯤꯗꯃꯛꯇ ꯑꯅꯤꯁꯨꯕ ꯔꯥꯎꯟꯒꯤ꯫ ꯌꯥꯝ ꯅꯨꯡꯉꯥꯏ꯫ ꯑꯩ ꯃꯊꯪꯒꯤ ꯁꯩꯔꯦꯡꯁꯤꯅ ꯑꯣꯟꯊꯣꯛꯈ꯭ꯔꯕ ꯈꯨꯕꯤ ꯍꯥꯏꯕ꯫ ꯆꯍꯤ 5ꯒꯤ ꯕꯟꯗꯥꯟꯗ ꯊꯝꯗꯣꯛꯈꯤꯕꯅꯤ ꯅꯪꯒꯤ ꯍꯛ꯫ ꯅꯨꯃꯤꯠꯇꯨꯗꯤ ꯇꯥꯡꯈ꯭ꯔꯕꯅꯤ ꯅꯃꯤꯠ, ꯄꯪꯈ꯭ꯔꯕꯅꯤ ꯅꯅꯥ, ꯊꯣꯛꯈꯤꯗ꯭ꯔꯕꯅꯤ ꯅꯔꯣꯜꯁꯨ꯫ ꯑꯗꯨꯅꯅꯤ ꯂꯩꯉꯥꯛ ꯃꯄꯨꯁꯤꯡꯅ ꯇꯧꯅꯤꯡꯕꯇ ꯇꯧꯕꯗ ꯅꯪꯅ ꯇꯨꯃꯤꯟ ꯂꯩꯔꯤꯕ, ꯀꯔꯤꯁꯨ ꯇꯧꯔꯨꯕ ꯉꯝꯗꯅ꯫ ꯈꯨꯕꯤ ꯌꯣꯜꯂꯒ ꯊꯛꯈꯤꯕ ꯌꯨꯗꯨꯅ ꯈꯪꯗꯦ ꯄꯦꯜꯍꯟꯈꯤꯕ ꯅꯪꯕꯨ ꯀꯌꯥꯝꯅꯃꯛ ꯌꯥꯝꯅ꯫ ꯃꯍꯥꯎꯗꯨꯅ ꯄꯥꯊꯔꯛꯄ ꯑꯋꯥꯠꯄꯗꯨꯒꯤ ꯆꯩꯅꯥ ꯐꯥꯎꯔꯛꯄꯗ ꯇꯨꯡꯃꯥꯡ ꯏꯍꯥꯡ ꯍꯥꯡ, ꯋꯥꯈꯜ ꯏꯄꯥꯏ ꯄꯥꯏ, ꯎꯄꯥꯏ ꯀꯔꯤꯁꯨ ꯂꯩꯇꯕꯅ ꯈꯣꯠꯂꯤ ꯍꯥꯀꯠꯖꯗꯕ ꯅꯀꯣꯛꯇꯨ꯫ ꯁꯦꯟꯌꯥꯝ ꯄꯥꯏꯕ ꯂꯂꯣꯟꯕꯗꯨꯅ ꯑꯃꯨꯛ ꯂꯩꯔꯒꯦ ꯕꯇꯥꯒꯨꯝ ꯀꯥꯞꯊꯣꯔꯛꯏ ꯁꯦꯟꯒꯤ ꯃꯒꯨꯟ ꯏꯁꯤꯡꯅ ꯇꯦꯡꯀꯤꯗꯩ ꯀꯥꯞꯊꯣꯔꯛ, ꯄꯥꯏꯁꯤꯟꯅꯩ ꯑꯎꯕ ꯈꯨꯗꯤꯡ, ꯈꯨꯟꯖꯤꯟꯅꯩ ꯑꯔꯩ ꯑꯔꯩ, ꯂꯥꯛꯁꯤꯟꯅꯩ ꯑꯉꯝ ꯑꯉꯝ, ꯂꯦꯝꯅ ꯄꯤꯕꯒꯨꯝ ꯍꯔꯥꯎꯅꯩ, ꯂꯣꯏꯕ ꯅꯥꯏꯗꯕꯒꯨꯝ ꯃꯈꯟꯖꯩ꯫ ꯁꯤꯗꯤ ꯌꯣꯟꯊꯣꯛꯈ꯭ꯔꯕ ꯅꯪꯒꯤ ꯍꯛꯇꯨꯅ ꯄꯨꯟꯁꯤꯟꯗꯨꯅ ꯆꯤꯛꯂꯛꯄꯗ ꯈꯥꯡꯉꯨ ꯍꯨꯗꯨꯒꯤ ꯆꯩꯅꯥꯗꯨ, ꯅꯔꯥꯜꯅ ꯅꯄꯣꯠ ꯐꯥꯔꯕ ꯋꯥꯈꯜ ꯌꯥꯎꯗꯕ ꯖꯤꯕꯒꯨꯝ꯫ ꯀꯞꯄꯨ ꯄꯦꯟꯅ ꯅꯅꯤꯡ ꯊꯨꯡꯅ ꯌꯦꯡꯁꯤ ꯀꯟꯕꯤꯅꯕ ꯀꯅꯥꯅꯣ? ꯆꯥꯕꯗ ꯀꯅꯥꯕꯨꯁꯨ ꯎꯍꯟꯈꯤꯗꯕꯒꯨꯝ ꯀꯞꯄꯗꯁꯨ ꯀꯞꯄꯨ ꯂꯣ꯫ ꯆꯥꯕꯗ ꯀꯅꯥꯕꯨꯁꯨ ꯎꯍꯟꯈꯤꯗꯕꯒꯨꯝ ꯀꯞꯄꯗꯁꯨ ꯀꯞꯄꯨ ꯂꯣꯟꯅ꯫ ꯑꯩꯒꯤ ꯁꯩꯔꯦꯡ ꯂꯣꯏꯁꯤꯟꯖꯔꯤ꯫ ꯌꯥꯝꯅ ꯐꯖꯕ ꯁꯩꯔꯦꯡ ꯑꯃ ꯑꯩꯈꯣꯏ ꯑꯣꯖꯥ ꯍꯥꯁꯟ ꯁꯅꯥ MAꯅ ꯊꯝꯕꯤꯈ꯭ꯔꯦ꯫ ꯌꯥꯝ ꯅꯨꯡꯉꯥꯏꯖꯩ꯫ ꯃꯊꯪꯁꯦ ꯑꯩꯈꯣꯏ ꯂꯥꯏꯟ ꯌꯥꯈꯤꯗꯕꯅꯤ, ꯑꯪꯀꯜ ꯑꯕꯗꯨꯜ ꯔꯖꯥꯛ MMꯗ ꯁꯤꯟꯅꯖꯒꯦ꯫ ꯑꯪꯀꯜꯒꯤ ꯑꯅꯤꯁꯨꯕ ꯔꯥꯎꯟꯒꯤ ꯁꯩꯔꯦꯡ ꯑꯃꯇꯪ ꯄꯥꯕꯤꯅꯕ ꯑꯪꯀꯜꯗ ꯁꯤꯟꯅꯖꯔꯤ꯫ ꯐꯅꯤ꯫ ꯑꯩꯒꯤ ꯑꯅꯤꯁꯨꯕ ꯔꯥꯎꯟꯗ ꯊꯝꯖꯔꯤꯕ ꯁꯩꯔꯦꯡꯒꯤ ꯃꯃꯤꯡ ꯏꯀꯥꯏ ꯈꯪꯗꯕ꯫ ꯈꯪꯗ꯭ꯔꯕꯗ ꯏꯀꯥꯏꯕ ꯍꯥꯏꯕꯗꯣ ꯌꯥꯎꯗ꯭ꯔꯕꯅꯤ ꯃꯤꯗꯨꯒꯤ ꯒꯨꯟ꯫ ꯍꯣꯠꯅꯔꯤꯕꯁꯤ ꯃꯤꯑꯣꯏꯕ ꯖꯥꯇꯤꯅ ꯍꯤꯡꯅꯕꯅꯤ ꯒꯨꯟ ꯌꯥꯎꯅ꯫ ꯐꯪꯅꯕ ꯑꯣꯏꯖꯕ ꯃꯁꯥꯒꯤ ꯊꯤꯖꯟꯕꯗ ꯏꯀꯥꯏꯕ ꯅꯥꯏꯗ꯭ꯔꯦ꯫ ꯑꯄꯣꯛꯄ ꯃꯆꯥ, ꯑꯄꯣꯛꯄ ꯃꯃꯥ ꯃꯄꯥꯗ ꯐꯥꯎꯕ, ꯃꯔꯨꯞ ꯃꯄꯥꯡ ꯃꯆꯤꯟ ꯃꯅꯥꯎꯗ ꯐꯥꯎꯕ꯫ ꯄꯥꯈꯪꯅ ꯂꯩꯁꯥꯕꯤꯗ ꯊꯤꯖꯜꯂꯤ, ꯂꯩꯁꯥꯕꯤꯅ ꯍꯦꯟꯅ ꯑꯃꯨꯛ ꯊꯤꯖꯜꯂꯤ, ꯅꯤꯄꯥꯅ ꯅꯨꯄꯤꯗ ꯊꯤꯖꯜꯂꯤ, ꯅꯨꯄꯤꯗꯨꯅ ꯍꯦꯟꯅ ꯑꯃꯨꯛ ꯊꯤꯖꯜꯂꯤ꯫ ꯅꯤꯄꯥꯗ ꯅꯨꯄꯤꯅ ꯊꯧꯖꯜꯂꯤ꯫ ꯅꯨꯡꯁꯤꯅꯍꯟꯗꯦ ꯃꯃꯥ ꯃꯆꯥ, ꯈꯠꯅꯍꯜꯂꯤ ꯃꯆꯤꯟ ꯃꯅꯥꯎ, ꯏꯃꯨꯡ ꯀꯥꯡꯈꯣꯡ ꯆꯥꯏꯍꯜꯂꯤ꯫ ꯑꯍꯜꯅ ꯑꯉꯥꯡꯗ ꯊꯧꯖꯜꯂꯤ, ꯑꯉꯥꯡꯗꯨꯁꯨ ꯑꯍꯜ ꯑꯣꯏꯔꯛꯏ꯫ ꯆꯤꯔꯣꯟꯒꯤ ꯈꯔꯥꯏ ꯊꯣꯡꯒꯥꯟꯗ ꯐꯝꯅꯥꯏꯕꯁꯨ ꯈꯧꯕꯨꯕꯁꯨ ꯐꯝꯈ꯭ꯔꯦ꯫ ꯍꯥꯏꯖꯟꯕꯗ ꯍꯂꯦꯡꯕ ꯅꯥꯏꯗ꯭ꯔꯦ꯫ ꯑꯃꯨꯕ ꯀꯣꯠꯇ ꯑꯉꯧꯕ ꯐꯨꯔꯤꯠ, ꯋꯥꯌꯦꯟ ꯁꯪꯗ ꯑꯔꯥꯟꯕ ꯕꯤꯆꯥꯔ, ꯑꯣꯏꯔꯝꯗ꯭ꯔꯦ ꯁꯪꯁꯥꯔꯁꯦ ꯇꯣꯜꯂꯕꯁꯤꯡꯒꯤ꯫ ꯄꯤꯌꯣꯟꯅ ꯁꯥꯍꯦꯕꯇ ꯊꯤꯖꯜꯂꯤ, ꯁꯥꯍꯦꯕꯅ ꯃꯟꯇ꯭ꯔꯤꯗ ꯊꯤꯖꯜꯂꯤ, ꯃꯟꯇ꯭ꯔꯤꯅ CMꯗ ꯊꯤꯖꯜꯂꯤ, CMꯅ PMꯗ ꯊꯤꯖꯜꯂꯤ, PMꯅ ꯄ꯭ꯔꯖꯥꯗ ꯊꯤꯖꯜꯂꯤ, ꯄ꯭ꯔꯖꯥꯅ ꯚꯣꯠꯇ ꯊꯤꯖꯜꯂꯤ, 10ꯗꯒꯤ ꯄꯩꯁꯥ ꯂꯧꯊꯣꯛꯏ, ꯚꯣꯠꯅ ꯑꯃꯗ ꯄꯤꯊꯣꯛꯏ꯫ ꯍꯨꯟꯅꯔꯗꯤ ꯂꯩꯇꯨꯝ ꯋꯥꯠꯇꯦ, ꯑꯃꯒ ꯑꯃꯒ ꯁꯦꯠꯅꯔꯤ꯫ ꯑꯁꯦꯡꯕ ꯁꯥꯅꯕ ꯍꯣꯠꯅꯕꯗ ꯄꯥꯔꯇꯤ ꯃꯁꯦꯜ ꯎꯪꯈꯠꯅꯔꯤ꯫ ꯄ꯭ꯔꯖꯥꯁꯨ ꯑꯆꯝꯕ ꯑꯣꯏꯔꯝꯗ꯭ꯔꯦ, ꯃꯊꯥ ꯁꯥꯔꯦ ꯀꯦꯟꯗꯤꯗꯦꯠꯁꯨ꯫ ꯃꯦꯝꯕꯔ 60ꯒꯤ ꯑꯦꯁꯦꯝꯕ꯭ꯂꯤꯗ ꯂꯣꯏꯅꯃꯛ ꯀꯥꯒꯗꯕ ꯃꯥꯟꯈ꯭ꯔꯦ꯫ ꯂꯥꯏꯔꯤꯛ ꯍꯩꯕꯁꯨ ꯄꯥꯝꯃꯤ, ꯄ꯭ꯔꯖꯥꯅ ꯄꯥꯝꯃꯤꯁꯤꯕꯨ ꯍꯥꯏꯖꯔꯤꯕ꯫ ꯂꯥꯏꯔꯤꯛ ꯍꯩꯕꯁꯨ ꯄꯥꯝꯃꯤ, ꯄꯨꯛꯆꯦꯜ ꯁꯦꯡꯕꯁꯨ ꯄꯥꯝꯃꯤ, ꯄ꯭ꯔꯖꯥꯒꯤ ꯈꯟꯕꯁꯨ ꯄꯥꯝꯃꯤ, ꯄꯩꯁꯥ ꯄꯥꯏꯗ꯭ꯔꯗꯤ ꯌꯥꯔꯝꯗ꯭ꯔꯦ꯫ ꯄꯤꯂꯔ ꯑꯃ ꯑꯣꯏꯔꯤꯕ ꯂꯩꯕꯥꯛꯀꯤ ꯁꯦꯝꯖꯤꯟꯅꯕ ꯂꯩꯔꯤꯕ ꯁꯃꯥꯖꯕꯨ ꯁꯣꯁꯤꯌꯦꯜ ꯃꯤꯗꯤꯌꯥꯁꯨ ꯉꯁꯤꯗꯤ ꯁꯦꯛꯇꯣꯔꯤꯌꯟ ꯃꯤꯗꯤꯌꯥ ꯑꯣꯟꯈ꯭ꯔꯦ꯫ ꯑꯆꯨꯝꯕ, ꯑꯐꯕ, ꯑꯁꯦꯡꯕ, ꯅꯨꯡꯁꯤꯕꯒꯤ ꯇꯤꯟꯐꯝꯁꯨ ꯇꯤꯟꯅꯗ꯭ꯔꯦ꯫ ꯙꯔꯃꯗ ꯇꯤꯟꯒꯗꯕꯗꯣ ꯔꯥꯖꯅꯤꯇꯤꯅ, ꯙꯔꯃꯅ ꯔꯥꯖꯅꯤꯇꯤꯗ ꯇꯤꯟꯈ꯭ꯔꯦ꯫ ꯃꯤꯍꯥꯠ ꯈꯨꯠꯂꯥꯏ ꯁꯥꯕꯗ ꯁꯛꯇꯤ ꯂꯩꯕ ꯇꯥꯟꯅꯈ꯭ꯔꯦ꯫ ꯊꯧꯖꯤꯜꯂꯤ ꯑꯃꯗ ꯑꯃꯅ ꯂꯩꯕꯥꯛ ꯑꯃꯗ ꯂꯥꯟ ꯇꯥꯁꯜꯂꯤ꯫ ꯊꯤꯖꯤꯟꯕ, ꯊꯧꯖꯤꯟꯕ, ꯍꯥꯏꯖꯤꯟꯕ, ꯅꯈꯣꯏꯅ ꯁꯃꯥꯖꯁꯦ ꯁꯦꯒꯥꯏꯔꯦ꯫ ꯙꯔꯃꯁꯨ ꯔꯥꯖꯅꯤꯇꯤꯅ ꯑꯣꯏꯈ꯭ꯔꯦ, ꯖꯥꯇꯤꯁꯨ ꯔꯥꯖꯅꯤꯇꯤꯅ ꯈꯥꯏꯕꯤꯔꯦ꯫ ꯎꯃꯥꯏꯕꯤꯅ ꯌꯦꯟꯅꯥꯎ ꯆꯦꯟꯈꯤꯗ꯭ꯔꯦ, ꯂꯝꯍꯨꯏꯅ ꯌꯦꯟ ꯍꯨꯈꯤꯗ꯭ꯔꯦ, ꯍꯨꯏꯒ ꯍꯧꯗꯣꯡꯒ ꯇꯤꯟꯅꯈ꯭ꯔꯦ, ꯀ꯭ꯋꯥꯛꯀ ꯆꯩꯔꯣꯏꯒ ꯈꯠꯅꯈꯤꯗ꯭ꯔꯦ꯫ ꯃꯤꯒꯤ ꯂꯤꯆꯠꯅ ꯁꯥꯅ, ꯁꯥꯒꯤ ꯂꯤꯆꯠꯅ ꯃꯤꯅ, ꯇꯥꯏꯕꯪꯄꯥꯟꯅ ꯇꯥꯏꯑꯣꯟꯅꯔꯤꯕꯁꯦ, ꯍꯦ ꯏꯀꯥꯏ ꯈꯪꯗꯕ ꯅꯪꯅꯅꯤꯀꯣ꯫ ꯁ꯭ꯋꯥꯏꯗ ꯑꯩꯒꯤ ꯁꯩꯔꯦꯡ ꯑꯅꯤꯁꯨꯕ ꯂꯣꯏꯁꯤꯟꯖꯔꯦ꯫ ꯑꯅꯤꯁꯨꯕ ꯁꯩꯔꯦꯡꯁꯤ ꯑꯩꯈꯣꯏꯒꯤ ꯑꯣꯖꯥ ꯑꯕꯗꯨꯜ ꯔꯖꯥꯛ MMꯅ ꯂꯥꯟꯊꯣꯛꯄꯤꯈꯤꯕꯒꯤꯗꯃꯛꯇ ꯑꯣꯖꯥꯕꯨ ꯊꯥꯒꯠꯆꯔꯤ꯫ ꯑꯩ ꯔꯦꯁꯃꯥ ꯑꯔꯤꯕꯝꯗ ꯂꯥꯛꯆꯒꯦ꯫ ꯔꯦꯁꯃꯥꯅ ꯃꯊꯪꯒꯤ ꯔꯥꯎꯟꯒꯤ ꯍꯥꯏꯖꯕ ꯇꯥꯏ, ꯁꯩꯔꯦꯡ ꯑꯍꯨꯝꯁꯨꯕ ꯁꯩꯔꯦꯡ, ꯑꯅꯤꯁꯨꯕ ꯔꯥꯎꯟꯒꯤ ꯑꯍꯨꯝꯁꯨꯕ ꯁꯩꯔꯦꯡꯁꯤ ꯂꯥꯟꯊꯣꯛꯄꯤꯅꯕ ꯔꯦꯁꯃꯥꯗ ꯁꯤꯟꯅꯖꯔꯤ꯫ ꯑꯔꯤꯕꯝ ꯔꯦꯁꯃꯥ, ꯁꯩꯔꯦꯡ ꯄꯥꯊꯣꯛꯄꯤꯁꯤ꯫ ꯑꯩꯅ ꯑꯅꯤꯁꯨꯕꯗ ꯄꯥꯊꯣꯛꯆꯒꯗꯧꯔꯤꯕ ꯁꯩꯔꯦꯡ ꯑꯁꯤꯒꯤ ꯃꯃꯤꯡ ꯄꯥꯉꯜ ꯆꯅꯨꯔꯥ꯫ ꯑꯪꯀꯜ ꯑꯕꯗꯨꯜ ꯔꯖꯥꯛ MMꯒꯤꯗꯣ ꯃꯣꯕꯥꯏꯜꯗ ꯐꯣꯟ ꯂꯥꯛꯄ꯭ꯔꯥ ꯅꯠꯇ꯭ꯔꯒ ꯀꯩꯅꯣꯝꯃ ꯑꯩꯈꯣꯏ ꯃꯈꯣꯜ ꯑꯃ ꯑꯗꯨꯝ ꯊꯣꯛꯄ, ꯐꯦꯟ ꯎꯪꯉꯤꯕ꯭ꯔꯥ ꯀꯔꯤꯒꯨꯝꯕ ꯑꯃ ꯃꯈꯣꯜ ꯑꯃ ꯁꯨꯝ ꯊꯣꯛꯄ꯫ ꯍꯥꯏꯐꯦꯠ ꯌꯦꯡꯕꯤꯌꯨ꯫ ꯑꯣ, ꯌꯥꯒꯅꯤ꯫ ꯃꯈꯥ ꯇꯥꯕꯤꯁꯤ꯫ ꯄꯥꯉꯜ ꯆꯅꯨꯔꯥ꯫ ꯃꯅꯤꯄꯨꯔ ꯏꯃꯥ ꯂꯩꯕꯥꯛ, ꯏꯔꯩꯕꯥꯛ, ꯏꯔꯝꯗꯝ, ꯂꯩꯔꯥꯡ ꯂꯩꯆꯨ ꯁꯨꯅ ꯁꯥꯠꯄ ꯂꯝꯗꯝ, ꯊꯧꯅꯥ ꯐꯕꯤ ꯃꯃꯣꯝꯂꯣꯏ ꯀꯌꯥ ꯄꯣꯛꯄꯤ ꯂꯝꯗꯝ, ꯊꯧꯅꯥ ꯐꯕꯤ ꯆꯅꯨꯔꯥꯁꯤꯡꯒꯤ ꯃꯔꯛꯇ ꯊꯧꯅꯥ ꯐꯕꯤ ꯄꯥꯉꯜ ꯆꯅꯨꯔꯥ꯫ ꯅꯪꯒꯤ ꯊꯧꯅꯥ ꯂꯤꯡꯖꯦꯜ ꯏꯇꯤꯍꯥꯁꯅ ꯁꯥꯈꯤ ꯑꯣꯏꯍꯧꯔꯒꯅꯤ꯫ ꯕ꯭ꯔꯤꯇꯤꯁꯀꯤ ꯃꯥꯌꯣꯛꯇ ꯈ꯭ꯋꯥꯡꯗ ꯈ꯭ꯋꯥꯡꯆꯦꯠ ꯁꯦꯠ, ꯅꯨꯄꯤ ꯂꯥꯟꯒꯤ ꯂꯥꯟꯐꯝꯗ ꯊꯧꯅꯥ ꯐꯅ ꯃꯌꯣꯡ ꯌꯥꯈꯤꯕ ꯀꯔꯝꯅꯕꯨ ꯀꯥꯎꯒꯅꯤ, ꯀꯔꯝꯅꯕꯨ ꯀꯥꯎꯒꯅꯤ? ꯊꯧꯅꯥ ꯐꯕꯤ ꯆꯅꯨꯔꯥꯁꯤꯡꯒꯤ ꯃꯔꯛꯇ ꯊꯧꯅꯥ ꯐꯕꯤ ꯄꯥꯉꯜ ꯆꯅꯨꯔꯥ꯫ ꯃꯥꯂꯦꯝꯒꯤ ꯑꯃꯠꯇ ꯉꯥꯏꯔꯕ ꯅꯨꯄꯤ ꯀꯩꯊꯦꯜ, ꯏꯃꯥ ꯀꯩꯊꯦꯜꯗ ꯅꯨꯃꯤꯠꯅ ꯌꯥꯀꯥꯏꯔꯛꯇ꯭ꯔꯤꯉꯩ ꯃꯅꯥ ꯃꯁꯤꯡ ꯌꯣꯟꯅꯕ, ꯏꯃꯨꯡꯒꯤ ꯂꯩꯇ ꯂꯥꯏꯔ ꯃꯦꯟꯅꯕ ꯍꯣꯠꯅꯔꯤꯕꯤ ꯊꯧꯅꯥ ꯐꯕꯤ ꯆꯅꯨꯔꯥꯁꯤꯡꯒꯤ ꯃꯔꯛꯇ ꯊꯧꯅꯥ ꯐꯕꯤ ꯄꯥꯉꯜ ꯆꯅꯨꯔꯥ꯫ ꯏꯉꯥ ꯏꯉꯦꯟ ꯊꯥꯒꯤ ꯃꯇꯝꯗ ꯈꯨꯂꯪ ꯏꯁꯩ ꯁꯛꯇꯨꯅ ꯂꯧ ꯂꯤꯡꯂꯤꯕꯤ ꯊꯧꯅꯥ ꯐꯕꯤ ꯆꯅꯨꯔꯥꯁꯤꯡꯒꯤ ꯃꯔꯛꯇ ꯊꯧꯅꯥ ꯐꯕꯤ ꯄꯥꯉꯜ ꯆꯅꯨꯔꯥ꯫ ꯑꯍꯤꯡ ꯇꯪꯂꯧ ꯑꯊꯦꯡꯕ ꯏꯆꯤꯛ ꯍꯨꯟꯕ ꯀꯥꯟ, ꯑꯍꯤꯡ ꯃꯤꯡꯁꯦꯜ ꯈꯥꯡꯗꯨꯅ ꯉꯧꯕꯣꯡ ꯗꯣꯂꯥꯏ ꯐꯤ ꯁꯥꯔꯤꯕꯤ, ꯄꯥꯉꯜ ꯂꯦꯡꯌꯥꯟ ꯐꯤ ꯁꯥꯔꯤꯕꯤ ꯊꯧꯅꯥ ꯐꯕꯤ ꯄꯥꯉꯜ ꯆꯅꯨꯔꯥ꯫ ꯃꯇꯝꯒꯤ ꯈꯣꯡꯂꯣꯏ ꯇꯨꯡꯏꯟꯅ ꯅꯪꯒꯤ ꯈ꯭ꯋꯥꯡꯒꯤ ꯈ꯭ꯋꯥꯡꯅꯝ, ꯍꯛꯆꯥꯡ ꯄꯨꯝꯅ ꯀꯨꯞꯄ ꯕꯨꯔꯀꯥ ꯇꯨꯡ ꯑꯣꯏꯅꯈ꯭ꯔꯕꯁꯨ, ꯅꯪꯒꯤ ꯊꯧꯅꯥ ꯂꯤꯡꯖꯦꯜꯗꯤ ꯈꯨꯠꯏꯕ ꯀꯌꯥ ꯊꯣꯛꯂꯛꯇꯨꯅ, ꯈꯨꯠꯌꯦꯛꯄ ꯀꯌꯥ ꯊꯣꯛꯂꯛꯇꯨꯅ ꯁꯣꯟꯅꯍꯧꯔꯁꯅꯨ ꯃꯥꯂꯦꯝꯁꯤꯗ꯫ ꯊꯧꯅꯥ ꯐꯕꯤ ꯄꯥꯉꯜ ꯆꯅꯨꯔꯥ, ꯊꯧꯅꯥ ꯐꯕꯤ ꯄꯥꯉꯜ ꯆꯅꯨꯔꯥ꯫ ꯃꯇꯥꯡ ꯑꯁꯤꯗ ꯑꯩꯒꯤ ꯑꯅꯤꯁꯨꯕ ꯁꯩꯔꯦꯡ ꯅꯥꯟꯊꯣꯛꯆꯕ ꯂꯣꯏꯖꯔꯦ꯫ ꯌꯥꯝ ꯅꯨꯡꯉꯥꯏꯖꯩ, ꯑꯩꯈꯣꯏ ꯑꯔꯤꯕꯝ ꯔꯦꯁꯃꯥꯅ ꯑꯅꯤꯁꯨꯕ ꯔꯥꯎꯟꯒꯤ ꯁꯩꯔꯦꯡ ꯑꯃ ꯄꯥꯊꯣꯛꯄꯤꯕꯒꯤꯗꯃꯛꯇ ꯊꯥꯒꯠꯆꯔꯤ꯫ ꯑꯩꯈꯣꯏ ꯔꯦꯁꯃꯥ ꯑꯔꯤꯕꯝꯗ ꯑꯗꯨꯃꯛ ꯑꯩꯈꯣꯏ ꯂꯥꯛꯆꯔꯒꯦ꯫ ꯔꯦꯁꯃꯥꯅ ꯍꯧꯖꯤꯛꯀꯤ ꯄꯥꯉꯜ ꯆꯅꯨꯔꯥꯁꯤꯡꯕꯨ ꯁꯩꯊꯥꯕꯤꯗꯅ ꯌꯥꯝ ꯐꯖꯈ꯭ꯔꯕ ꯁꯩꯔꯦꯡ ꯑꯃ ꯂꯥꯟꯊꯣꯛꯄꯤꯈ꯭ꯔꯦ, ꯑꯩꯈꯣꯏ ꯄꯨꯝꯅꯃꯛ ꯇꯥꯃꯤꯟꯅꯔꯦ꯫ ꯑꯗ ꯉꯁꯥꯏꯒꯤ ꯑꯩꯈꯣꯏꯒꯤ ꯄꯥꯉꯜ ꯆꯅꯨꯔꯥꯁꯤꯡ ꯍꯥꯏꯖꯕ ꯇꯥꯏ, ꯃꯔꯨꯑꯣꯏꯅ ꯍꯧꯖꯤꯛꯇꯤ ꯈꯔ ꯑꯩꯈꯣꯏꯒꯤ ꯍꯥꯟꯅꯒꯤ ꯑꯔꯤꯕ ꯃꯇꯝꯒꯤ ꯄꯥꯉꯜ ꯆꯅꯨꯔꯥꯁꯤꯡꯗ ꯆꯦꯜꯂꯝꯕ ꯒꯨꯟꯁꯤꯡ ꯑꯃꯗꯤ ꯃꯈꯣꯏꯒꯤ ꯀꯜꯆꯔ, ꯅꯥꯠꯀꯤ ꯑꯣꯏꯕ ꯌꯥꯝ ꯇꯣꯞ ꯇꯣꯞꯄ ꯁꯛꯇꯝꯁꯤꯡ ꯑꯗꯨ ꯇꯞ ꯇꯞꯅ ꯃꯥꯡꯁꯤꯜꯂꯛꯄꯒꯤ ꯐꯤꯕꯝ ꯑꯃꯈꯛ ꯑꯩꯈꯣꯏꯅ ꯎꯕ ꯐꯪꯉꯤ꯫ ꯑꯗ ꯔꯦꯁꯃꯥ ꯑꯔꯤꯕꯝꯅ ꯏꯕ ꯁꯩꯔꯦꯡꯁꯤꯡ ꯑꯩꯈꯣꯏꯅ ꯍꯥꯟꯅꯁꯨ ꯄꯥꯖꯕꯗ, ꯁꯩꯔꯦꯡꯁꯤꯡꯁꯤꯗ ꯄꯥꯉꯜ ꯀꯜꯆꯔꯁꯤꯡ, ꯄꯥꯉꯜꯒꯤ ꯅꯥꯠ ꯆꯠꯅꯕꯤꯁꯤꯡꯁꯤ ꯌꯣꯛꯈꯠꯅꯤꯡꯕꯒꯤ ꯑꯃꯗꯤ ꯃꯁꯤ ꯃꯥꯡꯈꯤꯕꯒꯤ ꯅꯨꯡꯉꯥꯏꯇꯕ ꯑꯃꯈꯛ ꯑꯩꯈꯣꯏꯒꯤ ꯔꯦꯁꯃꯥ ꯑꯔꯤꯕꯝꯗ ꯐꯥꯎꯕꯤꯕꯒꯤ ꯑꯩꯈꯣꯏꯅ ꯃꯃꯤ ꯑꯃꯈꯛ ꯎꯕ ꯐꯪꯖꯕ, ꯔꯦꯁꯃꯥꯒꯤ ꯁꯩꯔꯦꯡꯁꯤꯡ ꯄꯥꯖꯔꯨꯕꯗ ꯍꯥꯏꯖꯔꯤꯕ꯫ ꯑꯗꯨꯅ ꯃꯁ꯭ꯋꯥꯏꯁꯤꯗ ꯄꯥꯉꯜ ꯆꯅꯨꯔꯥꯁꯤꯡꯒꯤ ꯊꯥꯏꯅꯒꯤ ꯍꯥꯏꯒꯗ꯭ꯔꯥ, ꯅꯠꯇ꯭ꯔꯒ ꯃꯇꯝ ꯈꯔꯒꯤ ꯃꯃꯥꯡꯒꯤ ꯍꯥꯏꯒꯗ꯭ꯔꯥ, ꯑꯩꯈꯣꯏꯅ ꯑꯉꯥꯡ ꯑꯣꯏꯔꯤꯉꯩꯗ ꯎꯖꯍꯧꯕ ꯄꯥꯉꯜ ꯆꯅꯨꯔꯥꯁꯤꯡꯒꯤ ꯐꯖꯈ꯭ꯔꯕ ꯑꯩꯈꯣꯏꯒꯤ ꯅꯥꯠ ꯑꯃꯗꯤ ꯆꯠꯅꯕꯤ ꯀꯌꯥ ꯑꯃ ꯃꯥꯡꯁꯤꯜꯂꯛꯏꯕ ꯃꯣꯗꯔꯅꯤꯖꯝ ꯍꯥꯏꯒꯗ꯭ꯔꯥ, ꯅꯠꯇ꯭ꯔꯒ ꯋꯦꯁꯇꯔꯅꯥꯏꯖꯦꯁꯟ ꯍꯥꯏꯒꯗ꯭ꯔꯥ, ꯃꯇꯝꯁꯤꯒꯤ ꯑꯣꯜꯂꯛꯂꯤꯕ ꯑꯩꯈꯣꯏꯒꯤ ꯁꯥꯍꯨꯝꯁꯤꯗꯩꯗ ꯑꯑꯣꯟꯕ ꯃꯇꯝꯒꯤ ꯆꯠꯅꯕꯤ ꯀꯌꯥ ꯑꯁꯤꯅ ꯊꯣꯝꯗꯅ ꯄꯨꯈ꯭ꯔꯒ ꯑꯩꯈꯣꯏꯒꯤ ꯑꯁꯦꯡꯕ ꯁꯛꯇꯝ ꯑꯃꯗꯤ ꯑꯩꯈꯣꯏꯒꯤ ꯐꯖꯈ꯭ꯔꯕ ꯑꯔꯤꯕ ꯃꯇꯝꯒꯤ ꯑꯉꯟꯕ ꯃꯇꯝꯗꯒꯤ ꯂꯥꯛꯄ ꯏꯄꯥ ꯏꯄꯨ ꯏꯃꯥ ꯏꯕꯦꯟꯁꯤꯡꯅ ꯇꯧꯔꯝꯕ ꯊꯕꯛꯁꯤꯡ, ꯋꯥꯍꯩ ꯋꯥꯇꯥꯗꯕꯨ ꯑꯣꯏꯔꯣ ꯅꯠꯇ꯭ꯔꯒ ꯐꯤꯖꯦꯠ ꯆꯥꯛꯆꯥꯗꯕꯨ ꯑꯣꯏꯔꯣ, ꯄꯨꯝꯅꯃꯛꯁꯤ ꯃꯥꯡꯁꯤꯜꯂꯛꯄꯒꯤ ꯐꯤꯕꯝ ꯑꯃ ꯑꯩꯈꯣꯏꯅ ꯎꯕ ꯐꯪꯉꯤ꯫ ꯃꯇꯥꯡ ꯁ꯭ꯋꯥꯏꯁꯤꯗ ꯑꯔꯤꯕꯝ ꯔꯦꯁꯃꯥꯅ ꯄꯥꯉꯟꯒꯤ ꯀꯜꯆꯔ ꯑꯃꯗꯤ ꯄꯥꯉꯟꯒꯤ ꯅꯨꯄꯤꯁꯤꯡꯒꯤ ꯑꯃꯗꯤ ꯄꯥꯉꯟ ꯃꯔꯛꯇ ꯂꯩꯔꯝꯕ ꯅꯥꯠ ꯑꯃꯗꯤ ꯆꯠꯅꯕꯤ ꯀꯌꯥ ꯑꯁꯤꯒꯤ ꯃꯇꯥꯡꯗ ꯁꯩꯔꯦꯡ ꯌꯥꯝ ꯏꯕꯤꯕ ꯑꯩꯈꯣꯏ ꯊꯦꯡꯅꯖꯩ꯫ ꯑꯗꯣ ꯉꯁꯤꯁꯨ ꯁꯩꯔꯦꯡ ꯃꯗꯨꯒꯨꯝꯕꯒꯤ ꯃꯔꯛꯇꯒꯤ ꯍꯥꯏꯕ ꯇꯥꯏ, ꯁꯩꯔꯦꯡ ꯑꯃ ꯄꯥꯊꯣꯛꯄꯤꯔꯦ꯫ ꯃꯁꯤꯒꯤ ꯁꯩꯔꯦꯡꯁꯤꯗ ꯀꯔꯤ ꯋꯥꯈꯜꯗꯒꯤ ꯁꯤꯒꯨꯝꯕ ꯁꯩꯔꯦꯡꯁꯤꯡꯁꯤ ꯁꯨꯝ ꯏꯅꯤꯡꯕꯒꯤ ꯑꯄꯥꯝꯕꯁꯤ ꯄꯣꯛꯂꯛꯏꯕꯅꯣ, ꯑꯃꯗꯤ ꯃꯌꯥꯝꯗ ꯀꯔꯤ ꯃꯦꯁꯦꯖꯁꯤ ꯄꯤꯅꯤꯡꯕꯗꯒꯤ ꯑꯩꯈꯣꯏ ꯔꯦꯁꯃꯥ ꯑꯔꯤꯕꯝꯅ ꯁꯤꯒꯨꯝꯕ ꯁꯩꯔꯦꯡꯁꯤꯡꯁꯤ ꯏꯒꯦ ꯍꯥꯏꯗꯅ ꯏꯔꯤꯕꯅꯣ ꯍꯥꯏꯕꯗꯨ ꯑꯃꯨꯛꯇ ꯊꯝꯕꯤꯌꯨ꯫ ꯌꯥꯝꯅ ꯅꯨꯡꯉꯥꯏꯖꯩ꯫ ꯑꯩꯅ ꯑꯁꯤꯒꯨꯝꯕ ꯁꯩꯔꯦꯡ ꯑꯁꯤ ꯑꯗꯨꯝ ꯑꯩꯒꯤ ꯄꯨꯛꯅꯤꯡꯗ, ꯋꯥꯈꯜꯗ ꯐꯥꯎꯔꯛꯄ ꯈꯔ ꯑꯗꯨꯝ ꯐꯣꯡꯗꯣꯛꯆꯕꯅꯤ꯫ ꯑꯩꯈꯣꯏꯒꯤ ꯍꯧꯖꯤꯛꯀꯤ ꯃꯇꯝꯗꯗꯤ ꯑꯩꯈꯣꯏꯒꯤ ꯆꯠꯅꯔꯣꯟ, ꯑꯗꯨꯗꯒꯤ ꯂꯨꯍꯣꯡꯕꯇ ꯑꯣꯏꯔꯒꯁꯨ ꯑꯇꯣꯞꯄ ꯀꯜꯆꯔꯒꯤ, ꯑꯇꯣꯞꯄ ꯖꯥꯇꯤꯒꯤ ꯃꯌꯥꯝ ꯑꯃ ꯄꯨꯁꯤꯜꯂꯛꯑꯒ ꯍꯥꯟꯅꯒꯤ ꯆꯠꯅꯔꯝꯕ, ꯑꯩꯈꯣꯏꯒꯤ ꯄꯥꯉꯜꯒꯤ ꯆꯠꯅꯔꯝꯕꯁꯤꯡꯗꯨ ꯃꯥꯡꯍꯜꯂꯛꯄ ꯅꯨꯡꯉꯥꯏꯖꯗꯕ ꯑꯃꯗꯤ ꯑꯗꯨꯝ ꯄꯦꯟꯖꯗꯕ ꯈꯔ, ꯋꯥꯍꯩ ꯈꯔ ꯐꯣꯡꯗꯣꯛꯆꯕꯅꯤ꯫ ꯑꯩꯅ ꯁꯩꯔꯦꯡ ꯑꯣꯏꯅ ꯏꯊꯣꯛꯆꯕꯅꯤ꯫ ꯑꯗꯨꯒ ꯌꯥꯝ ꯑꯩꯈꯣꯏꯒꯤ ꯄꯥꯉꯜ ꯅꯨꯄꯤꯁꯤꯡꯒꯤ ꯐꯤꯖꯦꯠ ꯆꯥꯛꯆꯥ ꯍꯧꯖꯤꯛꯇꯤ ꯌꯥꯝꯅ ꯆꯦꯟꯖ ꯂꯥꯛꯄ, ꯑꯗꯨꯒ ꯑꯁꯤꯒꯨꯝꯕ ꯑꯁꯤ ꯎꯔꯨꯕꯗ ꯑꯩꯈꯣꯏꯒꯤ ꯀꯜꯆꯔꯁꯤ ꯃꯥꯡꯁꯤꯜꯂꯛꯑꯗ꯭ꯔꯥ, ꯑꯩꯈꯣꯏꯒꯤ ꯀꯜꯆꯔꯁꯤ ꯃꯥꯡꯁꯤꯜꯂꯛꯑꯒꯗꯤ ꯑꯩꯈꯣꯏꯒꯤ ꯖꯥꯇꯤ ꯑꯁꯤꯁꯨ ꯃꯥꯡꯁꯤꯜꯂꯛꯀꯗ꯭ꯔꯥ ꯍꯥꯏꯕꯒꯤ ꯋꯥꯈꯜꯗ ꯅꯨꯡꯉꯥꯏꯖꯗꯕ ꯑꯗꯨꯒꯨꯝꯕꯗꯨ ꯈꯔ ꯑꯗꯨꯝ ꯑꯩꯅ ꯍꯩꯖꯕ ꯈꯔ ꯐꯣꯡꯗꯣꯛꯆꯕꯅꯤ ꯍꯥꯏꯖꯕ ꯇꯥꯔꯦ꯫ ꯌꯥꯝ ꯅꯨꯡꯉꯥꯏꯖꯩ, ꯑꯔꯤꯕꯝ ꯔꯦꯁꯃꯥꯅ ꯏꯔꯤꯕ ꯁꯩꯔꯦꯡꯒꯤ ꯃꯆꯠ ꯍꯥꯏꯕ ꯇꯥꯏ, ꯑꯁꯤ ꯃꯌꯥꯝꯅꯁꯨ ꯌꯥꯝ ꯊꯥꯒꯠꯄꯤꯕ, ꯑꯗꯨꯒ ꯍꯧꯖꯤꯛꯀꯤ ꯃꯇꯝꯗ ꯑꯁꯤꯒꯨꯝꯕ ꯑꯏꯕꯤꯁꯤꯡ ꯌꯥꯝꯅ ꯇꯥꯡꯕ, ꯑꯩꯈꯣꯏꯒꯤ ꯃꯨꯁꯂꯤꯝ, ꯃꯅꯤꯄꯨꯔꯤ ꯃꯨꯁꯂꯤꯝ ꯍꯥꯏꯖꯕ ꯇꯥꯏ, ꯄꯥꯉꯜ ꯆꯅꯨꯔꯥꯁꯤꯡꯒꯤ ꯃꯔꯛꯇꯗꯤ ꯌꯥꯝ ꯇꯥꯡꯕ꯫ ꯑꯗꯨꯅ ꯑꯩꯈꯣꯏ ꯔꯤꯀꯒꯅꯤꯁꯟꯁꯨ ꯃꯌꯥꯝꯅ ꯇꯧꯕꯤ, ꯑꯩꯈꯣꯏ ꯑꯔꯤꯕꯝ ꯔꯦꯁꯃꯥꯕꯨ꯫ ꯑꯗꯨꯅ ꯉꯁꯤ ꯑꯩꯈꯣꯏꯒꯤ ꯀꯩꯅꯣꯁꯤꯗ ꯂꯦꯡꯁꯤꯟꯕꯤꯗꯅ ꯑꯩꯈꯣꯏ ꯑꯁꯩꯕꯒꯤ ꯈꯣꯟꯖꯦꯜ ꯍꯥꯏꯕ ꯑꯣꯟꯂꯥꯏꯟꯒꯤ ꯉꯁꯤꯒꯤ ꯊꯧꯔꯝꯁꯤꯗ ꯂꯦꯡꯁꯤꯟꯕꯤꯗꯅ ꯁꯩꯔꯦꯡ ꯄꯥꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯑꯪꯀꯜꯗ, ꯑꯩꯈꯣꯏ ꯑꯪꯀꯜꯗ ꯂꯥꯛꯆꯔꯒ ꯑꯅꯤꯁꯨꯕ ꯔꯥꯎꯟꯒꯤ ꯅꯩꯅꯕꯒꯤ ꯁꯔꯨꯛ ꯑꯃ ꯑꯣꯏꯅ ꯑꯪꯀꯜꯒꯤ ꯁꯩꯔꯦꯡꯁꯤ ꯑꯩꯈꯣꯏꯅ ꯇꯥꯖꯕꯗ, ꯍꯧꯖꯤꯛꯀꯤ ꯃꯇꯝꯗ ꯂꯩꯔꯤꯕ ꯃꯔꯨꯑꯣꯏꯅ ꯄꯣꯂꯤꯇꯤꯀꯦꯜ ꯁꯤꯅꯥꯔꯤꯑꯣ ꯍꯥꯏꯒꯗ꯭ꯔꯥ, ꯅꯠꯇ꯭ꯔꯒ ꯑꯣꯜꯂꯛꯂꯤꯕ ꯔꯥꯖꯅꯤꯇꯤꯒꯤ ꯁꯛꯂꯣꯟ ꯍꯥꯏꯕ ꯇꯥꯏ, ꯃꯁꯤꯗ ꯑꯩꯈꯣꯏꯒꯤ ꯄ꯭ꯔꯖꯥꯁꯤꯡꯁꯨ ꯏꯟꯚꯣꯜꯚ ꯇꯧꯁꯜꯂꯛꯄ, ꯄ꯭ꯔꯖꯥꯁꯤꯡꯅ ꯒ꯭ꯌꯥꯟ ꯇꯥꯒꯗ꯭ꯔꯥ ꯍꯥꯏꯕꯁꯨ ꯇꯥꯗꯕꯣꯏ ꯇꯧꯕ, ꯇꯥꯗꯕꯒꯨꯝ ꯇꯧꯕ, ꯑꯗꯨꯒ ꯑꯩꯈꯣꯏ ꯂꯩꯉꯥꯛꯂꯣꯏꯁꯤꯡꯅ ꯒ꯭ꯌꯥꯟ ꯇꯥꯕ꯭ꯔꯥ ꯅꯠꯇ꯭ꯔꯒ ꯃꯈꯣꯏꯅ ꯆꯨꯝꯅ ꯆꯠꯄ꯭ꯔꯥ ꯍꯥꯏꯕꯁꯨ ꯅꯠꯇꯕ, ꯑꯩꯈꯣꯏꯁꯤ ꯄꯨꯟꯅ ꯃꯥꯡꯃꯤꯟꯅꯕꯒꯤ ꯐꯤꯕꯝ ꯑꯃ, ꯑꯩꯈꯣꯏꯁꯤ ꯑꯃꯅ ꯑꯃꯕꯨ ꯊꯥꯖꯅꯗꯕ, ꯑꯉꯝ ꯑꯉꯝ ꯁꯦꯠꯅꯕ, ꯃꯥꯏ ꯃꯥꯒꯤ ꯃꯧꯀꯥꯗ ꯃꯇꯝꯗ ꯆꯥꯎꯅꯕ ꯍꯥꯏꯕꯅꯆꯤꯡꯕ ꯁꯤꯒꯤ ꯁꯤꯆꯨꯋꯦꯁꯟ ꯀꯌꯥ ꯑꯃ ꯑꯩꯈꯣꯏꯅ ꯉꯁꯤꯒꯤ ꯁꯃꯥꯖꯗ ꯎꯕ ꯐꯪꯉꯤ꯫ ꯆꯨꯝꯊꯣꯛꯄꯗꯤ ꯄꯨꯝꯅꯃꯛꯅ ꯄꯥꯝꯃꯤ ꯍꯥꯏꯔꯒꯁꯨ, ꯊꯕꯛ ꯑꯣꯏꯅ ꯑꯦꯛꯁꯟꯗ ꯂꯥꯛꯄ ꯃꯇꯝꯗꯗꯤ ꯃꯤ ꯃꯁꯤꯡ ꯌꯥꯝꯗ꯭ꯔꯤ ꯍꯥꯏꯖꯔꯤꯕ꯫ ꯑꯗꯨꯅ ꯃꯁꯤ ꯀꯔꯝꯍꯥꯏꯅ ꯇꯧꯅ ꯑꯪꯀꯜꯅ ꯉꯁꯤ ꯑꯁꯤꯒꯤ ꯂꯩꯔꯤꯕ ꯁꯤꯆꯨꯋꯦꯁꯟꯁꯤꯡꯁꯤꯕꯨꯗꯤ ꯑꯩꯈꯣꯏ ꯄꯤꯛꯆꯔ ꯑꯃ ꯑꯣꯏꯅ ꯁꯩꯔꯦꯡꯗꯨꯗ ꯐꯣꯡꯗꯣꯛꯄꯤꯔꯤ꯫ ꯑꯗꯣ ꯃꯁꯤ ꯑꯪꯀꯜꯒꯤ ꯃꯣꯠ ꯈꯔ ꯀꯔꯝꯕ ꯃꯑꯣꯡꯗ ꯇꯧꯔꯒꯗꯤ, ꯀꯔꯤ ꯀꯔꯤ ꯁ꯭ꯇꯦꯞꯅ, ꯀꯔꯤ ꯀꯔꯤ ꯑꯍꯣꯡꯕꯁꯤꯡꯁꯤꯅ ꯍꯥꯟꯅ ꯑꯩꯈꯣꯏ ꯆꯨꯝꯊꯣꯛꯄꯒꯤ ꯇꯉꯥꯏꯐꯗꯕ ꯂꯩꯕꯒꯦ ꯍꯥꯏꯕꯗꯨ ꯑꯏꯕ ꯑꯃ ꯑꯣꯏꯅ ꯑꯩꯈꯣꯏ ꯇꯦꯟꯇꯛꯅ ꯊꯝꯕꯤꯌꯨ, ꯑꯃꯗꯤ ꯃꯁꯤꯒꯨꯝꯕ ꯁꯩꯔꯦꯡꯁꯤꯡꯁꯤ ꯏꯕꯒꯤ ꯑꯩꯈꯣꯏꯒꯤ ꯀꯥꯟꯅꯕ ꯑꯃꯗꯤ ꯃꯁꯤꯅ ꯃꯌꯥꯝꯗ ꯀꯔꯤ ꯀꯥꯟꯅꯕ ꯄꯤꯒꯗꯒꯦ? ꯁꯩꯔꯦꯡꯁꯤꯡꯁꯤ ꯏꯗꯕꯅ ꯐꯕ꯭ꯔꯥ, ꯅꯠꯇ꯭ꯔꯒ ꯏꯔꯒ ꯃꯌꯥꯝꯗ ꯈꯪꯍꯜꯂꯒ ꯃꯌꯥꯝꯅ ꯑꯑꯣꯟꯕ ꯄꯨꯔꯛꯇ꯭ꯔꯒꯗꯤ ꯏꯔꯤꯁꯤ ꯀꯔꯤ ꯀꯥꯟꯅꯔꯤꯒꯦ ꯍꯥꯏꯗꯣꯔꯤꯕ꯭ꯔꯥ? ꯅꯠꯇ꯭ꯔꯒ ꯏꯕꯁꯤ ꯑꯇꯣꯞꯄꯗꯁꯨ ꯑꯁꯤꯒꯨꯝꯕꯁꯤꯡꯁꯤ ꯌꯥꯝꯅ ꯏꯔꯒ ꯃꯌꯥꯝꯁꯤ ꯚꯥꯞ ꯇꯥꯃꯤꯟꯅꯕꯒꯤ ꯇꯉꯥꯏꯐꯗꯕ ꯂꯩ ꯍꯥꯏꯅ ꯈꯟꯕꯤꯕ꯭ꯔꯥ? ꯑꯪꯀꯜꯒꯤ ꯃꯣꯠꯁꯤꯡ ꯈꯔ ꯊꯝꯕꯤꯕ, ꯃꯇꯥꯡꯁꯤꯗ ꯊꯝꯕꯤꯌꯨ ꯍꯥꯏꯅ ꯊꯝꯖꯒꯦ꯫ ꯌꯥꯝ ꯅꯨꯡꯉꯥꯏꯖꯩ, ꯗꯥꯛꯇꯔ ꯏꯁꯥꯛ꯫ ꯑꯁꯦꯡꯕꯃꯛ ꯑꯩꯈꯣꯏ ꯗꯥꯛꯇꯔ ꯏꯁꯥꯅꯁꯨ ꯆꯥꯎꯔꯥꯛꯅ ꯊꯤꯜꯂ ꯊꯤꯜꯂꯒ ꯈꯤꯇꯪ ꯇꯥꯛꯄꯤꯈ꯭ꯔꯦ, ꯎꯠꯄꯤꯈ꯭ꯔꯦ꯫ ꯇꯁꯦꯡꯅ ꯍꯥꯏꯔꯕꯗ, ꯂꯧꯔꯤꯕ ꯂꯩꯕꯥꯛ ꯑꯃꯒꯤ, ꯂꯝꯗꯝ ꯑꯃꯒꯤ ꯃꯔꯨꯑꯣꯏꯕ ꯔꯣꯜꯁꯤ ꯃꯁꯤ ꯔꯥꯖꯅꯤꯇꯤ ꯍꯥꯏꯕ, ꯔꯥꯖꯅꯤꯇꯤ ꯋꯥꯂꯥ ꯁꯤꯗꯒꯤ ꯂꯥꯛꯏ꯫ ꯂꯩꯕꯥꯛꯀ ꯌꯥꯝꯅ ꯅꯛꯅꯕ ꯃꯔꯤ ꯂꯩꯕꯁꯤ, ꯏꯆꯝ ꯆꯝꯖꯕ ꯄ꯭ꯔꯖꯥ ꯑꯩꯈꯣꯏꯁꯤꯗꯤ ꯂꯩꯕꯥꯛꯀ ꯃꯔꯤ ꯂꯩꯅꯗꯕꯒꯨꯝ ꯍꯦꯛ ꯇꯧꯋꯦꯕ꯫ ꯑꯗꯨꯒ ꯔꯥꯖꯅꯤꯇꯤ ꯋꯥꯂꯥꯁꯤꯡꯁꯤꯗꯤ ꯑꯩꯈꯣꯏꯅ ꯈꯤꯇꯪ ꯃꯔꯤ ꯂꯥꯞꯅꯕꯒꯨꯝꯅ ꯎꯔꯒ, ꯃꯈꯣꯏꯅ ꯌꯥꯝꯅ ꯂꯩꯕꯥꯛ ꯑꯁꯤꯒ ꯃꯔꯝꯗꯝꯒ, ꯑꯩꯈꯣꯏ ꯃꯔꯝꯗꯝ ꯍꯥꯏꯔꯤꯁꯤ ꯏꯔꯝꯗꯝ ꯑꯁꯤꯕꯨꯅꯤ, ꯑꯁꯤꯒ ꯃꯈꯣꯏꯒ ꯌꯥꯝ ꯅꯛꯅꯕꯒꯤ ꯄꯣꯠꯁꯤ, ꯃꯁꯤ ꯔꯥꯖꯅꯤꯇꯤ ꯋꯥꯂꯥꯗ ꯊꯣꯛꯇꯅ ꯂꯩꯔꯕꯅꯤꯅ, ꯑꯩꯈꯣꯏꯅ ꯑꯩꯈꯣꯏꯒꯤ ꯇꯦꯡꯊꯥꯕ ꯃꯇꯝꯗ ꯃꯈꯣꯏ ꯁꯣꯛꯇꯕ ꯁꯨꯌꯥ ꯌꯥꯗꯕ, ꯃꯈꯣꯏꯁꯤ ꯀꯥꯟꯊꯣꯛꯄ ꯁꯨꯌꯥ ꯌꯥꯗꯕ꯫ ꯃꯔꯝꯗꯤ ꯃꯈꯣꯏꯁꯤ ꯑꯩꯈꯣꯏꯒꯤ ꯂꯝꯗꯝ ꯑꯃꯒꯤ, ꯂꯩꯕꯥꯛ ꯑꯃꯒꯤ ꯁꯥꯁꯣꯟꯒꯤ ꯑꯔꯣꯏꯕ ꯈꯨꯠꯂꯥꯏ ꯑꯗꯨ ꯃꯈꯣꯏꯁꯤꯅꯦ, ꯑꯔꯣꯏꯕ ꯄꯣꯠꯁꯛ ꯑꯁꯤ ꯃꯈꯣꯏꯅꯦ꯫ ꯃꯔꯝꯗꯤ ꯑꯩꯅ ꯀꯔꯤꯁꯨ ꯇꯧꯔꯨꯕ ꯉꯝꯗꯕ ꯄꯣꯠ ꯉꯁꯤꯃꯛ ꯗꯣꯛꯇꯔꯅ ꯍꯪꯕꯤꯔꯤ, ꯃꯁꯤ ꯀꯔꯤꯒꯤ, ꯃꯁꯤꯅ ꯑꯩꯈꯣꯏꯗ ꯁꯦꯝꯗꯣꯛꯄ ꯉꯝꯃꯛꯀꯗꯣꯔꯤꯕ꯭ꯔꯥ ꯁꯃꯥꯖ ꯑꯃꯕꯨ, ꯚꯥꯞ ꯇꯥꯍꯟꯕ ꯉꯝꯃꯛꯀꯗꯣꯔꯤꯕ꯭ꯔꯥ ꯄ꯭ꯔꯖꯥꯕꯨ, ꯑꯗꯨꯕꯨ ꯀꯔꯤꯒꯤ, ꯀꯔꯤꯗ, ꯀꯔꯝꯕ ꯋꯥꯈꯜꯂꯣꯟꯗ ꯁꯤ ꯇꯧꯔꯛꯂꯤꯕꯅꯣ ꯍꯥꯏꯔꯤꯕꯁꯤ, ꯗꯥꯛꯇꯔꯅ ꯍꯪꯕꯤꯔꯤꯕ ꯄꯣꯠꯁꯤ, ꯃꯁꯤ ꯇꯁꯦꯡꯅꯃꯛ ꯑꯩꯈꯣꯏꯅ ꯃꯈꯣꯏꯒꯤ ꯆꯨꯞꯂꯤꯗꯨ ꯄꯥꯏꯔꯒ ꯇꯧꯕ ꯉꯝꯗꯕ ꯄꯣꯠꯇꯨ, ꯃꯗꯨ ꯑꯩꯈꯣꯏꯅ ꯍꯩꯖꯕ, ꯈꯪꯖꯕ, ꯊꯃꯣꯏꯗ ꯂꯩꯖꯕ ꯈꯔꯗꯤ ꯃꯗꯨ ꯃꯌꯦꯛ ꯑꯣꯏꯅ, ꯋꯥꯍꯩ ꯑꯣꯏꯅ ꯐꯣꯡꯗꯣꯛꯑꯝꯃꯒ, ꯃꯗꯨꯅ ꯑꯩꯒꯤ ꯑꯄꯥꯝꯕ ꯑꯅꯤꯡꯕꯁꯦ, ꯑꯅꯤꯡꯕꯗꯨꯃ ꯃꯤ ꯈꯔꯗ ꯁꯤꯌꯥꯔ ꯇꯧꯔꯝꯃꯒ, ꯃꯗꯨꯒꯤ ꯇꯥꯕꯤꯔꯤꯕ ꯑꯗꯨꯒ ꯃꯗꯨꯕꯨ ꯄꯥꯕꯤꯔꯤꯕ ꯑꯩꯈꯣꯏꯒꯤ ꯏꯆꯤꯜ ꯏꯅꯥꯎꯁꯤꯡ ꯑꯗꯨꯅ, ꯖꯦꯟꯇꯜꯃꯦꯟꯁꯤꯡ ꯑꯗꯨꯅ ꯃꯗꯨ ꯚꯥꯞ ꯇꯥꯕꯤꯕ ꯉꯝꯒꯅꯤ ꯉꯝꯃꯣꯏ ꯍꯥꯏꯕꯒꯤ ꯀꯩꯅꯣꯗꯨꯗꯤ, ꯗꯥꯏꯇꯗꯨꯗꯤ, ꯃꯗꯨꯗꯤ ꯑꯩꯅ ꯂꯧꯖꯕ ꯉꯝꯗ꯭ꯔꯦ꯫ ꯇꯧꯕꯇꯕꯨ 10ꯅ ꯅꯠꯇ꯭ꯔꯒꯁꯨ ꯑꯃꯅ ꯚꯥꯞ ꯇꯥꯔꯒꯗꯤ, ꯑꯃꯗꯨꯅ ꯑꯇꯣꯞꯄ 10 ꯑꯃꯗ ꯁꯨꯃꯥꯏꯅ ꯑꯩꯈꯣꯏ ꯄꯣꯠꯁꯤꯡꯁꯤ ꯂꯥꯛꯑꯒꯗꯤ ꯒ꯭ꯔꯦꯖꯨꯋꯦꯜꯂꯤ ꯑꯩꯈꯣꯏꯒꯤ ꯂꯩꯔꯤꯕ ꯑꯃꯣꯠꯄꯁꯤꯡꯁꯤ ꯑꯩꯈꯣꯏꯅ ꯁꯤꯟꯗꯣꯛꯎꯕꯗꯤ ꯑꯆꯨꯝꯕꯅꯤ, ꯗꯣꯛꯇꯔꯅ ꯍꯥꯏꯕꯤꯔꯤꯕ, ꯁꯤꯟꯗꯣꯛꯎꯕ ꯍꯥꯏꯕꯁꯤꯕꯨꯗꯤ ꯍꯦꯛꯇ ꯊꯥꯗꯠꯂꯨꯕ ꯍꯥꯏꯕꯁꯤꯗꯤ ꯌꯥꯔꯔꯣꯏ꯫ ꯑꯗꯨꯕꯨ ꯑꯆꯨꯝꯕ ꯍꯥꯏꯕ ꯑꯃꯗꯤ ꯂꯩꯔꯤꯅꯦ, ꯑꯆꯨꯝꯕ ꯍꯥꯏꯕ ꯄꯣꯠ ꯑꯁꯤ ꯃꯁꯤ ꯈꯣꯡꯅꯦꯠꯅꯔꯒ ꯊꯝꯕꯤꯔꯦꯅꯦ ꯍꯥꯏꯕ ꯄꯣꯠ ꯑꯁꯤ ꯑꯩꯈꯣꯏ ꯑꯃꯗꯒꯤ ꯑꯅꯤ, ꯑꯅꯤꯗꯒꯤ ꯃꯉꯥꯗꯒꯤ 10, 100, 1000 ꯁꯨꯃꯥꯏꯅ ꯚꯥꯞ ꯇꯥꯁꯜꯂꯛꯂꯒꯗꯤ ꯑꯩꯈꯣꯏ ꯁꯣꯏꯗꯅꯃꯛꯀꯤ ꯑꯩꯈꯣꯏꯅ ꯆꯍꯤ 5 ꯑꯃ ꯑꯩꯈꯣꯏꯁꯤ ꯌꯥꯝꯅ ꯋꯥꯅ ꯈꯥꯡꯂꯕꯁꯨ, ꯅꯦꯛꯁ ꯄ꯭ꯂꯥꯟ ꯑꯃꯗꯗꯤ ꯑꯩꯈꯣꯏꯅ ꯂꯨꯝꯗꯅ ꯂꯩꯔꯒ ꯑꯩꯈꯣꯏꯒꯤ ꯄꯣꯠꯁꯛꯁꯤꯡ ꯑꯁꯦ, ꯑꯩꯈꯣꯏꯒꯤ ꯑꯅꯤꯡꯕ ꯑꯄꯥꯝꯕꯁꯤꯡ ꯑꯁꯦ ꯃꯁꯤ ꯁꯤꯟꯗꯣꯛꯄ ꯉꯝꯕ ꯍꯥꯏꯕꯁꯤꯗꯤ ꯄ꯭ꯔꯖꯥꯒꯤ ꯈꯨꯠꯇ ꯂꯩ ꯍꯥꯏꯕꯁꯤꯁꯨ 100% ꯁꯣꯏꯗ꯭ꯔꯕꯅꯦ꯫ ꯑꯗꯣ ꯑꯩꯈꯣꯏ ꯚꯥꯞ ꯇꯥꯃꯤꯟꯅꯔꯒꯗꯤ, ꯑꯩꯈꯣꯏ ꯈꯟꯊꯃꯤꯟꯅꯔꯒꯗꯤ ꯁꯣꯏꯗꯅꯃꯛ ꯀꯔꯤ ꯇꯧꯕ ꯉꯝꯃꯣꯏ? ꯁꯣꯏꯗꯅ ꯉꯝꯒꯅꯤ꯫ ꯑꯗꯨꯒ ꯑꯆꯨꯝꯕ ꯍꯥꯏꯕꯁꯤꯒ, ꯑꯗꯨꯒ ꯑꯩꯈꯣꯏꯒꯤ ꯇꯧꯕꯇꯕꯨ ꯑꯩ ꯏꯁꯥꯃꯛꯁꯨ ꯌꯥꯝꯅ ꯑꯣꯅꯦꯁ ꯑꯣꯏꯕ ꯇꯥꯏ꯫ ꯑꯩꯒꯤ ꯑꯅꯤꯡꯕ ꯑꯄꯥꯝꯕ ꯌꯥꯝꯅ ꯆꯨꯝꯅ ꯈꯟꯕ ꯇꯥꯏ꯫ ꯑꯩꯒꯤ ꯑꯣꯏꯖꯅꯥꯝꯒꯤꯗꯃꯛꯇ ꯑꯩꯅ ꯍꯥꯏꯔꯤꯕ ꯁꯩꯔꯦꯡꯒꯤ ꯃꯌꯦꯛ ꯈꯔ ꯑꯁꯦ ꯃꯁꯤꯒꯤꯁꯤ ꯊꯝꯕ ꯑꯣꯏꯔꯝꯂꯒꯗꯤ ꯁꯤꯒꯤ ꯀꯥꯟꯅꯕꯁꯨ ꯐꯪꯂꯣꯏ꯫ ꯃꯤ ꯑꯇꯣꯞꯄ ꯑꯩꯈꯣꯏꯒꯤ ꯚ꯭ꯌꯨꯋꯔꯁꯤꯡꯗꯁꯨ ꯃꯁꯤꯒꯤ ꯀꯥꯟꯅꯕ ꯐꯪꯂꯣꯏ꯫ ꯃꯔꯝꯗꯤ ꯑꯩꯅ ꯑꯆꯨꯝꯕ ꯊꯃꯣꯏꯗꯒꯤ ꯊꯣꯛꯂꯛꯄ ꯄꯣꯠꯇꯣ ꯃꯗꯨ ꯑꯣꯏꯔꯝꯗ꯭ꯔꯒꯗꯤ꯫ ꯑꯗꯨꯕꯨ ꯑꯁꯦꯡꯕꯃꯛ ꯃꯁꯤ ꯑꯩꯒꯤ ꯊꯃꯣꯏꯗꯒꯤ, ꯑꯩꯒꯤ ꯑꯣꯏꯅꯗꯤ ꯊꯃꯣꯏꯗꯒꯤ ꯊꯣꯛꯆꯔꯛꯄ ꯑꯗꯨꯒꯨꯝꯕ ꯍꯩꯗꯅ ꯁꯤꯡꯗꯅ ꯏꯖꯕ ꯑꯗꯨꯒꯨꯝꯕ ꯅꯠꯇꯦ, ꯊꯃꯣꯏꯗꯒꯤ ꯊꯣꯛꯂꯛꯄ ꯃꯌꯦꯛ ꯈꯔ ꯑꯗꯨꯅꯤ꯫ ꯃꯁꯤꯗ ꯑꯩꯅ ꯗꯣꯛꯇꯔꯗ ꯄꯟꯖꯅꯤꯡꯉꯤꯕꯁꯤ, ꯃꯁꯤ ꯁꯣꯁꯤꯌꯦꯜ ꯃꯦꯗꯤꯌꯥꯅꯦꯅ ꯍꯧꯖꯤꯛ ꯂꯩꯔꯤꯕ ꯁꯣꯁꯤꯌꯦꯜ ꯃꯦꯗꯤꯌꯥ ꯑꯁꯤ ꯌꯥꯝꯅ ꯑꯆꯧꯕ ꯔꯣꯜ ꯂꯧꯒꯗꯕꯁꯤ, ꯃꯁꯤ ꯑꯦꯡꯀꯔ ꯑꯃ ꯑꯣꯏꯅ ꯍꯧꯖꯤꯛ ꯗꯥꯛꯇꯔ ꯁꯥꯍꯦꯕꯅ ꯇꯧꯕꯤꯔꯤ꯫ ꯃꯁꯤ ꯑꯩꯈꯣꯏꯒꯤ ꯑꯪꯀꯜꯒꯤ ꯃꯣꯠ ꯑꯃꯇꯪ ꯊꯝꯕꯤꯌꯨ, ꯀꯔꯤꯗꯒꯤ ꯀꯔꯝꯍꯥꯏꯅ ꯇꯧꯔꯤꯕꯅꯣ ꯍꯥꯏꯔꯒ ꯑꯩꯒꯤ ꯃꯣꯠꯁꯤ ꯊꯝꯕ ꯃꯇꯝ ꯊꯝꯃꯅꯤ꯫ ꯑꯗꯨꯒ ꯍꯧꯖꯤꯛꯀꯤ ꯂꯩꯔꯤꯕ ꯁꯣꯁꯤꯌꯦꯜ ꯃꯦꯗꯤꯌꯥꯅꯦꯅ ꯃꯦꯗꯤꯌꯥꯒꯤ ꯀꯥꯡꯕꯨ ꯑꯃ, ꯑꯆꯧꯕ ꯃꯦꯖꯣꯔꯤꯇꯤꯒꯤ ꯒ꯭ꯔꯨꯞ ꯑꯃ ꯂꯩꯔꯤꯕ ꯑꯁꯤꯅ ꯃꯗꯨ ꯑꯩꯒꯤ ꯃꯣꯠꯇꯨ ꯊꯝꯃꯕꯒꯤ ꯃꯇꯨꯡꯗ ꯑꯗꯨꯒꯤ ꯃꯣꯠꯇꯨ ꯀꯩꯗꯧꯕꯩ ꯊꯝꯃꯣꯏꯕ? ꯑꯗꯨꯒꯤ ꯃꯣꯠꯇꯨ ꯌꯥꯗꯦ꯫ ꯄꯣꯠ ꯃꯥꯒꯤ ꯐꯪꯉꯒ ꯂꯣꯏꯔꯦ, ꯑꯃꯗ ꯑꯃꯨꯛ ꯆꯠ ꯂꯣꯏꯔꯦ꯫ ꯑꯣꯏꯔꯦ꯫ ꯑꯗꯨ ꯅꯠꯇꯅ ꯃꯤ ꯈꯔꯒꯤ, ꯑꯗꯨꯅ ꯑꯆꯧꯕ ꯃꯤꯑꯣꯏ ꯈꯔꯒꯤ ꯊꯕꯛ ꯇꯧꯕꯗꯧꯅ, ꯑꯆꯧꯕ ꯃꯤꯑꯣꯏ ꯈꯔꯒꯤ ꯃꯤꯅꯥꯏ ꯑꯣꯏꯕꯗꯧꯅ, ꯃꯈꯣꯏꯅ ꯑꯣꯏꯅ ꯌꯦꯠꯁꯜꯂꯒ, "ꯑꯗꯨꯗꯤ ꯌꯥꯔꯣꯏ, ꯑꯗꯨꯗꯤ ꯁꯤꯅꯤꯅꯦ, ꯑꯗꯨꯗꯤ ꯑꯗꯥꯅꯤꯅꯦ" ꯍꯥꯏꯗꯅ ꯍꯧꯖꯤꯛꯀꯤ ꯀꯩꯅꯣꯁꯤꯕꯨ, ꯍꯥꯏꯗꯤ ꯑꯆꯨꯝꯕ ꯐꯣꯡꯗꯣꯛꯆꯔꯛꯏꯕ ꯄꯦꯅꯦꯂꯤꯁꯇꯣ ꯃꯗꯨ ꯈꯣꯡꯅꯦꯠꯅꯅꯕ ꯍꯣꯠꯅꯩꯌꯦ꯫ ꯁꯤ ꯑꯆꯧꯕ ꯑꯩꯈꯣꯏꯒꯤ ꯑꯁꯣꯏꯕ ꯑꯃꯅꯦ, ꯑꯆꯧꯕ ꯂꯩꯕꯥꯛ ꯑꯁꯤꯒꯤ ꯃꯥꯡꯖꯕ ꯑꯃꯅꯦꯕ꯫ ꯃꯔꯝꯗꯤ ꯁꯣꯁꯤꯌꯦꯜ ꯃꯦꯗꯤꯌꯥ ꯍꯥꯏꯕꯁꯤ ꯗꯣꯛꯇꯔ ꯁꯥꯍꯦꯕ, ꯗꯣꯛꯇꯔꯅ ꯈꯪꯕꯤꯔꯦ, ꯁꯤꯅꯅꯤꯅꯦ ꯆꯂꯥꯏꯔꯤꯕ ꯃꯌꯥꯝꯁꯦ ꯉꯁꯤꯒꯤ ꯄ꯭ꯔꯤꯊꯤꯕꯤꯗ꯫ ꯑꯗꯨꯅ ꯁꯤꯒꯨꯝꯕ ꯁꯣꯁꯤꯌꯦꯜ ꯃꯦꯗꯤꯌꯥꯅ ꯂꯧꯔꯤꯕ ꯔꯣꯜ ꯑꯁꯦ, ꯃꯁꯤꯒꯤꯁꯤꯡꯁꯤꯗ ꯑꯩꯈꯣꯏꯅ ꯇꯤꯚꯤ ꯌꯦꯡꯉꯤ, ꯑꯗꯨꯒ ꯀꯩꯅꯣꯗ, ꯃꯣꯕꯥꯏꯜꯗ, ꯏꯟꯇꯔꯅꯦꯠꯇ, ꯑꯃꯗ ꯑꯃꯗ ꯇꯧꯔꯤꯕ ꯃꯌꯥꯝ, ꯃꯈꯣꯏꯅ ꯊꯣꯝꯖꯤꯜꯂꯛꯂꯤꯕ, ꯍꯥꯏꯕꯗꯤ ꯆꯣꯔꯣꯟ ꯃꯌꯥꯝ, ꯍꯥꯏꯕꯗꯤ ꯅꯝꯊꯥꯛꯀꯤ, ꯊꯤꯖꯤꯟꯕꯒꯤ, ꯍꯥꯏꯖꯤꯟꯕꯒꯤ ꯃꯌꯥꯝꯁꯤꯡꯁꯤ ꯇꯥꯔꯒ, "ꯚꯥꯔꯠ ꯑꯁꯤ ꯁꯨꯃꯥꯏꯅ ꯑꯣꯏꯔꯕ ꯖꯥꯠꯅꯤꯅꯦ" ꯍꯥꯏꯅ ꯃꯗꯨꯒꯤ ꯏꯊꯛ ꯏꯄꯣꯝꯗꯨꯗ ꯄ꯭ꯔꯖꯥ, ꯑꯆꯝꯕ ꯄ꯭ꯔꯖꯥ ꯄꯥꯔꯁꯦꯟꯇꯦꯖꯗꯤ ꯇꯥꯎꯔꯒ ꯆꯠꯈ꯭ꯔꯦꯕ꯫ ꯑꯗꯨꯅꯅꯦꯕ ꯑꯩꯈꯣꯏꯅ ꯉꯁꯤ ꯁꯣꯏꯔꯤꯕꯁꯦ꯫ ꯃꯔꯝ ꯑꯗꯨꯅ ꯃꯁꯤꯒꯤꯁꯤꯁꯨ ꯑꯩꯈꯣꯏ ꯚꯥꯞ ꯇꯥꯃꯤꯟꯅꯔꯒ ꯊꯤꯡꯍꯧꯕ ꯑꯃ, ꯑꯩꯈꯣꯏꯅ ꯚꯥꯞ ꯇꯥꯔꯒꯗꯤ ꯏꯁꯥꯅ ꯏꯁꯥꯕꯨ ꯊꯤꯡꯗ꯭ꯔꯤꯕ ꯐꯥꯎꯕꯗꯤ, ꯑꯩꯅ ꯗꯣꯛꯇꯔꯗ ꯐꯅ ꯌꯥꯝꯅ ꯍꯥꯏꯔꯒꯁꯨ, ꯗꯣꯛꯇꯔꯅ ꯚꯥꯞ ꯇꯥꯕ ꯃꯤꯀꯨꯞ ꯑꯗꯨꯗꯗꯤ ꯁꯣꯏꯗꯅꯃꯛ ꯑꯗꯨꯒꯤ ꯃꯤꯀꯨꯞ ꯑꯗꯨ ꯈꯛꯀꯤꯅꯦꯕ ꯍꯣꯠꯅꯖꯔꯤꯕ ꯃꯌꯥꯝꯁꯤ꯫ ꯉꯁꯤ ꯑꯩꯒꯤ ꯃꯌꯦꯛ ꯈꯔ ꯃꯤꯌꯥꯝꯗ ꯊꯝꯖꯔꯤꯕꯁꯦ ꯃꯤꯀꯨꯞ ꯑꯗꯨ ꯈꯛꯇꯪ ꯚ꯭ꯌꯨꯋꯔꯁꯤꯡꯗ ꯚꯥꯞ ꯇꯥꯕꯒꯤ ꯃꯤꯀꯨꯞ ꯑꯗꯣ ꯑꯗꯨ ꯈꯛꯇꯪ ꯊꯣꯛꯄꯤꯒꯗ꯭ꯔꯥ ꯍꯥꯏꯅ ꯈꯟꯖꯔꯒ ꯑꯜꯂꯥꯗ ꯅꯤꯔꯒ ꯃꯗꯨ ꯂꯣꯏꯁꯤꯜꯂꯛꯄꯗ ꯍꯥꯏꯅꯤꯡꯉꯤꯕꯁꯤ ꯌꯥꯝꯅ ꯄꯥꯛ ꯁꯜꯂꯕ ꯋꯥꯈꯜꯂꯣꯟꯅꯤ, ꯃꯗꯨꯕꯨ ꯑꯩꯈꯣꯏꯒꯤ ꯂꯤꯃꯤꯇꯦꯁꯟ ꯂꯩꯕ, ꯃꯗꯨ ꯁꯤ ꯄꯦꯅꯦꯂꯤꯁ, ꯌꯥꯝꯅ ꯔꯦꯁꯄꯦꯛꯇꯦꯠ ꯄꯦꯅꯦꯂꯤꯁꯁꯨ ꯂꯩꯔꯤ꯫ ꯑꯗꯨꯅ ꯑꯩꯅ ꯑꯔꯣꯏꯕꯗ ꯊꯝꯖꯅꯤꯡꯉꯤꯕꯁꯤ, ꯑꯩꯈꯣꯏ ꯃꯤꯑꯣꯏꯕ ꯖꯥꯇꯤꯗ, ꯃꯤꯑꯣꯏ ꯄꯣꯛꯇ ꯄꯣꯛꯂꯛꯂꯕ ꯃꯤꯑꯣꯏꯕ ꯖꯥꯇꯤ ꯑꯃ ꯑꯣꯏꯅ ꯑꯩꯈꯣꯏ ꯃꯤꯑꯣꯏꯕꯒꯤ ꯂꯤꯆꯠ ꯆꯠꯂꯒ, ꯃꯤꯑꯣꯏꯕꯒꯤ ꯋꯥꯈꯜ ꯈꯜꯂꯒ ꯍꯤꯡꯕ ꯑꯃ ꯗꯔꯀꯥꯔ ꯇꯥꯏ, ꯑꯃꯗꯤ ꯊꯕꯛ ꯄꯥꯡꯊꯣꯛꯄ ꯑꯃ ꯗꯔꯀꯥꯔ ꯇꯥꯏ꯫ ꯑꯩꯈꯣꯏꯅ ꯊꯕꯛ ꯄꯥꯡꯊꯣꯛꯄ ꯃꯇꯝꯗ, ꯑꯩꯈꯣꯏꯒꯤ ꯊꯧꯁꯤꯜ ꯄꯥꯡꯊꯣꯛꯄ ꯃꯇꯝꯗ, ꯑꯗꯨꯒ ꯏꯄꯣꯛꯀꯤ ꯋꯥꯁꯤ ꯈꯟꯗꯅ ꯃꯗꯨꯒꯤ ꯋꯥꯡꯃꯗ ꯍꯦꯛ ꯍꯦꯛ ꯄꯥꯡꯊꯣꯛꯑꯦꯕ꯫ ꯑꯗꯨꯅ ꯑꯩꯅ ꯄꯤꯖꯅꯤꯡꯂꯤꯕ ꯃꯦꯁꯦꯖ, ꯑꯩꯈꯣꯏ ꯑꯃꯅ ꯑꯃꯗ ꯐꯕ ꯃꯦꯁꯦꯖ ꯑꯃ ꯄꯥꯁ ꯇꯧ, ꯐꯠꯇꯕ ꯄꯣꯠ ꯑꯃ ꯁꯤꯌꯔ ꯇꯧꯕꯒꯤ, ꯃꯁꯤ ꯖꯥꯠ ꯕꯤꯖꯥꯠꯀꯤ ꯄꯣꯠ ꯅꯠꯇꯦ꯫ ꯃꯔꯝꯗꯤ ꯑꯩꯈꯣꯏꯒꯤ, ꯍꯣꯏ, ꯑꯩ ꯏꯁꯂꯥꯝ ꯙꯔꯃ ꯆꯠꯄ ꯃꯨꯁꯂꯤꯝ ꯑꯃ ꯑꯣꯏꯅ ꯀꯅꯥ ꯖꯥꯇꯤ ꯑꯃꯠꯇꯕꯨ, ꯀꯅꯥꯒꯨꯝꯕ ꯃꯤ ꯑꯃꯠꯇꯕꯨ ꯏꯁꯂꯥꯝ ꯙꯔꯃꯅ ꯑꯋꯥꯕ ꯄꯤꯌꯨ, ꯑꯗꯨꯒ ꯈꯨꯗꯣꯡꯊꯤꯕ ꯇꯥꯍꯜꯂꯨ ꯍꯥꯏꯕꯁꯤ ꯍꯥꯏꯗꯦ ꯍꯥꯏꯅ, ꯃꯗꯨ ꯏꯁꯂꯥꯝ ꯙꯔꯃꯗ ꯃꯗꯨꯒꯤ ꯄꯣꯠ ꯑꯁꯤ ꯌꯥꯎꯗꯦ ꯍꯥꯏꯅ ꯇꯥꯛꯄꯤ꯫ ꯑꯗꯨꯅꯗꯤ ꯑꯩꯈꯣꯏꯒꯤ ꯍꯛꯇꯣ ꯑꯗꯨ ꯈꯛꯀꯤ ꯉꯥꯎꯖꯕ ꯑꯩꯈꯣꯏꯁꯤ, ꯃꯨꯁꯂꯤꯝꯁꯤꯡꯁꯤ, ꯃꯅꯤꯄꯨꯔꯗ ꯂꯩꯔꯤꯕ ꯄꯥꯉꯜꯁꯤꯡꯁꯤ, ꯗꯣꯛꯇꯔ, ꯑꯩꯈꯣꯏꯒꯤ ꯍꯛ ꯑꯗꯨ ꯃꯗꯨ ꯈꯛ ꯐꯪꯅꯅꯕꯒꯤ, ꯑꯙꯤꯀꯥꯔ ꯑꯗꯨ ꯐꯪꯅꯅꯕꯒꯤ, ꯃꯈꯣꯏꯒꯤ ꯍꯛꯇꯨ ꯂꯧꯅꯅꯕꯒꯤ ꯅꯠꯇꯦꯕ ꯑꯩꯈꯣꯏꯅ ꯆꯦꯟꯖꯔꯤꯕ, ꯆꯣꯡꯖꯔꯤꯕ, ꯑꯣꯔꯒꯅꯥꯏꯖꯦꯁꯟ ꯀꯌꯥꯅ ꯍꯣꯠꯅꯔꯤꯕ ꯃꯌꯥꯝ ꯑꯁꯤ꯫ ꯑꯩꯈꯣꯏꯒꯤ ꯍꯛ, ꯃꯥꯏꯅꯣꯔꯤꯇꯤ ꯀꯃꯤꯁꯟꯗꯒꯤ ꯂꯥꯛꯏꯕ ꯃꯥꯏꯅꯣꯔꯤꯇꯤꯒꯤ ꯃꯔꯤ ꯂꯩꯅꯕ ꯑꯩꯈꯣꯏꯗ ꯗꯥꯏꯔꯦꯛ ꯌꯧꯒꯗꯕ ꯍꯛꯁꯤꯡ ꯑꯁꯦ, ꯑꯩꯈꯣꯏꯒꯤ ꯄꯣꯠꯁꯤꯡ ꯑꯁꯦ, ꯃꯁꯤ ꯃꯥꯏꯅꯣꯔꯤꯇꯤꯒꯤ ꯃꯤꯡꯗ ꯑꯇꯣꯞ ꯑꯇꯣꯞꯄ ꯁꯦꯛꯁꯟꯅ ꯁꯤꯖꯤꯟꯅꯔꯦ꯫ ꯑꯅꯤꯁꯨꯕꯅ, ꯑꯩꯈꯣꯏꯅ ꯃꯥꯏꯅꯣꯔꯤꯇꯤꯅ ꯑꯁꯤꯒꯨꯝꯕ ꯃꯨꯁꯂꯤꯝ ꯃꯥꯏꯅꯣꯔꯤꯇꯤꯅꯗꯒꯤ ꯂꯥꯛꯏꯕ ꯄꯣꯠꯁꯤꯡ ꯑꯁꯦ, ꯃꯁꯤ OBCꯗ ꯊꯩꯗꯣꯛꯄꯒꯨꯝꯕ, ꯑꯗꯨꯒ ꯖꯦꯅꯔꯦꯜ ꯀꯝꯃ꯭ꯌꯨꯅꯤꯇꯤ ꯑꯁꯤꯁꯨ ꯍꯧꯖꯤꯛꯇꯤ ꯃꯁꯤꯡ ꯊꯤꯔꯨꯔꯗꯤ OBCꯅ ꯍꯦꯟꯖꯤꯟꯈ꯭ꯔꯕꯅꯦꯕ, ꯗꯣꯛꯇꯔ ꯏꯁꯥꯛ꯫ ꯍꯥꯏꯕꯗꯤ ꯑꯃ ꯐꯥꯎ ꯈꯥꯏꯗꯣꯛꯄ ꯌꯥꯔꯣꯏ ꯍꯥꯏꯕ ꯃꯔꯨ ꯄꯣꯠ ꯈꯥꯏꯗꯣꯛꯄ ꯌꯥꯏ꯫ ꯑꯗꯨꯒ ꯔꯤꯖꯔꯚꯦꯁꯟꯒꯤ ꯑꯃꯒꯤ ꯂꯣꯏꯁꯤꯜꯂꯛꯏꯃꯦꯅ ꯇꯧꯔꯤ ꯃꯌꯥꯝꯁꯤ, ꯁꯤꯒꯨꯝꯕ ꯑꯆꯥꯛꯄ ꯃꯌꯥꯝꯁꯤꯡꯁꯤ, ꯃꯁꯤꯒꯤꯁꯤ ꯑꯩꯈꯣꯏ ꯃꯤꯀꯞ ꯊꯣꯛꯄꯒꯤ ꯃꯇꯝ ꯑꯣꯏꯔꯦ꯫ ꯑꯃꯗꯤ ꯑꯩꯈꯣꯏ ꯀꯝꯃꯨꯅꯤꯇꯤ ꯃꯁꯦꯟꯁꯤ ꯃꯥꯒꯤ ꯃꯥꯒꯤ ꯍꯛ ꯑꯗꯣ ꯍꯦꯟꯖꯟꯅꯗꯕ, ꯈꯨꯠ ꯊꯤꯟꯖꯟꯅꯗꯕ, ꯑꯗꯨ ꯑꯣꯏꯔꯕ ꯇꯥꯔꯕꯗꯤ ꯑꯩꯈꯣꯏꯁꯤ ꯂꯣꯏꯅꯃꯛ ꯄꯨꯟꯅ ꯆꯥꯎꯈꯠꯃꯤꯟꯅꯕ ꯃꯤꯑꯣꯏꯕ ꯖꯥꯇꯤ ꯑꯗꯨ ꯑꯣꯏꯔꯒ ꯆꯥꯎꯈꯠꯄ ꯂꯩꯕꯥꯛ ꯑꯃ ꯁꯦꯝꯕꯗ ꯁꯣꯏꯗꯅꯃꯛ ꯃꯥꯏ ꯄꯥꯛꯀꯅꯤ ꯍꯥꯏꯕꯁꯤ ꯑꯩ ꯊꯝꯖꯒꯦ꯫ ꯑꯩꯈꯣꯏ ꯑꯣꯖꯥꯅ ꯊꯝꯕꯤꯔꯤꯁꯤ ꯌꯥꯝ ꯅꯨꯡꯉꯥꯏꯖꯩ꯫ ꯑꯩꯈꯣꯏꯒꯤ ꯁꯣꯁꯤꯌꯦꯜ ꯃꯦꯗꯤꯌꯥ ꯑꯃꯗꯤ ꯍꯧꯖꯤꯛꯀꯤ ꯃꯇꯝꯒꯤ ꯅ꯭ꯌꯨꯁ ꯄ꯭ꯂꯦꯠꯐꯣꯝꯁꯤꯡ ꯍꯥꯏꯕ ꯇꯥꯔꯦ, ꯑꯗꯨꯅ ꯁꯣꯁꯤꯌꯦꯜ ꯃꯦꯗꯤꯌꯥ ꯍꯥꯏꯕꯁꯤꯗ ꯑꯗꯨꯝ ꯁꯨꯞꯆꯜꯂꯁꯨ ꯌꯥꯔꯕ ꯄꯣꯠꯅꯤ꯫ ꯑꯗꯨꯅ ꯉꯁꯤ ꯂꯩꯔꯤꯕ ꯅ꯭ꯌꯨꯁꯀꯤ, ꯍꯥꯏꯗꯤ ꯄꯥꯎ ꯏ ꯃꯌꯥꯝꯗ ꯐꯪꯍꯜꯂꯤꯕ, ꯃꯤꯠ ꯅꯥꯀꯣꯡ ꯑꯣꯏꯍꯜꯂꯤꯕ ꯃꯤꯗꯤꯌꯥꯒꯤ ꯁꯔꯨꯛꯁꯤ ꯑꯩꯈꯣꯏꯒꯤ ꯗꯦꯃꯣꯀ꯭ꯔꯦꯁꯤꯒꯤ ꯃꯔꯤꯁꯨꯕ ꯃꯈꯣꯡꯅꯤ, ꯃꯔꯤꯁꯨꯕ ꯄꯥꯔꯠꯅꯤ ꯍꯥꯏꯅꯁꯨ ꯍꯥꯏꯅꯔꯤꯕꯅꯤ꯫ ꯑꯗꯨꯅ ꯃꯇꯥꯡꯁꯤꯗ ꯑꯪꯀꯜꯅ ꯊꯝꯕꯤꯔꯤꯁꯦ ꯑꯩꯈꯣꯏꯒꯤ ꯗꯦꯃꯣꯀ꯭ꯔꯦꯁꯤꯒꯤ ꯃꯔꯤꯁꯨꯕ ꯃꯈꯣꯡ ꯑꯃꯅꯤ ꯍꯥꯏꯗꯅ ꯂꯧꯅꯔꯤꯕ ꯑꯩꯈꯣꯏꯒꯤ ꯃꯤꯗꯤꯌꯥꯒꯤ ꯁꯦꯛꯁꯟꯁꯤꯗ ꯂꯩꯔꯤꯕꯁꯤꯡꯁꯤꯅ ꯀꯔꯤꯒꯨꯝꯕ ꯍꯧꯖꯤꯛꯀꯤ ꯃꯇꯝꯁꯤ ꯌꯥꯝꯅ ꯏꯟꯐꯣꯔꯃꯦꯁꯟ ꯇꯦꯛꯅꯣꯂꯣꯖꯤꯁꯤ ꯆꯥꯎꯈꯠꯂꯛꯄ, ꯁꯣꯁꯤꯌꯦꯜ ꯃꯤꯗꯤꯌꯥ ꯆꯥꯎꯈꯠꯂꯛꯄꯁꯤꯅ ꯃꯌꯥꯝꯗ ꯀꯥꯟꯅꯕ ꯀꯌꯥ ꯑꯃ ꯄꯤꯕ ꯇꯥꯔꯒꯁꯨ, ꯀꯔꯤꯒꯨꯝꯕ ꯁꯣꯁꯤꯌꯦꯜ ꯃꯤꯗꯤꯌꯥꯁꯤꯅ ꯄ꯭ꯔꯣꯄꯦꯒꯟꯗꯥ ꯀꯌꯥ ꯑꯃ, ꯑꯔꯥꯟꯕ ꯀꯌꯥ ꯑꯃ ꯁꯟꯗꯣꯛꯄ ꯇꯥꯔꯒꯁꯨ, ꯃꯗꯨꯅ ꯃꯤꯑꯣꯏ ꯀꯌꯥ ꯑꯃꯕꯨ ꯑꯔꯥꯟꯕ ꯋꯥꯈꯜꯂꯣꯟ, ꯑꯔꯥꯟꯕ ꯂꯝꯕꯤꯗ ꯂꯝꯖꯤꯡꯈꯤꯕ ꯌꯥꯏ ꯍꯥꯏꯕꯗꯨꯅꯤ ꯊꯝꯕꯤꯔꯤꯕꯁꯦ꯫ ꯑꯗꯨꯅ ꯃꯁꯤꯒꯤ ꯃꯈꯣꯡꯁꯤꯁꯨ ꯆꯨꯝꯍꯟꯗꯕ ꯌꯥꯗꯦ ꯍꯥꯏꯕꯗꯨꯅꯤ ꯑꯍꯥꯟꯕ ꯊꯝꯕꯤꯔꯤꯁꯦ꯫ ꯂꯣꯏꯅꯅ ꯑꯩꯈꯣꯏꯒꯤ ꯄ꯭ꯔꯖꯥ ꯑꯃꯗꯤ ꯑꯩꯈꯣꯏꯒꯤ ꯃꯤꯌꯥꯝꯒꯤ ꯃꯤꯍꯨꯠ ꯑꯣꯏꯔꯤꯕꯁꯤꯡ ꯑꯁꯤꯅꯁꯨ, ꯍꯥꯏꯕꯗꯤ ꯃꯁꯤꯒꯨꯝꯕ ꯃꯤꯌꯥꯝꯒ ꯃꯔꯤ ꯂꯩꯅꯕ ꯆꯥꯎꯈꯠ ꯊꯧꯔꯥꯡꯒꯤ, ꯌꯥꯏꯐ ꯊꯧꯔꯥꯡꯒꯤ ꯑꯁꯤꯒꯨꯝꯕ ꯊꯕꯛꯁꯤꯡ ꯄꯥꯏꯈꯠꯄ ꯃꯇꯝꯗ ꯃꯥꯒꯤ ꯃꯥꯒꯤ ꯇꯉꯥꯏꯐꯗꯕ ꯁꯤꯌꯔꯁꯤꯡ ꯅꯠꯇ꯭ꯔꯒ ꯀꯥꯡꯂꯨꯞꯁꯤꯡ ꯑꯗꯨꯒꯤ ꯇꯉꯥꯏꯐꯗꯕ ꯃꯈꯣꯏꯒꯤ ꯆꯥꯎꯈꯠ ꯊꯧꯔꯥꯡꯒꯤꯗꯃꯛꯇ ꯊꯥꯗꯔꯛꯏꯕ ꯑꯃꯗꯤ ꯂꯥꯛꯏꯕ ꯄꯣꯠꯁꯛꯁꯤꯡ ꯑꯗꯣ ꯃꯐꯝ ꯃꯐꯝ ꯆꯥꯅ ꯑꯃꯗꯤ ꯃꯐꯝ ꯃꯇꯝ ꯆꯥꯅ ꯃꯥꯒꯤ ꯃꯥꯒꯤ ꯁꯔꯨꯛꯁꯤꯡ ꯑꯗꯣ ꯑꯩꯈꯣꯏ ꯄꯨꯝꯅꯃꯛꯀꯤ ꯐꯪꯃꯤꯟꯅꯔꯀꯥꯟꯗ ꯍꯛꯁꯤ ꯑꯃꯅ ꯑꯃꯒꯤ ꯃꯠꯅꯗ꯭ꯔꯕ ꯃꯇꯝ ꯑꯗꯨꯗ ꯑꯩꯈꯣꯏ ꯆꯥꯎꯈꯠꯄ, ꯁꯥꯟꯇꯤ ꯂꯩꯅ ꯂꯩꯃꯤꯟꯅꯕ ꯍꯥꯏꯕꯗꯨ ꯑꯣꯏꯒꯅꯤ ꯍꯥꯏꯕꯗꯨꯅꯤ ꯑꯪꯀꯜꯅ ꯊꯝꯕꯤꯔꯤꯁꯤ꯫ ꯌꯥꯝ ꯅꯨꯡꯉꯥꯏꯖꯩ꯫ ꯑꯩꯈꯣꯏ ꯂꯣꯏꯁꯤꯜꯂꯛꯄꯗ ꯑꯩꯈꯣꯏꯒꯤ ꯑꯁꯦꯡꯕꯗꯤ ꯁꯩꯔꯦꯡꯒꯤ ꯗꯤꯁꯀꯁꯟ ꯍꯥꯏꯕꯁꯤ ꯑꯩꯈꯣꯏꯒꯤ ꯋꯥꯍꯩ ꯁꯩꯔꯦꯡꯒꯤ ꯌꯥꯝꯅ ꯐꯖꯈ꯭ꯔꯕ ꯋꯥꯍꯩ ꯋꯥꯇꯥ ꯀꯌꯥ ꯑꯃ ꯑꯩꯈꯣꯏ ꯀꯕꯤꯁꯤꯡꯒꯤ ꯁꯩꯔꯦꯡꯁꯤꯡꯗ ꯌꯥꯎꯈꯤ, ꯑꯗꯨꯕꯨ ꯑꯩꯈꯣꯏꯅ ꯂꯣꯏꯅꯃꯛ ꯅꯩꯅꯖꯕꯗꯤ ꯉꯝꯖꯕ ꯅꯠꯆꯗꯦ꯫ ꯑꯗꯨꯅ ꯈꯔ ꯈꯖꯤꯛ ꯅꯩꯅꯖꯕꯅꯤ, ꯑꯃꯗꯤ ꯀꯕꯤꯁꯤꯡꯗꯒꯤ ꯑꯩꯈꯣꯏꯅ ꯑꯦꯛꯁꯄ꯭ꯂꯦꯅꯦꯁꯟ ꯑꯃꯗꯤ ꯃꯈꯣꯏꯒꯤ ꯏꯍꯨꯜꯁꯤꯡ, ꯃꯈꯣꯏꯅ ꯄꯤꯅꯤꯡꯉꯤꯕ ꯃꯦꯁꯦꯖꯁꯤꯡ ꯑꯗꯨ, ꯃꯔꯨꯑꯣꯏꯅ ꯃꯦꯁꯦꯖꯁꯤꯡꯗꯨ ꯈꯛꯇꯪ ꯑꯩꯈꯣꯏꯅ ꯂꯧꯈꯠꯆꯔꯒ ꯃꯌꯥꯝꯗ ꯌꯧꯍꯟꯖꯅꯕ ꯍꯥꯏꯗꯅ ꯗꯤꯁꯀꯁꯟꯒꯤ ꯁꯔꯨꯛ ꯑꯃꯁꯦ ꯑꯩꯈꯣꯏ ꯁꯩꯔꯦꯡ ꯄꯥꯕꯒ ꯂꯣꯏꯅꯅ ꯍꯥꯞꯆꯤꯟꯖꯕꯅꯤ꯫ ꯑꯗꯨꯅ ꯑꯩꯈꯣꯏꯒꯤ ꯑꯣꯖꯥ ꯂꯦꯡꯁꯤꯟꯕꯤꯔꯝꯕ ꯍꯁꯟ ꯁꯅꯥ MM ꯑꯆꯤꯟꯕ ꯑꯃꯅ ꯑꯩꯈꯣꯏꯒꯤ ꯃꯁꯥꯒꯤ ꯊꯧꯒꯥꯏ ꯌꯥꯝꯖꯕꯗꯒꯤ ꯑꯩꯈꯣꯏ ꯍꯥꯏꯕꯤꯔꯝꯃꯒ ꯑꯩꯈꯣꯏ ꯈꯔ ꯉꯟꯅ ꯂꯦꯐ ꯇꯧꯈ꯭ꯔꯦ꯫ ꯑꯣꯖꯥ ꯍꯁꯟ ꯁꯅꯥꯕꯨꯁꯨ ꯑꯩꯈꯣꯏ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯂꯣꯏꯅꯅ ꯑꯩꯈꯣꯏꯒꯤ ꯁꯤꯁꯇꯔ ꯑꯔꯤꯕꯝ ꯔꯦꯁꯃꯥꯅ ꯑꯆꯤꯟꯕ ꯃꯇꯝ ꯀꯥꯏꯊꯣꯛꯄꯤꯗꯨꯅ ꯉꯁꯤꯒꯤ ꯂꯥꯏꯚ ꯁꯦꯁꯟ ꯑꯁꯤꯗ ꯁꯔꯨꯛ ꯌꯥꯕꯤꯕ ꯑꯔꯤꯕꯝ ꯔꯦꯁꯃꯥꯕꯨꯁꯨ ꯑꯔꯣꯏꯕ ꯑꯣꯏꯅ IRI ꯃꯅꯤꯄꯨꯔꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯑꯪꯀꯜ ꯑꯕꯗꯨꯜ ꯔꯖꯥꯛ MMꯕꯨꯁꯨ ꯑꯩꯈꯣꯏ ꯌꯥꯝꯅ ꯃꯃꯜ ꯌꯥꯝꯈ꯭ꯔꯕ ꯋꯥꯐꯝ ꯀꯌꯥ ꯑꯃ ꯊꯝꯕꯤꯕ, ꯂꯣꯏꯅꯅ ꯁꯩꯔꯦꯡ ꯐꯖꯈ꯭ꯔꯕ ꯑꯩꯒꯤ ꯊꯥꯒꯠꯄꯗꯨ ꯃꯗꯨ ꯂꯣꯏꯐꯥꯠꯇ꯭ꯔꯤꯉꯩꯗ ꯃꯤꯅꯠ 2 ꯈꯛꯇꯪ ꯃꯇꯝ ꯄꯤꯕꯤꯔꯒꯗꯤ꯫ ꯍꯣꯏ, ꯍꯣꯏ, ꯍꯥꯏꯕꯤꯌꯨ꯫ ꯃꯁꯤ ꯑꯁꯨꯝꯅ ꯑꯩꯅ ꯐꯣꯡꯗꯣꯛꯆꯕ ꯉꯝꯕꯒꯤ ꯑꯁꯤꯒꯨꯝꯕ ꯈꯨꯗꯣꯡꯆꯥꯕ ꯑꯃ ꯄꯤꯕꯤꯔꯤꯕꯁꯤ, ꯃꯁꯤ ꯏꯁꯂꯥꯃꯤꯛ ꯔꯤꯁꯔꯆ ꯏꯟꯁꯇꯤꯇ꯭ꯌꯨꯠ ꯍꯥꯏꯕ ꯑꯁꯤꯅ ꯄꯤꯕꯤꯔꯤꯕ, ꯑꯗꯨꯒ ꯁꯤꯒꯤ ꯃꯃꯥꯡꯗꯁꯨ ꯗꯣꯛꯇꯔ ꯍꯥꯏꯔꯤꯕ ꯏꯟꯁꯇꯤꯇ꯭ꯌꯨꯠꯁꯤꯅ, IRI ꯑꯁꯤꯅ ꯄꯥꯡꯊꯣꯛꯄ ꯊꯧꯔꯝ ꯀꯌꯥ, ꯑꯗꯨꯒ ꯄ꯭ꯔꯣꯒ꯭ꯔꯥꯝ ꯀꯌꯥ ꯑꯩ ꯇꯥꯕ ꯐꯪꯖꯈꯤ꯫ ꯌꯥꯝ ꯃꯔꯨ ꯑꯣꯏꯕ, ꯌꯥꯝ ꯐꯖꯕ꯫ ꯑꯗꯨꯒ ꯃꯁꯤ ꯙꯔꯃ ꯍꯥꯏꯕꯗꯤ, ꯙꯔꯃ ꯍꯥꯏꯕꯁꯤꯗꯤ ꯑꯆꯨꯝꯕ ꯐꯖꯕ ꯄꯣꯠꯅꯤ꯫ ꯑꯗꯨꯒ ꯃꯔꯤ ꯂꯩꯅꯕ ꯀꯟꯇꯦꯛꯁ ꯀꯌꯥꯗꯁꯨ IRIꯁꯤꯅ ꯍꯦꯛ ꯍꯦꯛ ꯁꯟꯗꯣꯛꯄꯤꯔꯛꯄ꯫ ꯑꯗꯣ ꯑꯗꯨꯅ ꯑꯩꯅ ꯃꯁꯤ IRI Islamic research institute ꯑꯁꯤ ꯃꯁꯤ ꯌꯥꯝ ꯋꯥꯅ ꯃꯈꯣꯏꯅ ꯇꯧꯔꯛꯂꯤꯕꯗꯨ, ꯃꯈꯣꯏꯅ ꯀꯌꯥꯝ ꯋꯥꯅ ꯍꯣꯠꯅꯔꯤꯕꯅꯣ ꯍꯥꯏꯕꯗꯨꯗꯤ ꯑꯩꯅ ꯈꯪꯉꯨꯗ꯭ꯔꯕꯅꯤꯅ, ꯃꯁꯤ ꯀꯌꯥꯝ ꯆꯥꯎꯕ ꯏꯟꯁꯇꯤꯇ꯭ꯌꯨꯠꯅꯣ, ꯀꯃꯥꯏꯅ ꯆꯂꯥꯏꯔꯤꯅꯣ, ꯁꯨꯃꯥꯏꯅ ꯑꯩꯉꯣꯟꯗ ꯍꯪꯖꯕ ꯋꯥꯍꯪ ꯂꯩ ꯈꯔ꯫ ꯑꯗꯨꯅ ꯑꯩꯅ ꯁꯤꯒꯤ ꯃꯇꯥꯡꯗ ꯑꯩꯅ ꯗꯥꯛꯇꯔ ꯏꯁꯥꯛꯇꯒꯤ ꯈꯪꯖꯅꯤꯡꯕ ꯃꯔꯝꯗꯤ, ꯀꯔꯤꯒꯨꯝꯕ IRIꯅ ꯇꯧꯔꯛꯂꯤꯕ ꯄꯣꯠ ꯑꯁꯤꯗꯤ ꯃꯍꯩ ꯃꯁꯤꯡꯒ ꯏꯖꯨꯀꯦꯁꯟꯒ ꯌꯥꯝ ꯃꯔꯤ ꯂꯩꯅꯕ, ꯇꯉꯥꯏ ꯐꯗꯅ ꯇꯧꯗꯕ ꯌꯥꯗ꯭ꯔꯕ ꯉꯁꯤꯒꯤ ꯁꯃꯥꯖꯗ, ꯑꯗꯨꯒ ꯌꯥꯝꯅꯁꯨ ꯃꯔꯤꯛ ꯆꯨꯝꯕ, ꯑꯗꯒꯤ ꯈꯪꯕꯗ ꯌꯥꯕ, ꯙꯔꯃꯗ ꯌꯨꯝꯐꯝ ꯑꯣꯏꯕ, ꯑꯗꯨꯒ ꯙꯔꯃ ꯍꯥꯏꯕꯁꯤꯗꯤ ꯌꯥꯎꯗꯕ ꯌꯥꯗ꯭ꯔꯕ ꯄꯣꯠ ꯑꯃꯅꯤꯅ, ꯙꯔꯃꯗꯨ ꯈꯪꯅꯤꯡꯕ ꯃꯤꯁꯤꯡꯗꯁꯨ ꯃꯗꯨꯒꯤ ꯄꯥꯎꯖꯦꯜꯁꯨ ꯌꯧꯍꯜꯂꯤꯕ, ꯑꯗꯨꯒ ꯖꯦꯅꯔꯦꯜ ꯅꯣꯂꯦꯖꯀꯤ ꯂꯥꯏꯟꯗ, ꯑꯗꯒꯤ ꯑꯩꯈꯣꯏꯒꯤ ꯑꯦꯁꯦ ꯀꯝꯄꯤꯇꯤꯁꯟꯅꯆꯤꯡꯕ ꯁꯤꯒꯨꯝꯕ ꯄꯣꯠ ꯃꯌꯥꯝ ꯑꯃ ꯑꯩ ꯊꯦꯡꯅꯖꯈꯤ꯫ ꯑꯗꯨꯅ ꯑꯩꯈꯣꯏꯅ ꯄ꯭ꯔꯖꯥꯁꯤꯡꯒꯤ ꯃꯥꯏꯀꯩꯗꯒꯤ, ꯑꯗꯩ ꯑꯩꯈꯣꯏꯒꯤ ꯃꯥꯏꯀꯩꯗꯒꯤ IRIꯁꯤꯗ ꯑꯩꯒꯤ ꯑꯣꯏꯅꯗꯤ ꯃꯁꯤꯒꯤ ꯇꯧꯕꯤꯔꯛꯏꯕ IRIꯒꯤ ꯀꯥꯡꯕꯨꯁꯤꯡ ꯑꯁꯤ ꯃꯁꯤ ꯌꯥꯝꯅ ꯋꯦꯜ ꯇꯨ ꯗꯨ ꯑꯣꯏꯔꯝꯃꯒꯗꯤ, ꯑꯣꯏꯔꯝꯃꯕ ꯐꯥꯎꯕꯗ ꯑꯩꯒꯤ ꯃꯥꯏꯀꯩꯗꯒꯤ ꯑꯩꯒꯤ ꯋꯥꯈꯜꯗ ꯄꯣꯛꯆꯕꯅꯤ, ꯉꯝꯖꯕ ꯃꯇꯦꯡ ꯄꯥꯡꯅꯅꯕꯒꯤ ꯑꯜꯂꯥꯅ ꯉꯝꯕ, ꯑꯜꯂꯥꯅ ꯊꯧꯅꯥ ꯄꯤꯕꯤꯔꯒꯗꯤ, ꯄꯥꯡꯒꯜ ꯄꯤꯕꯤꯔꯒꯗꯤ ꯑꯗꯨꯃꯥꯏꯅ ꯈꯟꯖꯕ꯫ ꯑꯗꯨ ꯁꯤꯒꯤ ꯃꯇꯥꯡꯁꯤꯗ ꯑꯩꯅ ꯚꯤꯌꯨꯋꯔ ꯈꯨꯗꯤꯡꯃꯛꯇ ꯑꯃꯗꯤ ꯃꯔꯤ ꯂꯩꯅꯕ ꯈꯨꯗꯤꯡꯃꯛꯇ ꯑꯩꯈꯣꯏ IRI ꯁꯤꯒꯨꯝꯕ ꯏꯟꯁꯇꯤꯇ꯭ꯌꯨꯠ ꯑꯃ ꯁꯤ ꯏꯁꯂꯥꯃꯤꯛ ꯔꯤꯁꯔꯆ ꯏꯟꯁꯇꯤꯇ꯭ꯌꯨꯠ ꯑꯅ ꯂꯩꯔꯤ꯫ ꯑꯩꯈꯣꯏꯅ ꯃꯇꯦꯡ ꯄꯥꯡꯁꯤꯟꯁꯤ ꯍꯥꯏꯕ ꯉꯁꯤꯃꯛ ꯑꯩ ꯄꯦꯅꯦꯂꯤꯁ ꯑꯃ ꯑꯣꯏ ꯌꯥꯖꯔꯤꯕꯁꯤ ꯃꯁꯤ ꯃꯇꯦꯡ ꯑꯃꯅꯤ, ꯄꯩꯁꯥꯗꯒꯤ ꯅꯠꯇꯅ꯫ ꯁꯨꯃꯥꯏꯅ ꯇꯧꯗꯅ ꯑꯩꯈꯣꯏ ꯃꯇꯦꯡ ꯄꯥꯡꯁꯤꯟꯁꯤ ꯍꯥꯏꯅ ꯑꯩꯒꯤ ꯋꯥꯈꯜꯗ ꯈꯟꯖꯕ ꯈꯔ ꯂꯩꯕꯁꯤ ꯗꯣꯛꯇꯔ ꯏꯁꯥꯛꯅ IRIꯒꯤ ꯃꯇꯥꯡꯁꯤꯗ ꯍꯥꯏꯐꯦꯠꯇꯪ ꯕ꯭ꯔꯤꯐ ꯑꯃꯇꯪ ꯚ꯭ꯌꯨꯋꯔꯁꯤꯡꯗ ꯄꯤꯕꯤꯔꯝꯒꯗ꯭ꯔꯥ ꯍꯥꯏꯅ ꯑꯩ ꯑꯄꯤꯜ ꯇꯧꯖꯕꯅꯤ꯫ ꯌꯥꯝꯅ ꯌꯥꯝꯅ ꯅꯨꯡꯉꯥꯏꯖꯩ꯫ ꯑꯩꯈꯣꯏꯅ ꯉꯁꯤꯒꯤ ꯁꯩꯔꯦꯡ ꯄꯥꯊꯣꯛꯄ, ꯍꯥꯏꯗꯤ ꯑꯩꯈꯣꯏꯒꯤ ꯑꯁꯩꯕꯒꯤ ꯈꯣꯟꯖꯦꯜ ꯍꯥꯏꯕꯁꯤ, ꯑꯁꯩꯕ ꯍꯥꯏꯕꯁꯤ ꯑꯩꯈꯣꯏꯒꯤ ꯀꯕꯤꯁꯤꯡ ꯍꯥꯏꯕꯁꯤ ꯑꯁꯦꯡꯕꯗꯤ ꯃꯈꯣꯏꯅ ꯂꯣꯜꯂꯤꯁꯤꯗꯤ ꯀꯂꯝꯒꯤ ꯃꯔꯣꯜꯅꯤ꯫ ꯑꯗꯨꯅ ꯆꯦꯗ ꯂꯩꯍꯧꯕ ꯄꯣꯠ ꯑꯣꯏꯕꯅꯤꯅ ꯃꯤꯔꯣꯜ ꯃꯤꯔꯣꯜꯅꯁꯨ ꯑꯗꯨꯝ ꯄꯥꯍꯧꯒꯗꯧꯔꯤꯕꯅꯤ꯫ ꯇꯧꯕꯇꯕꯨ ꯑꯩꯈꯣꯏꯒꯤ ꯀꯕꯤ ꯃꯁꯥꯃꯛꯅ ꯁꯩꯔꯦꯡ ꯄꯥꯕ, ꯄꯥꯊꯣꯛꯄꯒꯤ ꯑꯩꯈꯣꯏꯒꯤ ꯑꯉꯟꯕ ꯃꯇꯝꯗꯗꯤ ꯁꯩꯔꯦꯡꯁꯤ ꯀꯕꯤꯁꯤꯡꯁꯤꯅ ꯄꯥꯔꯒ ꯃꯌꯥꯝ ꯇꯤꯟꯗꯅ ꯃꯨꯁꯥꯏꯔꯥ ꯀꯥꯏꯅ ꯑꯩꯈꯣꯏ ꯑꯇꯣꯞꯄ ꯎꯔꯗꯨꯒꯤ ꯅꯠꯇ꯭ꯔꯒ ꯍꯤꯟꯗꯤꯒꯤ ꯑꯁꯤꯒꯨꯝꯕ ꯌꯥꯝ ꯂꯩ ꯇꯧꯅꯔꯝꯃꯤ꯫ ꯑꯗꯨꯕꯨ ꯍꯧꯖꯤꯛꯇꯤ ꯃꯁꯤ ꯈꯔꯁꯨ ꯍꯟꯊꯈ꯭ꯔꯦ꯫ ꯃꯗꯨꯗ ꯑꯩꯈꯣꯏꯅ ꯔꯤꯚꯥꯏꯕꯜ ꯑꯃ ꯑꯣꯏꯅ ꯁꯩꯔꯦꯡꯁꯤꯡꯁꯤ ꯅꯩꯅꯕꯗ ꯀꯥꯟꯅꯕ ꯂꯩꯒꯅꯤ꯫ ꯂꯣꯜ ꯆꯥꯎꯈꯠꯄꯇ ꯅꯠꯇꯅ ꯃꯁꯤꯅ ꯃꯤꯑꯣꯏꯕꯗ ꯏꯟ ꯗꯥꯏꯚꯔꯁ ꯋꯦꯁꯇ ꯀꯥꯟꯅꯕ ꯄꯤ ꯍꯥꯏꯗꯅ ꯑꯩꯈꯣꯏꯅ ꯃꯗꯨ ꯄꯨꯈꯠꯆꯔꯛꯄꯅꯤ꯫ ꯑꯗꯣ ꯑꯪꯀꯜꯅ ꯊꯝꯕꯤꯔꯤꯕ IRIꯒꯤ ꯃꯇꯥꯡꯁꯤꯗꯗꯤ ꯑꯩꯈꯣꯏ ꯃꯇꯥꯡ ꯃꯇꯝ ꯆꯥꯕꯗ ꯑꯩꯈꯣꯏꯅ IRIꯒꯤ ꯃꯇꯥꯡꯗ ꯃꯌꯥꯝꯗ ꯋꯥꯐꯝꯁꯤꯡ ꯑꯩꯈꯣꯏ ꯄꯨꯗꯨꯅ ꯂꯥꯛꯆꯒꯦ꯫ ꯑꯗꯨꯒ ꯉꯁꯤꯒꯤ ꯌꯦꯡꯕꯤꯔꯤꯕꯁꯤꯡꯒꯤ ꯑꯣꯏꯅ ꯑꯩꯈꯣꯏ IRI ꯍꯥꯏꯕꯁꯤ ꯑꯩꯈꯣꯏꯒꯤ ꯌꯥꯝꯅ ꯑꯦꯅꯔꯖꯦꯇꯤꯛ ꯑꯣꯏꯕ, ꯍꯥꯏꯗꯤ ꯃꯤꯑꯣꯏꯕ ꯁꯃꯥꯖꯒꯤ ꯌꯥꯏꯐꯅꯕꯒꯤꯗꯃꯛꯇ ꯑꯃꯗꯤ ꯅꯍꯥꯔꯣꯜ ꯏꯟꯈꯠꯂꯛꯂꯤꯕꯁꯤꯡꯁꯤꯒꯤꯗꯃꯛꯇ ꯂꯝꯖꯤꯡ ꯂꯝꯇꯥꯛꯄ ꯌꯥꯕ, ꯙꯔꯃꯒ ꯃꯔꯤ ꯂꯩꯅꯕꯗ ꯑꯣꯏꯁꯅꯨ, ꯁꯣꯁꯤꯌꯦꯜꯂꯤ ꯑꯣꯏꯁꯅꯨ, ꯏꯀꯣꯅꯣꯃꯤꯀꯦꯜꯂꯤ ꯑꯣꯏꯁꯅꯨ, ꯍꯤꯔꯝ ꯀꯌꯥꯗ ꯑꯩꯈꯣꯏ ꯅꯍꯥꯔꯣꯜꯁꯤꯡ ꯏꯟꯈꯠꯂꯛꯂꯤꯕꯁꯤꯡ ꯑꯁꯤꯕꯨ ꯌꯣꯛꯈꯠꯇꯅ, ꯁꯧꯒꯠꯇꯅ ꯑꯃꯗꯤ ꯃꯈꯣꯏꯕꯨ ꯒ꯭ꯌꯥꯟ ꯇꯥꯃꯤꯟꯅꯔꯒ, ꯃꯤꯁꯑꯟꯗꯔꯁꯇꯦꯟꯗꯤꯡ ꯃꯌꯥꯝ ꯑꯃ ꯂꯧꯊꯣꯛꯑꯒ, ꯑꯦꯖꯨꯀꯦꯠ ꯇꯧꯔꯒ, ꯑꯩꯈꯣꯏ ꯄꯨꯟꯅ ꯆꯥꯎꯈꯠꯄ ꯑꯃꯗꯤ ꯑꯩꯈꯣꯏꯒꯤ ꯌꯥꯏꯐꯕ ꯑꯃꯗꯤ ꯑꯦꯅꯔꯖꯦꯇꯤꯛ ꯑꯣꯏꯕ, ꯌꯥꯝꯅ ꯁꯛꯇꯤ ꯂꯩꯕ ꯑꯗꯨꯒꯨꯝꯕ ꯑꯩꯈꯣꯏꯒꯤ ꯃꯤꯑꯣꯏꯕ ꯑꯃꯃꯝ ꯑꯣꯏꯕꯔꯣꯝꯗ ꯑꯩꯈꯣꯏ ꯆꯪꯁꯤꯜꯂꯛꯅꯕ ꯍꯣꯠꯅꯕꯗ ꯇꯉꯥꯏ ꯐꯗꯕ ꯃꯌꯥꯝꯗꯨ ꯑꯩꯈꯣꯏ IRIꯒꯤ ꯄ꯭ꯂꯦꯠꯐꯣꯝꯁꯤꯅ ꯄꯤꯖꯔꯒ ꯑꯩꯈꯣꯏ ꯆꯥꯎꯈꯠꯄ ꯑꯃꯗꯤ ꯃꯔꯝ ꯆꯥꯕ ꯑꯩꯈꯣꯏꯒꯤ ꯅꯥꯒꯔꯤꯛ ꯑꯃꯃꯝ, ꯅꯍꯥ ꯑꯃꯃꯝ ꯑꯣꯏꯅꯅꯕꯒꯤ ꯃꯗꯨꯒꯤ ꯄꯥꯟꯗꯝꯗꯨꯁꯨ ꯊꯝꯖꯕꯅꯤ꯫ ꯂꯣꯏꯅꯅ ꯁꯃꯥꯖꯗ ꯂꯩꯔꯤꯕ ꯑꯃꯣꯠꯄꯁꯤꯡ ꯑꯃꯗꯤ ꯑꯩꯈꯣꯏꯒꯤ ꯁꯃꯥꯖꯗ ꯂꯩꯔꯤꯕ ꯃꯤꯑꯣꯏꯕ ꯃꯁꯦꯜꯒꯤ ꯃꯔꯛꯇ ꯂꯩꯔꯤꯕ ꯑꯩꯈꯣꯏꯒꯤ ꯍꯛꯁꯤꯡꯁꯦ ꯐꯪꯍꯟꯅꯅꯕꯒꯤ ꯃꯗꯣꯝꯗꯁꯨ ꯑꯩꯈꯣꯏꯅ ꯋꯥꯈꯜ ꯊꯝꯖꯕ, ꯂꯣꯏꯅꯅ ꯑꯩꯈꯣꯏ ꯀꯜꯆꯔꯒ ꯃꯔꯤ ꯂꯩꯅꯕ ꯅꯥꯠ, ꯃꯔꯨꯑꯣꯏꯅ ꯃꯨꯁꯂꯤꯝꯁꯤꯡꯒꯤ ꯅꯥꯠ ꯑꯃꯗꯤ ꯀꯜꯆꯔꯒ ꯃꯔꯤ ꯂꯩꯅꯕꯁꯤꯗꯁꯨ ꯑꯩꯈꯣꯏꯅ ꯌꯣꯛꯈꯠꯄ, ꯃꯁꯤꯒ ꯃꯔꯤ ꯂꯩꯅꯕ ꯊꯧꯔꯝꯁꯤꯡ ꯄꯥꯡꯊꯣꯛꯄ, ꯑꯗꯒꯤ ꯀꯜꯆꯔꯦꯜ ꯑꯦꯋꯦꯔꯅꯦꯁ ꯄ꯭ꯔꯣꯒ꯭ꯔꯥꯝ ꯄꯥꯡꯊꯣꯛꯄ, ꯑꯁꯤꯒꯨꯝꯕ ꯀꯌꯥ ꯑꯃ ꯑꯩꯈꯣꯏ ꯂꯩꯖꯩ꯫ ꯑꯗꯣ ꯄꯨꯝꯅꯃꯛꯇꯣ ꯑꯩꯈꯣꯏꯅ ꯃꯐꯝꯁꯤꯗ ꯄꯟꯖꯗ꯭ꯔꯒꯁꯨ, ꯆꯥꯎꯔꯥꯛꯄ ꯑꯩꯈꯣꯏꯅ ꯈꯔ ꯄꯟꯖꯔꯤꯕꯁꯤ ꯃꯁꯤꯅꯤ ꯍꯥꯏꯅ ꯊꯝꯖꯒꯦ, ꯑꯪꯀꯜꯅ ꯍꯪꯕꯤꯕꯗꯨꯒꯤ ꯑꯣꯏꯅ꯫ ꯑꯗꯣ ꯂꯣꯏꯁꯤꯜꯂꯛꯄꯁꯤꯗ ꯑꯩꯈꯣꯏ IRI Manipur, Islamic Research Institute ꯍꯥꯏꯔꯤꯕ ꯃꯤꯡ ꯑꯁꯤ ꯈꯛꯇꯗꯒꯤꯁꯨ ꯑꯩꯈꯣꯏ ꯈꯪꯕꯤꯕ ꯌꯥꯏ, ꯃꯗꯨꯗꯤ ꯑꯩꯈꯣꯏ ꯌꯥꯝꯅ ꯔꯤꯁꯔꯆ ꯇꯧꯖꯕ, ꯑꯗꯨꯒ ꯑꯩꯈꯣꯏꯒꯤ ꯙꯔꯃꯒꯤ ꯃꯔꯝꯗꯁꯨ ꯅꯩꯅꯖꯕ, ꯑꯗꯨꯅ ꯃꯁꯤꯅ ꯃꯌꯥꯝꯗ ꯃꯦꯁꯦꯖ ꯀꯔꯤ ꯄꯤꯔꯤꯕꯒꯦ ꯍꯥꯏꯕꯅꯆꯤꯡꯕꯁꯤꯁꯨ ꯑꯩꯈꯣꯏ ꯅꯩꯅꯖꯕ ꯑꯗꯨꯒꯨꯝꯕ ꯄ꯭ꯂꯦꯠꯐꯣꯝ ꯑꯃꯅꯤ꯫ ꯌꯥꯝꯅ ꯅꯍꯥ ꯑꯣꯏꯔꯤꯕꯁꯤꯡꯅ ꯄꯨꯟꯁꯤꯜꯂꯒ ꯁꯦꯝꯖꯕꯅꯤ꯫ ꯃꯁꯤ ꯑꯩꯈꯣꯏ ꯌꯥꯝꯅ ꯑꯣꯔꯒꯅꯥꯏꯖ ꯑꯣꯏꯕ ꯑꯃꯗꯤ ꯑꯣꯏꯖꯗ꯭ꯔꯤ꯫ ꯑꯗꯨꯅ ꯑꯦꯠ the very beginning ꯑꯩꯈꯣꯏ up to the starting pointꯇ ꯂꯩꯖꯔꯤꯕꯅꯤ꯫ ꯑꯗꯨꯅ ꯃꯌꯥꯝꯒꯤ ꯃꯇꯦꯡ ꯑꯃꯗꯤ ꯅꯨꯡꯁꯤꯕꯤꯕ, ꯑꯪꯀꯜꯅ ꯁꯄꯣꯔꯠ ꯇꯧꯕꯤꯕ ꯑꯩꯈꯣꯏ ꯌꯥꯝ ꯊꯥꯒꯠꯆꯔꯤ꯫ ꯂꯣꯏꯅꯅ ꯉꯁꯤꯒꯤ ꯂꯥꯏꯚꯁꯦ ꯑꯩꯈꯣꯏ 1 ꯑꯋꯥꯔꯃꯨꯛꯀꯤ ꯑꯩꯈꯣꯏ ꯄꯥꯟꯗꯝ ꯊꯝꯖꯕꯅꯤ, ꯑꯗꯨꯕꯨ ꯈꯔꯁꯨ ꯁꯥꯡꯊꯈ꯭ꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯔꯣꯏꯕ ꯑꯣꯏꯅ ꯊꯥꯒꯠꯆꯔꯤ꯫ ꯄꯦꯅꯦꯂꯤꯁꯁꯤꯡ ꯔꯦꯁꯃꯥ ꯑꯔꯤꯕꯝ, ꯑꯣꯖꯥ ꯍꯁꯟ ꯁꯅꯥ MM ꯑꯃꯗꯤ ꯖꯅꯥꯕ ꯑꯕꯗꯨꯜ ꯔꯖꯥꯛ MM ꯄꯨꯝꯅꯃꯛꯄꯨ ꯑꯔꯣꯏꯕ ꯑꯣꯏꯅ ꯑꯃꯨꯛ ꯍꯟꯅ ꯊꯥꯒꯠꯄ ꯐꯣꯡꯗꯣꯛꯆꯔꯤ꯫ ꯃꯤꯠꯌꯦꯡ ꯇꯥꯕꯤꯔꯤꯕ ꯄꯨꯝꯅꯃꯛꯄꯨ ꯁꯂꯥꯝ ꯇꯧꯖꯔꯤ꯫ ꯑꯁꯂꯥꯃꯨ ꯑꯂꯥꯏꯀꯨꯝ꯫ ꯋꯥꯂꯥꯏꯀꯨꯝ ꯑꯁꯂꯥꯝ꯫